ꯈꯨꯔꯨꯝꯖꯔꯤ꯫ ISTVꯒꯤ ꯗꯤꯁꯀꯁꯟ ꯑꯋꯥꯔ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯀꯤꯁꯣꯔ ꯆꯟꯗ꯭ꯔ ꯋꯥꯡꯈꯦꯝꯆꯥꯅ ꯇꯔꯥꯝꯅ ꯑꯣꯛꯆꯔꯤ꯫ ꯃꯇꯝ ꯃꯇꯝꯒꯤ ꯒꯚꯔꯟꯃꯦꯟꯠꯅ ꯑꯩꯈꯣꯏꯒꯤ ꯄꯔꯁꯟ ꯋꯤꯠ ꯗꯤꯁꯑꯦꯕꯤꯂꯤꯇꯤꯁꯁꯤꯡꯒꯤ ꯌꯥꯏꯐꯅꯕꯒꯤꯗꯃꯛꯇ ꯑꯩꯈꯣꯏꯒꯤ ꯁ꯭ꯀꯤꯝꯅꯆꯤꯡꯕ, ꯗꯤꯕꯦꯂꯞꯃꯦꯟ ꯄ꯭ꯔꯣꯒ꯭ꯔꯥꯝꯅꯆꯤꯡꯕ ꯄꯥꯏꯈꯠꯇꯨꯅ ꯑꯗꯨ ꯂꯥꯛꯏ꯫ ꯏꯁꯝ ꯁꯝꯅ ꯍꯥꯏꯔꯕꯗ ꯑꯩꯈꯣꯏꯒꯤ ꯍꯥꯏꯔꯤꯕ ꯑꯩꯈꯣꯏ ꯄꯔꯁꯟ ꯋꯤꯠ ꯗꯤꯁꯑꯦꯕꯤꯂꯤꯇꯤꯁꯤꯡꯁꯤꯒꯤ ꯌꯥꯏꯐꯅꯕꯒꯤꯗꯃꯛꯇ ꯑꯦꯛꯠ ꯐꯥꯎꯕ ꯁꯦꯝꯗꯅ ꯃꯈꯣꯏꯒꯤ ꯄ꯭ꯔꯣꯃꯣꯠ ꯇꯧꯕ ꯍꯥꯏꯇꯥꯔꯦ, ꯃꯈꯣꯏꯕꯨ ꯌꯣꯛꯈꯠꯄꯤꯕꯒꯤ ꯁꯤꯒꯨꯝꯕ ꯁ꯭ꯇꯦꯞꯁ ꯀꯌꯥ ꯑꯃꯗꯤ ꯂꯩ꯫ ꯇꯧꯕꯇꯕꯨ ꯍꯥꯏꯔꯤꯕꯁꯤꯡꯁꯤ ꯂꯩꯅ ꯂꯩꯅ ꯁꯤꯒꯨꯝꯕ ꯊꯕꯛꯁꯤ ꯄꯥꯏꯈꯠ ꯄꯥꯏꯈꯠꯅ ꯈꯨꯗꯣꯡꯆꯥꯗꯕ ꯀꯌꯥ ꯑꯃꯗꯤ ꯊꯦꯡꯅꯗꯕ ꯅꯠꯇꯦ ꯍꯥꯏꯖꯕ ꯇꯥꯔꯦ꯫ ꯁꯝꯅ ꯍꯥꯏꯔꯕꯗ ꯑꯩꯈꯣꯏꯒꯤ ꯄꯔꯁꯟ ꯋꯤꯠ ꯗꯤꯁꯑꯦꯕꯤꯂꯤꯇꯤꯁꯤꯡꯅ ꯍꯦꯛ ꯑꯩꯈꯣꯏꯒꯤ ꯀꯩꯒꯨꯝꯕ ꯃꯐꯝ ꯑꯃꯗ ꯆꯠꯅꯤꯡꯕ ꯃꯇꯝꯗ ꯄꯕ꯭ꯂꯤꯛ ꯇ꯭ꯔꯥꯟꯁꯄꯣꯔꯠꯇ ꯍꯦꯛ ꯑꯩꯈꯣꯏꯒꯤ ꯅꯤꯡꯈꯥ ꯇꯝꯅ ꯐꯝꯕ ꯌꯥꯝ ꯉꯝꯗꯕ, ꯑꯗꯨꯒꯨꯝꯕꯒꯤ ꯈꯨꯗꯣꯡꯆꯥꯕ ꯂꯩꯇꯕ, ꯁꯤꯒꯨꯝꯕ ꯕꯦꯔꯤꯌꯔ ꯀꯌꯥ ꯑꯃꯅ ꯍꯥꯏꯔꯤꯕ ꯁ꯭ꯀꯤꯝꯁꯤꯡꯗꯨ ꯐꯅꯃꯛ ꯂꯩꯗꯨꯅꯁꯨ ꯁꯤꯒꯨꯝꯕ ꯈꯨꯔꯧ ꯑꯃꯗꯤ ꯑꯗꯨꯝ ꯊꯥꯡꯗꯨꯅ ꯂꯥꯛꯏ ꯍꯥꯏꯕꯁꯤ ꯍꯥꯏꯃꯟꯕ ꯊꯣꯛꯂꯣꯏꯗ꯭ꯔꯥꯅ ꯂꯧꯖꯩ꯫ ꯑꯁꯤꯒꯨꯝꯕ ꯄꯔꯁꯟ ꯋꯤꯠ ꯗꯤꯁꯑꯦꯕꯤꯂꯤꯇꯤꯁꯤꯡꯅ ꯊꯦꯡꯅꯔꯤꯕ ꯑꯩꯈꯣꯏꯒꯤ ꯈꯨꯗꯣꯡꯆꯥꯗꯕꯁꯤꯡꯁꯤꯒꯤ ꯌꯦꯡꯂꯒ ꯑꯩꯈꯣꯏꯒꯤ ꯐꯣꯔꯠꯅꯥꯏꯠ ꯕꯦꯔꯤꯌꯔ ꯐ꯭ꯔꯤ ꯀꯦꯝꯄꯦꯟ ꯍꯥꯏꯗꯅ 2008ꯇꯒꯤ ꯉꯁꯤ ꯐꯥꯎꯕ ꯆꯍꯤ ꯈꯨꯗꯤꯡꯒꯤ ꯂꯦꯞꯇꯅ ꯄꯥꯡꯊꯣꯛꯇꯨꯅ ꯂꯥꯛꯂꯤ꯫ ꯍꯟꯗꯛꯀꯤ ꯑꯁꯤꯅ 10ꯁꯨꯕ ꯑꯗꯨꯒꯨꯝꯕ ꯐꯣꯔꯠꯅꯥꯏꯠ ꯕꯦꯔꯤꯌꯔ ꯀꯦꯝꯄꯦꯟꯅꯤ꯫ ꯑꯗꯨꯒ ꯍꯟꯗꯛꯀꯤ ꯍꯥꯏꯔꯤꯕ ꯀꯦꯝꯄꯦꯟꯁꯤꯒꯤ ꯊꯤꯝꯅ No Accessibility, No Achievement of Sustainable Development Goal 2030 ꯍꯥꯏꯔꯤꯕ ꯁꯤꯒꯨꯝꯕ ꯊꯤꯝꯗ ꯍꯥꯏꯔꯤꯕ ꯑꯩꯈꯣꯏ ꯀꯦꯝꯄꯦꯟ ꯑꯁꯤ ꯍꯧꯈꯤꯕ ꯑꯣꯛꯇꯣꯕꯔꯒꯤ ꯇꯥꯔꯤꯛ 16ꯇꯒꯤꯅ ꯂꯥꯛꯀꯗꯧꯔꯤꯕ ꯇꯥꯔꯤꯛ 30 ꯐꯥꯎꯕ ꯆꯠꯊꯒꯗꯧꯕ ꯑꯗꯨꯝꯕ ꯀꯦꯝꯄꯦꯟꯒꯤ ꯁꯔꯨꯛ ꯑꯃ ꯑꯣꯏꯅ ꯑꯩꯈꯣꯏꯒꯤ ꯅꯩꯅꯖꯗꯧꯔꯤꯕꯁꯤ ꯃꯅꯤꯄꯨꯔꯗꯁꯨ ꯍꯥꯏꯔꯤꯕ ꯄꯔꯁꯟ ꯋꯤꯠ ꯗꯤꯁꯑꯦꯕꯤꯂꯤꯇꯤꯁꯁꯤꯡꯅ ꯑꯩꯈꯣꯏꯒꯤ ꯀꯔꯤ ꯀꯔꯝꯕ ꯈꯨꯗꯣꯡꯆꯥꯗꯕ ꯊꯦꯡꯅꯕꯒꯦ? ꯃꯔꯨꯑꯣꯏꯅ ꯑꯩꯈꯣꯏꯅ ꯄꯟꯖꯔꯤꯕ ꯈꯨꯗꯣꯡꯆꯥꯗꯕꯁꯤ ꯑꯇꯩ ꯀꯩꯁꯨ ꯅꯠꯇꯦ, ꯀꯔꯤꯒꯨꯝꯕ ꯑꯃ ꯇꯧꯅꯤꯡꯕ, ꯀꯔꯤꯒꯨꯝꯕ ꯑꯃ ꯄꯥꯡꯊꯣꯛꯅꯤꯡꯕ ꯃꯇꯝꯗ ꯀꯔꯤ ꯀꯔꯝꯕ ꯈꯨꯔꯧ ꯊꯥꯡꯕ ꯂꯩꯕꯒꯦ ꯍꯥꯏꯕꯁꯤꯡꯗꯨꯅꯤ ꯑꯩꯈꯣꯏꯅ ꯍꯧꯖꯤꯛ ꯈꯟꯅꯅꯕꯒꯤꯗꯃꯛꯇ ꯁ꯭ꯇꯨꯗꯤꯑꯣꯗ ꯂꯦꯡꯁꯤꯟꯕꯤꯗꯨꯅ ꯂꯩꯔꯤꯕꯁꯤ꯫ ꯑꯩꯒꯤ ꯍꯦꯛ ꯌꯦꯠꯇ ꯂꯦꯡꯁꯤꯟꯕꯤꯔꯤꯁꯤ ꯑꯣꯖꯥ ꯋꯥꯡꯈꯦꯝꯆꯥ ꯁꯝꯖꯥꯏ, ꯄ꯭ꯔꯁꯤꯗꯦꯟꯠ ꯑꯝꯖꯨꯅꯤ꯫ ꯑꯣꯖꯥꯕꯨ ꯇꯔꯥꯝꯅ ꯑꯣꯛꯆꯔꯤ꯫ ꯃꯊꯪꯗ ꯂꯦꯡꯁꯤꯟꯕꯤꯔꯤꯕꯁꯤ ꯗꯣꯛꯇꯔ ꯁꯥꯄꯝ ꯖꯁꯣꯕꯟꯇ, ꯖꯦꯅꯔꯦꯜ ꯁꯦꯀ꯭ꯔꯦꯇꯔꯤ, ꯍꯦꯟꯗꯤꯀꯦꯞ ꯗꯤꯕꯦꯂꯞꯃꯦꯟ ꯐꯥꯎꯟꯗꯦꯁꯟꯅꯤ꯫ ꯑꯣꯖꯥ ꯖꯁꯣꯕꯟꯇꯁꯨ ꯇꯔꯥꯝꯅ ꯑꯣꯛꯆꯔꯤ꯫ ꯃꯊꯪꯗ ꯂꯦꯡꯁꯤꯟꯕꯤꯔꯤꯕꯁꯤꯅ Th ꯁꯔꯠ ꯀꯨꯃꯥꯔ ꯁꯤꯡ, President, Parents and Guardians Council for Person with Disabilitiesꯅꯤ꯫ ꯑꯣꯖꯥꯕꯨꯁꯨ ꯇꯔꯥꯝꯅ ꯑꯣꯛꯆꯔꯤ꯫ ꯑꯗꯨꯒ ꯈ꯭ꯋꯥꯏꯗꯒꯤ ꯌꯦꯛ ꯊꯪꯅ ꯂꯦꯡꯁꯤꯟꯕꯤꯔꯤꯕꯁꯤꯅ ꯉꯁꯤꯒꯤ ꯑꯁꯤꯒꯨꯝꯂꯕ ꯗꯤꯁꯀꯁꯟ ꯑꯁꯤꯕꯨ ꯄꯔꯁꯟ ꯋꯤꯠ ꯗꯤꯁꯑꯦꯕꯤꯂꯤꯇꯤꯁꯁꯤꯡꯅ ꯑꯩꯈꯣꯏꯒꯤ ꯈꯨꯗꯣꯡ ꯆꯥꯅꯅꯕꯒꯤꯗꯃꯛꯇ RK Leni, Coordinator, Education, Handicap Development Foundationꯅ ꯑꯩꯈꯣꯏꯒꯤ ꯁꯥꯏꯟ ꯂꯦꯡꯒ꯭ꯋꯦꯖ ꯏꯟꯇꯔꯄ꯭ꯔꯤꯇꯔ ꯑꯣꯏꯅ ꯂꯦꯡꯁꯤꯟꯕꯤꯔꯤ꯫ ꯂꯦꯅꯤꯕꯨꯁꯨ ꯇꯔꯥꯝꯅ ꯑꯣꯛꯆꯔꯤ꯫ ꯑꯍꯥꯟꯕꯗ ꯑꯩ ꯑꯣꯖꯥ ꯖꯁꯣꯕꯗꯩꯗꯤ ꯈꯪꯖꯅꯤꯡꯉꯤꯁꯦ ꯑꯩꯈꯣꯏꯒꯤ ꯕꯦꯔꯤꯌꯔ ꯐ꯭ꯔꯤ, ꯑꯩꯈꯣꯏꯒꯤ ꯀꯦꯝꯄꯦꯟ ꯅꯠꯇꯦ, ꯕꯦꯔꯤꯌꯔ ꯐ꯭ꯔꯤ ꯑꯩꯈꯣꯏꯒꯤ ꯑꯦꯟꯚꯥꯏꯔꯣꯟꯃꯦꯟ ꯍꯥꯏꯔꯤꯁꯤ ꯀꯔꯤꯅꯣ ꯍꯥꯏꯕꯁꯤꯝꯇꯪ ꯑꯩꯈꯣꯏꯒꯤ ꯚ꯭ꯌꯨꯋꯔꯁꯤꯡꯒꯤꯗꯃꯛꯇ ꯑꯩꯈꯣꯏꯒꯤ ꯈꯔ ꯋꯥꯍꯧꯗꯣꯛ ꯑꯣꯏꯅ ꯊꯝꯕꯤꯒꯅꯤꯗ꯫ ꯊꯥꯒꯠꯆꯔꯤ꯫ ꯑꯍꯥꯟꯕꯃꯛꯇꯗ ꯉꯁꯤꯒꯤ ꯊꯧꯔꯝꯁꯦ ꯍꯧꯗꯣꯛꯆꯕ ꯑꯣꯏꯅ ꯑꯩ ISTVꯒꯤ ꯑꯣꯊꯣꯔꯤꯇꯤ ꯑꯃꯗꯤ ꯃꯁꯤꯕꯨ ꯀꯩꯅꯣ ꯇꯧꯕꯤꯔꯤꯕ ꯈꯨꯗꯤꯡꯃꯛꯄꯨ ꯑꯍꯥꯟꯕꯗ ꯅꯣꯜꯂꯨꯛꯆꯕꯒ ꯂꯣꯏꯅꯅ ꯊꯣꯏꯗꯣꯛ ꯍꯦꯟꯗꯣꯛꯄ ꯊꯥꯒꯠꯄꯗꯨ ꯐꯣꯡꯗꯣꯛꯆꯔꯤ꯫ ꯃꯔꯝꯗꯤ ꯐꯣꯔꯠꯅꯥꯏꯠ ꯕꯦꯔꯤꯌꯔ ꯐ꯭ꯔꯤ ꯀꯦꯝꯄꯦꯟꯁꯤꯒꯤ ꯑꯆꯧꯕ ꯈꯨꯗꯣꯜ ꯑꯃ ꯑꯣꯏꯅ ꯉꯁꯤꯒꯤ ꯑꯁꯤꯒꯨꯝꯕ ꯊꯧꯔꯝ ꯑꯁꯤ ꯕꯦꯔꯤꯌꯔ ꯐ꯭ꯔꯤ ꯑꯣꯏꯕ ꯊꯧꯔꯝ ꯑꯃ, ꯃꯅꯤꯄꯨꯔꯒꯤ ꯏꯇꯤꯍꯥꯁꯇ ꯉꯁꯤꯒꯤ ꯊꯧꯔꯝꯁꯤ ꯀꯣꯟꯇ꯭ꯔꯤꯕ꯭ꯌꯨꯠ ꯇꯧꯕꯤꯕ, ꯍꯤꯁꯇ꯭ꯔꯤ ꯑꯃ ꯀ꯭ꯔꯤꯌꯦꯠ ꯇꯧꯕꯤꯔꯦꯅ ꯍꯥꯏꯖꯕ ꯌꯥꯏ꯫ ꯃꯔꯝꯗꯤ ꯑꯩꯈꯣꯏ ꯂꯣꯟ ꯊꯣꯛꯇꯕ, ꯅꯥ ꯇꯥꯗ꯭ꯔꯕ ꯃꯤꯑꯣꯏꯁꯤꯡꯕꯨ ꯑꯩꯈꯣꯏꯅ ꯈꯟꯅꯔꯤꯕ, ꯅꯩꯅꯔꯤꯕꯁꯤꯡꯁꯤ ꯃꯈꯣꯏꯕꯨꯁꯨ ꯈꯪꯍꯟꯅꯅꯕꯒꯤꯗꯃꯛ, ꯃꯈꯣꯏꯗ ꯁꯤꯒꯤ ꯃꯦꯁꯦꯖ, ꯏꯟꯐꯣꯔꯃꯦꯁꯟꯁꯤ ꯌꯧꯍꯟꯅꯅꯕꯒꯤꯗꯃꯛ ꯁꯥꯏꯟ ꯂꯦꯡꯒ꯭ꯋꯦꯖ ꯏꯟꯇꯔꯄ꯭ꯔꯤꯇꯔ ꯑꯃ ꯍꯥꯞꯄꯤꯗꯨꯅ ꯉꯁꯤ ꯈꯟꯅ ꯅꯩꯅꯕꯁꯤꯒꯤ ꯇꯣꯞ ꯇꯣꯞꯄ ꯃꯁꯛ ꯑꯃ ꯄꯤꯕꯤꯕꯒꯤꯗꯃꯛ ISTVꯒꯤ ꯊꯧ ꯄꯨꯕꯤꯔꯤꯕ ꯑꯣꯊꯣꯔꯤꯇꯤ ꯑꯣꯐꯤꯁꯤꯌꯦꯜ ꯈꯨꯗꯤꯡꯃꯛꯄꯨ ꯑꯍꯥꯟꯕꯗ ꯊꯥꯒꯠꯆꯔꯤ꯫ ꯑꯗꯨꯒ ꯕꯦꯔꯤꯌꯔ ꯐ꯭ꯔꯤ ꯑꯦꯟꯚꯥꯏꯔꯣꯟꯃꯦꯟ ꯍꯥꯏꯔꯒ ꯑꯩꯈꯣꯏꯅ ꯈꯪꯅꯔꯤꯕꯁꯤ ꯇꯁꯦꯡꯅ ꯅꯥꯝꯃ ꯁꯣꯏꯕ ꯃꯤ ꯑꯃꯅ ꯃꯍꯥꯛꯀꯤ ꯄꯥꯡꯊꯣꯛꯅꯤꯡꯂꯤꯕ ꯊꯕꯛ ꯊꯧꯔꯝꯁꯤꯡ ꯑꯗꯨ ꯑꯁꯣꯛ ꯑꯄꯟ, ꯑꯀꯤ ꯑꯈꯪ ꯑꯃꯠꯇ ꯌꯥꯎꯗꯅ ꯅꯤꯡꯇꯝꯅ ꯏꯖꯠ ꯂꯩꯅ ꯃꯍꯥꯛꯅ ꯄꯥꯡꯊꯣꯛꯅꯤꯡꯂꯤꯕ ꯊꯕꯛ ꯊꯧꯔꯝꯁꯤꯡ ꯑꯗꯨ ꯅꯥꯝꯃ ꯁꯣꯏꯖꯔꯒꯁꯨ ꯄꯥꯡꯊꯣꯛꯄ ꯉꯝꯕ ꯑꯗꯨꯒꯨꯝꯕ ꯏꯟꯚꯥꯏꯔꯣꯟꯃꯦꯟ, ꯑꯀꯣꯏꯕꯒꯤ ꯐꯤꯕꯝ ꯑꯗꯨꯕꯨꯅꯤ ꯑꯩꯈꯣꯏꯅ ꯕꯦꯔꯤꯌꯔ ꯐ꯭ꯔꯤ ꯏꯟꯚꯥꯏꯔꯣꯟꯃꯦꯟ ꯍꯥꯏꯅ ꯑꯩꯈꯣꯏꯅ ꯈꯪꯅꯖꯔꯤꯕꯁꯤ꯫ ꯍꯣꯏ꯫ ꯃꯁꯤꯃ ꯍꯥꯟꯅ ꯑꯩ ꯊꯝꯖꯒꯦ꯫ ꯑꯗꯨ ꯍꯧꯖꯤꯛꯀꯤ ꯕꯦꯔꯤꯌꯔ ꯐ꯭ꯔꯤ ꯑꯦꯟꯚꯥꯏꯔꯣꯟꯃꯦꯟ ꯍꯥꯏꯕꯁꯤꯗ ꯑꯩꯈꯣꯏꯒꯤ ꯑꯣꯖꯥ ꯖꯁꯣꯕꯅ ꯇꯥꯛꯄꯤꯔꯤꯁꯤ ꯑꯩꯈꯣꯏꯒꯤ ꯄꯔꯁꯟ ꯋꯤꯠ ꯗꯤꯁꯦꯕꯤꯂꯤꯇꯤꯁꯤꯡꯅ ꯅꯤꯡꯈꯥ ꯇꯝꯅ ꯀꯔꯤꯒꯨꯝꯕ ꯑꯌꯦꯠꯄ ꯈꯨꯔꯧ ꯑꯃꯠꯇ ꯊꯥꯡꯗꯅ ꯄꯥꯡꯊꯣꯛꯅꯤꯡꯕ ꯊꯕꯛ ꯊꯧꯔꯝ ꯑꯃ ꯍꯦꯛꯇ ꯐ꯭ꯔꯤꯂꯤ ꯄꯥꯡꯊꯣꯛꯄ ꯌꯥꯅꯅꯕꯒꯤ ꯑꯗꯨꯒꯨꯝꯕ ꯈꯨꯗꯣꯡꯆꯥꯕ ꯂꯩꯕꯗꯨꯕꯨ ꯑꯩꯈꯣꯏꯒꯤ ꯕꯦꯔꯤꯌꯔ ꯐ꯭ꯔꯤ ꯑꯦꯟꯚꯥꯏꯔꯣꯟꯃꯦꯟ ꯀꯧꯋꯦ ꯍꯥꯏꯅ ꯇꯥꯛꯄꯤꯔꯤ꯫ ꯑꯩ ꯑꯣꯖꯥ ꯁꯥꯔ ꯀꯨꯃꯥꯔ ꯂꯥꯛꯆꯅꯤꯡꯉꯤꯁꯤ, ꯕꯦꯔꯤꯌꯔ ꯐ꯭ꯔꯤ ꯑꯦꯟꯚꯥꯏꯔꯣꯟꯃꯦꯟꯁꯤ ꯑꯩꯈꯣꯏꯅ ꯄꯨꯔꯛꯅꯅꯕꯒꯤꯗ ꯊꯦꯡꯅꯔꯤꯕ ꯑꯩꯈꯣꯏꯒꯤ ꯕꯦꯔꯤꯌꯔꯁꯤꯡꯁꯦ ꯍꯥꯏꯕ ꯇꯥꯔꯦ, ꯃꯁꯤꯗ ꯊꯦꯡꯅꯔꯤꯕ ꯈꯨꯔꯧ ꯊꯥꯡꯕꯁꯤꯡ, ꯑꯩꯈꯣꯏꯒꯤ ꯈꯨꯗꯣꯡꯆꯥꯗꯕꯁꯤꯡꯁꯦ ꯀꯔꯤ ꯀꯔꯤꯅꯣ, ꯃꯔꯤꯛ ꯆꯨꯝꯅ ꯈꯤꯇꯪ ꯀꯩ ꯀꯩ ꯊꯦꯡꯅꯔꯤꯅꯣ ꯑꯝꯇ ꯍꯥꯏꯕꯤꯌꯨ꯫ ꯕꯦꯔꯤꯌꯔꯁꯤ ꯑꯩꯈꯣꯏ ꯃꯈꯜ ꯈꯔ ꯊꯣꯛꯅ ꯈꯟꯅꯕ ꯌꯥꯏ꯫ ꯅꯝꯕꯔ 1ꯗ ꯑꯩꯈꯣꯏ ꯐꯤꯖꯤꯀꯦꯜ ꯕꯦꯔꯤꯌꯔ ꯍꯥꯏꯕꯁꯤꯃ ꯌꯥꯝ ꯃꯔꯨ ꯑꯣꯏꯔꯤ꯫ ꯄꯕ꯭ꯂꯤꯛ ꯄ꯭ꯂꯦꯁꯇ ꯈꯪꯗꯦ, ꯑꯦꯖꯨꯀꯦꯁꯅꯦꯜ ꯏꯟꯁꯇꯤꯇ꯭ꯌꯨꯁꯟꯗ ꯈꯪꯗꯦ, ꯑꯗꯒꯤ ꯄꯕ꯭ꯂꯤꯛ ꯕꯤꯜꯗꯤꯡꯁꯤꯡꯗ ꯈꯪꯗꯦ, ꯑꯗꯨ ꯒꯚꯔꯟꯃꯦꯟꯠꯀꯤ ꯑꯣꯏꯕ ꯕꯤꯜꯗꯤꯡꯁꯤꯡ ꯑꯦꯕ꯭ꯔꯤ ꯁꯤꯇꯤꯖꯟ ꯑꯃꯅ ꯂꯥꯛꯑꯒ ꯃꯉꯣꯟꯗ ꯆꯪꯕꯗ ꯅꯠꯇ꯭ꯔꯒ ꯃꯉꯣꯟꯗ ꯂꯥꯛꯄꯗ ꯃꯤ ꯑꯃ ꯎꯅꯅꯕ ꯅꯠꯇ꯭ꯔꯒ ꯑꯣꯐꯤꯁꯤꯌꯦꯜ ꯑꯃꯒ ꯃꯥꯒ ꯋꯥꯔꯤ ꯁꯥꯟꯅꯅꯕ ꯄꯕ꯭ꯂꯤꯛ ꯁꯔꯚꯤꯁ ꯃꯌꯥꯝ ꯄ꯭ꯔꯣꯚꯥꯏꯗ ꯇꯧꯔꯤꯗꯨ ꯑꯩꯅ ꯐꯪꯅꯅꯕ, ꯗꯤꯁꯦꯕꯜ ꯑꯃꯅ ꯐꯪꯅꯅꯕ ꯍꯣꯠꯅꯕ ꯃꯇꯝꯗ ꯂꯩꯔꯤꯕ ꯄꯟ ꯃꯌꯥꯝꯗꯨꯕꯨꯅꯤ ꯑꯩꯈꯣꯏꯅ ꯐꯤꯖꯤꯀꯦꯜ ꯕꯦꯔꯤꯌꯔ ꯍꯥꯏꯅ ꯈꯟꯅꯔꯤꯁꯦ꯫ ꯐꯣꯔ ꯑꯦꯛꯖꯥꯝꯄꯜ, ꯍꯨꯏꯜ ꯆꯤꯌꯔ ꯇꯣꯡꯕ ꯅꯤꯄꯥ ꯑꯃꯅ ꯑꯩꯅ PWD ꯑꯣꯐꯤꯁꯇ ꯆꯠꯀꯦ ꯅꯠꯇ꯭ꯔꯒ ꯑꯩꯒꯤ ꯁ꯭ꯀꯨꯜꯗ ꯀꯥꯒꯦ, ꯑꯩ ꯁ꯭ꯀꯨꯜꯗ ꯆꯠꯀꯦ ꯍꯥꯏꯕ ꯃꯇꯝꯗ ꯃꯥꯅ ꯆꯠꯄꯗꯨꯗ ꯃꯥꯗꯤ ꯍꯨꯏꯜ ꯆꯤꯌꯔ ꯕꯥꯎꯟꯅꯤꯅ ꯉꯁꯥꯏꯒꯤ ꯍꯨꯏꯜ ꯆꯤꯌꯔꯗꯨ ꯊꯧꯒꯠꯄ ꯌꯥꯗꯕ, ꯁꯦ ꯀꯩꯅꯣꯗ ꯕꯤꯜꯗꯤꯡ ꯐꯥꯔꯁ ꯐ꯭ꯂꯣꯔꯗ ꯂꯩꯔꯝꯃꯦꯅ ꯈꯜꯂꯣ, ꯁ꯭ꯇꯦꯌꯔ ꯀꯦꯁ ꯂꯩ, ꯑꯗꯨꯒ ꯃꯗꯨꯗ ꯍꯨꯏꯜ ꯆꯤꯌꯔꯗꯨꯗꯤ ꯊꯧꯒꯠꯄ ꯌꯥꯗꯕꯅꯤꯅ ꯃꯉꯣꯟꯗ ꯑꯄꯟꯕ ꯁꯝꯕꯜ ꯑꯃ ꯈꯥꯗꯨꯅ ꯂꯩꯔꯦ꯫ ꯃꯁꯤꯅ ꯗꯤꯁꯀ꯭ꯔꯤꯃꯤꯅꯦꯁꯟꯒꯤ ꯄꯥꯔꯠ ꯑꯃ ꯑꯣꯏꯍꯜꯂꯦꯕ꯫ ꯑꯗꯨꯅ ꯑꯩꯈꯣꯏꯅ ꯑꯦꯛꯁꯦꯁꯤꯕꯤꯂꯤꯇꯤ ꯍꯥꯏꯔꯤꯁꯤ ꯃꯥꯁꯨ ꯑꯦꯛꯁꯦꯁ ꯇꯧꯕ ꯉꯝꯍꯜꯂꯨ ꯍꯥꯏꯕꯅꯤ꯫ ꯑꯗꯨꯅ ꯑꯩꯈꯣꯏ ꯑꯃꯔꯣꯝꯗꯗꯤ ꯃꯤ ꯈꯨꯗꯤꯡꯃꯛ ꯐ꯭ꯔꯤ ꯑꯦꯖꯨꯀꯦꯁꯟꯒꯤ ꯔꯥꯏꯠ ꯂꯩ ꯍꯥꯏꯔꯒꯅꯤ, ꯑꯗꯨꯒ ꯍꯨꯏꯜ ꯆꯤꯌꯔ ꯇꯣꯡꯕ ꯅꯤꯄꯥꯗꯨꯒꯤꯗꯤ ꯃꯗꯨꯒꯤ ꯔꯥꯏꯠꯇꯨ ꯄꯤꯕꯤꯗꯕꯒ ꯆꯞ ꯃꯥꯟꯅꯩꯌꯦꯕ꯫ ꯑꯗꯨꯅꯤ ꯑꯩꯈꯣꯏꯅ ꯐꯤꯖꯤꯀꯦꯜ ꯕꯦꯔꯤꯌꯔ ꯑꯗꯣꯝꯂꯣꯝꯗ ꯌꯦꯡꯉꯨꯔꯒ ꯃꯃꯤꯠ ꯇꯥꯡꯕꯅꯁꯨ ꯃꯥꯒꯤ ꯋꯥꯏꯠ ꯀꯦꯟꯗꯨꯅ ꯃꯥꯒꯤ ꯒꯥꯏꯗ ꯑꯣꯏꯔꯒ ꯆꯠꯂꯤꯕꯅꯤ꯫ ꯃꯗꯨꯅ ꯅꯥꯟꯅꯅꯕ ꯐ꯭ꯂꯣꯔꯗꯨ ꯁꯤꯠ ꯅꯥꯟꯅ ꯂꯩꯔꯝꯃꯒꯗꯤ, ꯃꯥꯒꯤ ꯑꯩꯈꯣꯏꯒꯤ ꯐ꯭ꯔꯤꯛꯁꯟ ꯂꯩꯇꯕ, ꯒ꯭ꯔꯤꯞ ꯂꯩꯇꯕ ꯂꯩꯗꯅꯀꯣ, ꯑꯗꯨ ꯑꯣꯏꯔꯒꯗꯤ ꯃꯥ ꯁꯠ ꯅꯥꯟꯊꯣꯔꯒ ꯃꯥꯒꯤ ꯗꯤꯔꯦꯛꯁꯟꯗꯨ ꯃꯥꯁꯨ ꯉꯥꯎꯗꯣꯔꯤꯅꯦꯕ꯫ ꯑꯗꯨꯒꯨꯝꯕ ꯑꯩꯈꯣꯏꯒꯤ ꯏꯚꯟ ꯐ꯭ꯂꯣꯔꯁꯤꯐꯥꯎ, ꯑꯗꯨꯗꯒꯤ ꯕꯤꯜꯗꯤꯡꯁꯤꯡ ꯁꯥꯔꯤꯕꯁꯤꯗ ꯑꯦꯟꯚꯥꯏꯔꯟꯃꯦꯟꯁꯤ ꯃꯣꯏꯗ ꯈꯤꯇꯪ ꯃꯣꯏꯗ ꯐ꯭ꯔꯤ ꯃꯨꯞꯃꯦꯟ, ꯐ꯭ꯔꯤ ꯑꯦꯛꯁꯦꯁꯤꯕꯜ ꯑꯣꯏꯅꯅꯕ ꯁꯦꯝꯕ ꯗꯔꯀꯥꯔ ꯑꯣꯏ꯫ ꯑꯩꯅ ꯉꯁꯥꯏ ꯐ꯭ꯔꯤ ꯑꯦꯖꯨꯀꯦꯁꯟ ꯍꯥꯏꯔꯒ ꯅꯤꯄꯥꯗꯨꯅ ꯀ꯭ꯂꯥꯁꯔꯨꯝꯗꯨꯅ ꯐꯥꯔꯁ ꯐ꯭ꯂꯣꯔꯗ ꯂꯩꯔꯒ ꯍꯨꯏꯜ ꯆꯤꯌꯔ ꯕꯥꯎꯟ ꯇꯧꯕ ꯅꯨꯄꯥꯗꯨꯗꯤ ꯁꯝꯕꯣꯗꯤꯅ ꯄꯣꯔ ꯊꯥꯡꯒꯠꯄꯅꯤ ꯈꯪꯗꯦ, ꯀꯩꯅꯣꯝ ꯇꯧꯗ꯭ꯔꯒꯗꯤ ꯃꯥꯒꯤ ꯐ꯭ꯔꯤ ꯑꯦꯖꯨꯀꯦꯁꯟ ꯍꯥꯏꯔꯤꯕ ꯔꯥꯏꯠ ꯇꯨ ꯑꯦꯖꯨꯀꯦꯁꯟꯗꯨ ꯃꯥꯡꯉꯦꯕ꯫ ꯑꯗꯨꯗꯒꯤꯅꯤ ꯑꯩꯈꯣꯏꯅ ꯉꯁꯥꯏꯒꯤ ꯑꯦꯛꯁꯦꯁꯤꯕꯤꯂꯤꯇꯤ, ꯕꯦꯔꯤꯌꯔ ꯐ꯭ꯔꯤ ꯑꯦꯟꯚꯥꯏꯔꯟꯃꯦꯟ ꯀꯥꯏꯅ ꯂꯥꯛꯏꯁꯦ ꯉꯁꯥꯏ ꯑꯦꯛꯇꯨꯅ ꯀꯣꯟꯁꯤꯜꯂꯒ ꯇꯧ ꯍꯥꯏꯅ ꯁꯔꯀꯥꯔꯅ ꯃꯁꯤ ꯈꯟꯅꯔꯒ UN ꯀꯟꯚꯦꯟꯁꯟꯗꯒꯤ ꯍꯧꯔꯛꯑꯒ ꯏꯀ꯭ꯋꯦꯜ ꯑꯣꯄꯣꯔꯆꯨꯅꯤꯇꯤ, ꯐꯨꯜ ꯄꯥꯔꯇꯤꯁꯤꯄꯦꯁꯟ ꯀꯥꯏꯅ ꯍꯥꯏꯔꯤꯕꯁꯤ ꯃꯥꯒꯤ ꯔꯥꯏꯠꯁꯤꯡꯗꯨꯁꯨ ꯀꯣꯚꯔ ꯇꯧꯅꯕꯅꯤ, ꯑꯗꯨꯒ ꯃꯥꯅ ꯑꯦꯛꯁꯦꯁꯤꯕꯜ ꯑꯣꯏꯔꯒꯗꯤ ꯃꯥꯁꯨ ꯄ꯭ꯔꯗꯛꯇꯤꯞ ꯁꯤꯇꯤꯖꯟ ꯑꯃ ꯑꯣꯏꯔꯛꯀꯗꯣꯏꯅꯦꯕ꯫ ꯃꯔꯝꯗꯤ ꯍꯧꯖꯤꯛ ꯑꯩꯈꯣꯏ ꯉꯁꯥꯏ ꯄꯟꯈꯤꯕ ꯑꯩꯈꯣꯏꯒꯤ ꯊꯤꯝꯁꯦ, ꯁꯁꯇꯦꯅꯦꯕꯜ ꯗꯦꯕꯂꯞꯃꯦꯟ ꯍꯥꯏꯕꯁꯤꯗꯩꯁꯤꯗ ꯈꯟꯕꯤꯌꯨ꯫ ꯃꯔꯝꯗꯤ ꯑꯩꯈꯣꯏꯅ ꯗꯦꯕꯂꯞꯃꯦꯟꯁꯤ ꯁꯁꯇꯦꯟ ꯇꯧꯅꯅꯕ, ꯂꯦꯡꯗꯅ ꯂꯩꯅꯅꯕꯒꯤꯅꯤ, ꯁꯨꯝ ꯆꯥꯎꯈꯠꯇꯨꯅ ꯁꯨꯝ ꯂꯩꯅꯅꯕꯒꯤꯅꯤ꯫ ꯑꯗꯩꯗ ꯑꯩꯈꯣꯏ 100 ꯂꯩꯔꯦ ꯑꯩꯈꯣꯏꯒꯤ ꯀꯝꯃꯨꯅꯤꯇꯤꯁꯤꯗ, ꯑꯩꯈꯣꯏ ꯀꯝꯃꯨꯅꯤꯇꯤ ꯆꯥꯎꯈꯠꯅꯕ 100 ꯄꯤꯄꯜꯁꯤꯅ ꯄꯨꯂꯞ ꯏꯀ꯭ꯋꯦꯜ ꯔꯦꯁꯄꯣꯟꯁꯤꯕꯤꯂꯤꯇꯤ ꯂꯧꯔꯒ ꯋꯥꯔꯛ ꯇꯧꯃꯤꯟꯅꯔꯀꯥꯟꯗ ꯑꯩꯈꯣꯏꯒꯤ ꯗꯦꯕꯂꯞꯃꯦꯟꯗꯨ ꯐꯔꯛꯀꯗꯣꯏꯅꯦꯕ꯫ ꯃꯤ 10 ꯑꯃ ꯗꯤꯁꯦꯕꯜ ꯑꯣꯏ, ꯃꯣꯏꯗꯤ ꯄꯥꯔꯇꯤꯁꯤꯄꯦꯠ ꯇꯧꯗ꯭ꯔꯕ, ꯃꯥꯒꯤ ꯔꯦꯁꯄꯣꯟꯁꯤꯕꯤꯂꯤꯇꯤ, ꯃꯥꯁꯨ ꯊꯕꯛ ꯑꯝꯇ ꯇꯧꯗ꯭ꯔꯕ, ꯑꯟꯄ꯭ꯔꯗꯛꯇꯤꯞ ꯑꯣꯏꯔꯒꯗꯤ ꯗꯦꯕꯂꯞꯃꯦꯟꯗꯨ ꯁꯁꯇꯦꯟ ꯇꯧꯔꯣꯏꯕ꯫ ꯑꯗꯨꯅ ꯗꯤꯁꯦꯕꯜꯁꯨ they have got the ability to do something꯫ ꯑꯗꯨꯅ ꯃꯣꯏꯒꯤꯁꯨ ꯃꯗꯨ ꯇꯧꯕ ꯉꯝꯅꯅꯕꯒꯤ ꯂꯩꯔꯤꯕ ꯕꯦꯔꯤꯌꯔ ꯃꯌꯥꯝꯗꯨ ꯂꯧꯊꯣꯛꯄꯤꯔꯒꯗꯤ ꯃꯣꯏꯁꯨ ꯁꯃꯥꯖꯁꯤꯗ ꯀꯔꯤꯒꯨꯝꯕ ꯈꯔꯗꯤ ꯀꯟꯇ꯭ꯔꯤꯕ꯭ꯌꯨꯠ ꯇꯧꯕ ꯉꯝꯒꯅꯤ ꯍꯥꯏꯕꯁꯤꯒꯤꯅꯤ ꯑꯩꯈꯣꯏꯅ ꯊꯝꯖꯔꯤꯕꯁꯦ꯫ ꯑꯣꯀꯦ꯫ ꯑꯣꯖꯥ, ꯁꯣꯝꯗ ꯑꯩꯈꯣꯏ ꯑꯃꯨꯛ ꯂꯥꯛꯆꯒꯦ꯫ ꯑꯩꯈꯣꯏꯒꯤ ꯕꯦꯔꯤꯌꯔꯁꯤꯡꯁꯤ ꯑꯣꯖꯥ ꯑꯃꯗꯤ ꯍꯥꯏꯐꯦꯠ ꯇꯥꯛꯄꯤꯈ꯭ꯔꯦ, ꯑꯩꯈꯣꯏꯒꯤ ꯁꯤꯒꯨꯝꯕ ꯑꯩꯈꯣꯏꯒꯤ ꯐꯤꯖꯤꯀꯦꯜ ꯕꯦꯔꯤꯌꯔꯒꯨꯝꯕ ꯈꯔ ꯂꯩꯈ꯭ꯔꯦ꯫ ꯑꯇꯣꯞꯄ ꯃꯈꯜꯒꯤ ꯕꯦꯔꯤꯌꯔꯗꯤ ꯀꯔꯤ ꯀꯔꯤ ꯂꯩ ꯁ꯭ꯋꯥꯏꯗ? ꯀꯔꯤ ꯀꯔꯤ ꯑꯇꯣꯞꯄ? ꯈ꯭ꯋꯥꯏꯗꯒꯤ ꯃꯔꯨꯑꯣꯏꯕꯁꯤ ꯑꯩꯈꯣꯏꯒꯤ ꯐꯤꯖꯤꯀꯦꯜ ꯕꯦꯔꯤꯌꯔ, ꯁ꯭ꯇ꯭ꯔꯛꯆꯔꯦꯜ ꯕꯦꯔꯤꯌꯔꯁꯤꯡꯁꯤꯒꯤ ꯃꯊꯛꯇ ꯑꯦꯇꯤꯇ꯭ꯌꯨꯗꯤꯅꯦꯜ ꯕꯦꯔꯤꯌꯔ ꯅꯠꯇ꯭ꯔꯒ ꯁꯥꯏꯀꯣꯂꯣꯖꯤꯀꯦꯜ ꯕꯦꯔꯤꯌꯔ ꯍꯥꯏꯕꯁꯤꯅꯤ ꯌꯥꯝꯅ ꯈ꯭ꯋꯥꯏꯗꯒꯤ ꯆꯥꯎꯕ ꯄꯟ ꯍꯥꯏꯇꯥꯔꯦ꯫ ꯃꯁꯤꯁꯤꯕꯨ ꯁꯥꯏꯀꯣꯂꯣꯖꯤꯀꯦꯜ ꯕꯦꯔꯤꯌꯔ ꯅꯠꯇ꯭ꯔꯒ ꯑꯦꯇꯤꯇ꯭ꯌꯨꯗꯤꯅꯦꯜ ꯕꯦꯔꯤꯌꯔ ꯁꯤꯁꯤꯕꯨ ꯂꯩꯇ꯭ꯔꯒꯗꯤ ꯑꯩꯈꯣꯏꯒꯤ ꯗꯤꯁꯦꯕꯤꯂꯤꯇꯤꯁꯤ ꯃꯦꯛꯁꯤꯃꯝ ꯑꯩꯈꯣꯏ ꯍꯟꯊꯍꯟꯗꯅ ꯉꯁꯥꯏꯒꯤ ꯍꯛꯆꯥꯡꯒꯤ ꯀꯌꯥꯠ ꯑꯃ ꯑꯩꯈꯣꯏꯒꯤ ꯌꯥꯎꯗꯕ ꯅꯠꯇ꯭ꯔꯒ ꯁꯣꯏꯕꯗꯒꯤ ꯏꯝꯄꯦꯔꯃꯦꯟ ꯑꯣꯏꯔꯒ ꯂꯩꯔꯤꯕꯁꯦ, ꯃꯁꯤꯅ ꯗꯤꯁꯦꯕꯤꯂꯤꯇꯤ ꯑꯣꯏꯍꯟꯕꯗꯤ ꯈꯖꯤꯛꯇꯅꯤ ꯍꯥꯏꯖꯔꯤꯕ꯫ ꯉꯁꯥꯏꯒꯤ ꯃꯤꯌꯥꯝꯒꯤ ꯁꯥꯏꯀꯣꯂꯣꯖꯤꯀꯦꯜ ꯅꯠꯇ꯭ꯔꯒ ꯑꯦꯇꯤꯇ꯭ꯌꯨꯗꯤꯅꯦꯜ ꯕꯦꯔꯤꯌꯔꯅ ꯃꯔꯝ ꯑꯣꯏꯔꯒ ꯗꯤꯁꯦꯕꯤꯂꯤꯇꯤ ꯑꯣꯏꯍꯟꯕꯁꯤꯅ ꯍꯦꯟꯅ ꯌꯥꯝꯃꯦ ꯍꯥꯏꯇꯥꯔꯦ꯫ ꯁꯦ, ꯐꯣꯔ ꯑꯦꯛꯖꯥꯝꯄꯜ, ꯑꯩꯈꯣꯏꯒꯤ ꯁꯦ ꯃꯃꯤꯠ ꯇꯥꯡꯕ ꯃꯤ ꯑꯃ ꯅꯠꯇ꯭ꯔꯒ ꯃꯈꯣꯡ ꯇꯦꯛꯄ ꯃꯤ ꯑꯃ, ꯃꯥ ꯀꯔꯤꯒꯨꯝꯕ ꯈꯔꯗꯪ, ꯃꯥꯁꯨ ꯃꯤꯅꯤ, ꯃꯌꯥꯝ ꯑꯩꯈꯣꯏ ꯈꯨꯗꯤꯡꯃꯛꯅ ꯐꯥꯎꯅꯔꯤꯕ ꯈꯨꯗꯤꯡꯃꯛ ꯃꯥ ꯐꯥꯎꯅꯩ, ꯁ꯭ꯀꯨꯜ ꯆꯠꯅꯤꯡꯉꯤ, ꯄꯩꯁꯥ ꯇꯥꯟꯅꯤꯡꯉꯤ, ꯈꯨꯗꯤꯡꯃꯛ ꯇꯧꯅꯤꯡꯉꯤ꯫ ꯑꯗꯣ ꯀꯩꯊꯦꯜꯗ ꯃꯃꯤꯠ ꯇꯥꯡꯕ ꯃꯤꯗꯨ ꯊꯣꯛꯂꯛꯄ ꯃꯇꯝꯗ ꯅꯠꯇ꯭ꯔꯒ ꯃꯈꯣꯡ ꯇꯦꯛꯄ ꯃꯤꯗꯨ ꯊꯣꯛꯂꯛꯄ ꯃꯇꯝꯗ, ꯀꯔꯤ ꯇꯧꯕꯒꯤ ꯊꯣꯛꯂꯛꯏꯅꯣ ꯍꯥꯏꯕꯁꯤ ꯃꯌꯥꯝꯁꯤꯒꯤ ꯋꯥꯍꯪꯅꯦ, ꯋꯥꯍꯩꯅꯦ ꯍꯥꯏꯇꯥꯔꯦ꯫ ꯑꯗꯨꯅ ꯃꯁꯤ ꯍꯥꯏꯕꯤꯕꯒꯤ ꯃꯍꯨꯠꯇ, ꯃꯁꯤꯅꯤ ꯑꯩꯈꯣꯏꯅ ꯁꯥꯏꯀꯣꯂꯣꯖꯤꯀꯦꯜ ꯕꯦꯔꯤꯌꯔ ꯍꯥꯏꯔꯤꯁꯦ꯫ ꯍꯥꯏꯕꯗꯤ ꯃꯃꯤꯠ ꯎꯗ꯭ꯔꯕꯅꯤꯅ, ꯃꯈꯣꯡ ꯌꯥꯗ꯭ꯔꯕꯅꯤꯅ, ꯃꯥꯅ ꯑꯗꯨꯗ ꯊꯣꯛꯂꯛꯑꯒ, ꯊꯣꯛꯂꯛꯄꯗꯨ, ꯑꯗꯨꯏꯗꯨꯅ ꯃꯔꯝ ꯑꯣꯏꯔꯒ ꯃꯤꯌꯥꯝꯗ ꯍꯦꯟꯅ ꯄ꯭ꯔꯣꯕ꯭ꯂꯦꯝ ꯑꯣꯏꯍꯜꯂꯦ꯫ ꯍꯥꯏꯕꯗꯤ ꯃꯥꯕꯨ ꯁꯦꯟꯅꯒꯗ꯭ꯔꯥ, ꯃꯈꯣꯏꯒꯤ ꯊꯕꯛꯄꯨ ꯇꯧꯒꯗ꯭ꯔꯥ ꯍꯥꯏꯕꯅꯆꯤꯡꯕ ꯑꯗꯣꯝꯗ ꯑꯣꯏꯅ ꯑꯌꯥꯝꯕꯁꯦ ꯆꯠꯅꯩ ꯍꯥꯏꯇꯥꯔꯦ꯫ ꯁꯣꯛꯄ ꯄꯟꯕ ꯇꯧꯔꯣ, ꯎꯔꯤꯕ ꯑꯀꯣꯏꯕꯗ ꯂꯩꯔꯤꯕ ꯃꯤꯁꯤꯡꯗꯨꯗ ꯇꯥꯏꯅꯕꯤꯒꯅꯤ ꯈꯣꯠꯄꯤꯒꯅꯤ ꯍꯥꯏꯕꯅꯆꯤꯡꯕ ꯂꯩꯗꯅꯀꯣ, ꯑꯔꯥꯟꯕ ꯊꯥꯖꯅꯕꯤꯒꯤ ꯄꯣꯠ ꯑꯃꯁꯨ ꯂꯩꯕ꯫ ꯑꯗꯨꯒꯤ ꯃꯁꯤꯒꯤ ꯃꯊꯛꯇ ꯑꯃꯨꯛ ꯂꯥꯟꯅ ꯊꯥꯖꯕ, ꯑꯩꯈꯣꯏꯒꯤ ꯑꯟꯙꯕꯤꯁ꯭ꯋꯥꯁ ꯍꯥꯏꯒꯗ꯭ꯔꯥ, ꯉꯜꯂꯤꯉꯩ ꯃꯇꯝꯗꯒꯤ ꯂꯥꯛꯄ ꯆꯠꯅꯕꯤꯁꯤ ꯍꯧꯖꯤꯛꯁꯨ ꯑꯗꯨꯝ ꯈꯔ ꯈꯔ ꯑꯗꯨꯝ ꯂꯩꯔꯤ ꯍꯥꯏꯇꯥꯔꯦ꯫ ꯃꯈꯣꯏ ꯎꯕꯗ ꯃꯪꯒꯣꯜ ꯑꯣꯏ ꯑꯣꯏꯗꯦ ꯍꯥꯏꯕꯅꯆꯤꯡꯕ, ꯗꯥꯎ ꯌꯥꯏ ꯌꯥꯗꯦ ꯍꯥꯏꯕꯅꯆꯤꯡꯕꯒꯤ ꯄꯣꯠꯇꯨꯁꯨ ꯂꯩꯕ꯫ ꯁꯤꯁꯤꯅ ꯃꯔꯝ ꯑꯣꯏꯔꯒ ꯉꯁꯥꯏ ꯃꯃꯤꯠ ꯇꯥꯡꯕ ꯅꯠꯇ꯭ꯔꯒ ꯃꯈꯣꯡ ꯇꯦꯛꯄ, ꯃꯥ ꯀꯔꯤꯒꯨꯝꯕ ꯈꯔꯗꯤ ꯇꯧꯖꯅꯤꯡꯕ ꯍꯥꯏꯇꯥꯔꯦ꯫ ꯑꯗꯨꯒꯤꯗꯨ ꯃꯥ ꯃꯅꯤꯡ ꯇꯝꯅ ꯃꯥ ꯇꯧꯖꯕ ꯉꯝꯗ꯭ꯔꯦ, ꯃꯥ ꯁꯣꯁꯥꯏꯇꯤꯁꯤꯗ ꯊꯣꯛꯂꯛꯑꯒ꯫ ꯍꯥꯏꯕꯗꯤ ꯃꯌꯥꯝꯅ ꯑꯗꯨꯃꯥꯏꯅ ꯍꯥꯏꯕꯤꯔꯛꯀꯅꯤ, ꯅꯠꯇ꯭ꯔꯒ ꯃꯉꯣꯟꯗ ꯀꯩꯅꯣ ꯏꯒꯅꯣꯔ ꯇꯧꯕꯤꯒꯅꯤ, ꯂꯛꯅꯕꯤꯒꯅꯤ, ꯅꯠꯇ꯭ꯔꯒ ꯃꯉꯣꯟꯗ ꯀꯩꯅꯣ ꯆꯩꯕꯤ ꯊꯥꯡꯕꯤꯕ ꯇꯧꯒꯅꯤ ꯍꯥꯏꯕꯒꯤ ꯑꯀꯤꯕꯗꯨꯅ ꯃꯔꯝ ꯑꯣꯏꯔꯒ꯫ ꯑꯗꯨꯅ ꯃꯃꯥ ꯃꯄꯥ ꯍꯧꯖꯤꯛꯀꯤ ꯕ꯭ꯂꯥꯏꯟ, ꯍꯦꯟꯗꯤꯀꯦꯞ ꯄꯣꯛꯏꯕ ꯃꯃꯥ ꯃꯄꯥꯁꯤꯡꯗꯨꯅꯁꯨ ꯌꯨꯝꯒꯤ ꯃꯄꯥꯟꯗ ꯃꯥꯒꯤ ꯑꯉꯥꯡꯁꯤꯡꯁꯦ ꯊꯥꯗꯣꯛꯅꯤꯡꯗ꯭ꯔꯦꯕ꯫ ꯃꯁꯤꯅꯤ ꯈ꯭ꯋꯥꯏꯗꯒꯤ ꯆꯥꯎꯕ, ꯌꯥꯝ ꯇꯝꯊꯤꯕ ꯕꯦꯔꯤꯌꯔ ꯍꯥꯏꯁꯦ꯫ ꯑꯗꯣ ꯍꯥꯏꯔꯤꯕ ꯁꯤꯒꯤ ꯑꯁꯤꯒꯨꯝꯕ ꯀꯩꯅꯣꯁꯦ ꯑꯩꯈꯣꯏꯅ ꯂꯩꯍꯟꯗꯕ ꯇꯥꯔꯒꯗꯤ, ꯀꯔꯤꯒꯨꯝꯕ ꯃꯃꯤꯠ ꯇꯥꯡꯕꯗꯨꯅ ꯊꯣꯛꯂꯛꯄ ꯅꯠꯇ꯭ꯔꯒ ꯃꯈꯣꯡ ꯇꯦꯛꯄꯗꯨꯅ ꯊꯣꯛꯂꯛꯄ ꯃꯇꯝꯗ, ꯑꯀꯣꯏꯕꯗ ꯂꯩꯕꯤꯔꯤꯕ ꯃꯤ, ꯂꯝꯕꯤꯗ ꯊꯦꯡꯅꯕꯤꯔꯤꯕ ꯃꯤꯁꯤꯡꯗꯨꯅ, ꯑꯀꯣꯏꯕꯗ ꯂꯩꯕꯤꯔꯤꯕ ꯃꯤꯁꯤꯡꯗꯨꯅ ꯋꯥꯈꯜ ꯇꯥꯕꯤꯔꯒꯗꯤ, ꯃꯥꯅ ꯆꯠꯂꯛꯄ ꯃꯇꯝꯗ ꯒꯥꯔꯤꯒꯤ ꯁ꯭ꯄꯤꯗꯇꯨ ꯈꯔ ꯍꯟꯊꯕꯤꯔꯒ, ꯃꯃꯤꯠ ꯇꯥꯡꯕ ꯃꯤꯗꯨ ꯃꯥꯅ ꯆꯠꯅꯤꯡꯉꯤꯕ ꯕꯖꯥꯔ ꯆꯠꯅꯤꯡꯕ ꯑꯣꯏꯔꯁꯨ, ꯁ꯭ꯀꯨꯜ ꯆꯠꯅꯤꯡꯕ ꯑꯣꯏꯔꯁꯨ, ꯃꯥꯕꯨ ꯃꯅꯤꯡ ꯇꯝꯅ ꯆꯠꯍꯟꯕꯒꯤ ꯃꯇꯦꯡ, ꯀꯣꯑꯣꯄꯔꯦꯁꯟ ꯍꯥꯏꯇꯥꯔꯦ, ꯑꯗꯨ ꯄꯥꯡꯕꯤꯔꯕ, ꯑꯗꯒꯤ ꯃꯈꯣꯡ ꯌꯥꯗꯕ ꯋꯤꯜ ꯆꯤꯌꯔ ꯊꯧꯔꯛꯄ ꯑꯣꯏꯔꯒꯁꯨ, ꯃꯥꯕꯨ ꯊꯣꯛꯂꯛꯏꯕ, ꯃꯥꯅ ꯆꯠꯄꯤꯔꯤꯕꯗꯨꯗ ꯋꯤꯠ ꯑꯣꯅꯔ ꯍꯥꯏꯇꯥꯔꯦ, ꯃꯥꯁꯨ ꯈꯨꯟꯅꯥꯏꯁꯤꯒꯤ ꯃꯤ ꯑꯃꯅꯤ ꯍꯥꯏꯅ ꯏꯀꯥꯏ ꯈꯨꯝꯅꯕꯤꯕꯒ ꯂꯣꯏꯅꯅ, ꯃꯥꯅ ꯆꯠꯅꯤꯡꯉꯤꯕ, ꯃꯥꯅ ꯇꯧꯅꯤꯡꯉꯤꯕ ꯊꯕꯛꯇꯨ ꯑꯩꯈꯣꯏꯅ ꯁꯛ ꯈꯪꯕꯤꯕꯒ ꯂꯣꯏꯅꯅ ꯃꯈꯣꯏꯕꯨ ꯏꯀꯥꯏ ꯈꯨꯝꯅꯕꯤꯗꯨꯅ ꯃꯥꯅ ꯆꯠꯅꯤꯡꯉꯤꯕ, ꯇꯧꯅꯤꯡꯉꯤꯕꯗꯨ ꯅꯤꯡꯇꯝꯅ ꯄꯥꯡꯊꯣꯛꯍꯟꯕꯤꯔꯕ ꯇꯥꯔꯒꯗꯤ, ꯑꯩꯈꯣꯏ ꯕꯦꯔꯤꯌꯔꯁꯤ ꯑꯃꯨꯛ ꯂꯩꯔꯣꯏꯗꯣꯔꯤꯕ꯫ ꯍꯥꯏꯔꯤꯕ ꯑꯅꯤꯁꯤꯅꯤ ꯈ꯭ꯋꯥꯏꯗꯒꯤ ꯑꯩꯈꯣꯏꯒꯤ ꯐꯤꯖꯤꯀꯦꯜ ꯕꯦꯔꯤꯌꯔ, ꯍꯧꯖꯤꯛꯀꯤ ꯁ꯭ꯇ꯭ꯔꯛꯆꯔꯦꯜ ꯕꯦꯔꯤꯌꯔꯁꯤꯡꯁꯤꯗꯤ ꯑꯩꯈꯣꯏꯅ ꯁꯦꯝꯗꯣꯛꯑꯒ ꯂꯣꯏꯅ ꯀꯩꯅꯣ ꯇꯧꯕ ꯌꯥꯏ꯫ ꯔꯦꯝꯞ ꯍꯥꯞꯆꯤꯜꯂꯒ, ꯂꯤꯐ ꯍꯥꯞꯆꯤꯜꯂꯒ ꯂꯣꯏꯅ ꯁꯦꯝꯕ ꯌꯥꯏ꯫ ꯑꯗꯨ ꯉꯁꯥꯏꯒꯤ ꯋꯥꯈꯜꯒꯤ ꯁꯥꯏꯀꯣꯂꯣꯖꯤꯀꯦꯜ ꯑꯦꯇꯤꯇ꯭ꯌꯨꯗꯤꯅꯦꯜ ꯕꯦꯔꯤꯌꯔꯁꯤꯕꯨ ꯂꯩꯇ꯭ꯔꯒꯗꯤ ꯉꯁꯥꯏ ꯂꯤꯐ ꯍꯥꯞꯄꯒꯤ ꯋꯥꯈꯜꯗꯨꯁꯨ ꯂꯥꯛꯇꯣꯏꯅꯤ, ꯑꯗꯨꯒ ꯔꯦꯝꯞ ꯍꯥꯞꯄꯒꯤ ꯋꯥꯈꯜꯗꯨꯁꯨ ꯑꯗꯨꯝ ꯂꯥꯛꯆꯔꯅꯤ ꯍꯥꯏꯇꯥꯔꯦ꯫ ꯌꯥꯝ ꯐꯖꯕ ꯋꯥꯐꯝꯅꯤ ꯑꯣꯖꯥ ꯖꯁꯃꯨꯗꯅ ꯊꯝꯕꯤꯔꯤꯁꯤ꯫ ꯑꯩꯈꯣꯏꯒꯤ ꯐꯤꯖꯤꯀꯦꯜꯒꯤ ꯑꯣꯏꯕ ꯍꯛꯆꯥꯡꯒꯤ ꯁꯣꯏꯅꯥꯏꯕꯕꯨꯗꯤ ꯃꯤꯌꯥꯝꯒꯤ ꯃꯤꯅꯣꯛ ꯃꯩꯁꯥ ꯍꯥꯏꯕ ꯇꯥꯔꯦ, ꯃꯤꯌꯥꯝꯅ ꯂꯛꯅꯕꯤꯕ, ꯊꯑꯣꯏ ꯎꯁꯤꯠꯄꯤꯗꯕ, ꯗꯤꯁꯀ꯭ꯔꯤꯃꯤꯅꯦꯠ ꯇꯧꯕꯤꯕ, ꯁꯤꯒꯨꯝꯕꯒꯤ ꯊꯧꯑꯣꯡꯁꯤꯡꯁꯤꯅ ꯍꯦꯟꯅ ꯁꯣꯏꯅꯥꯏꯍꯟꯕꯗꯨꯅ ꯍꯦꯟꯅ ꯆꯥꯎꯏ, ꯑꯗꯨꯒꯤ ꯕꯦꯔꯤꯌꯔꯗꯨꯅ ꯍꯦꯟꯅ ꯆꯥꯎꯏ, ꯑꯗꯨꯒꯤ ꯑꯋꯥꯕꯗꯨꯅ ꯍꯦꯟꯅ ꯑꯩꯈꯣꯏꯅ ꯋꯥꯕ ꯈꯥꯡꯕ ꯉꯝꯗ꯭ꯔꯤꯕꯁꯤ ꯍꯥꯏꯕꯁꯤ ꯋꯥꯈꯜꯂꯣꯟꯅꯤ ꯑꯣꯖꯥꯅ ꯊꯝꯕꯤꯔꯤꯁꯦ꯫ ꯑꯣꯖꯥ, ꯁꯨꯃꯥꯏꯅ ꯑꯩꯈꯣꯏ ꯂꯥꯛꯆꯅꯤꯡꯉꯤꯁꯤ, ꯑꯩꯈꯣꯏꯅ ꯃꯁꯤ, ꯍꯣꯏ, ꯃꯤꯄꯨꯝ ꯈꯨꯗꯤꯡꯃꯛꯅꯗꯤ ꯁꯛꯅꯩ ꯁꯣꯟꯅꯩ, ꯑꯩꯈꯣꯏꯒꯤ ꯂꯩꯕꯥꯛꯀꯤ ꯃꯄꯤ ꯃꯄꯥ ꯑꯣꯏꯕꯁꯤꯡꯁꯨ ꯑꯗꯨꯝ ꯍꯥꯏ, ꯑꯗꯨ ꯇꯧꯒꯗꯕꯅꯤ, ꯁꯤꯒꯨꯝꯕ ꯀꯝꯃ꯭ꯌꯨꯅꯤꯇꯤꯁꯤ ꯁꯨꯃꯥꯏꯅ ꯇꯧꯒꯗꯕꯅꯤ ꯈꯣꯠꯇꯧꯅꯤ ꯍꯥꯏꯕꯗꯤ ꯑꯗꯨꯝ ꯑꯩꯈꯣꯏ ꯊꯦꯡꯅꯖꯩ꯫ ꯑꯗꯨ ꯍꯣꯏ, ꯑꯩꯈꯣꯏꯒꯤ ꯂꯥꯏꯕꯛ ꯌꯥꯝ ꯐꯕ ꯍꯥꯏꯇꯥꯔꯦ, ꯍꯟꯗꯛꯀꯤ ꯑꯅꯧꯕ BJPꯒꯤ ꯂꯩꯉꯥꯛꯅꯁꯨ ꯑꯩꯈꯣꯏꯒꯤ ꯄꯔꯁꯟ ꯋꯤꯠ ꯗꯤꯁꯦꯕꯤꯂꯤꯇꯤꯁꯀꯤ ꯑꯩꯈꯣꯏ ꯁ꯭ꯀꯤꯝꯁ ꯀꯌꯥ ꯑꯃ ꯄꯥꯏꯈꯠꯄꯤꯔꯛꯏ꯫ ꯏꯚꯟ ꯂꯦꯇꯦꯁ ꯑꯩꯈꯣꯏꯒꯤ ꯔꯤꯁꯦꯟꯠꯂꯤ ꯍꯥꯏꯇꯥꯔꯦ, CMꯅꯁꯨ ꯑꯩꯈꯣꯏ ꯑꯗꯨꯒꯨꯝꯕ ꯁ꯭ꯀꯤꯝ ꯑꯃ ꯄꯔꯁꯟ ꯋꯤꯠ ꯗꯤꯁꯦꯕꯤꯂꯤꯇꯤꯁꯀꯤ ꯂꯥꯎꯊꯣꯛꯇꯅ ꯈꯣꯠꯇꯅ ꯇꯧꯕꯕꯨꯗꯤ ꯇꯧꯕꯤꯔꯤ꯫ ꯑꯗꯣ ꯍꯥꯏꯔꯤꯕꯁꯤꯡꯁꯦ ꯂꯩꯅ ꯂꯩꯅ, ꯍꯥꯏꯔꯤꯕꯁꯤꯡꯁꯦ ꯇꯧꯅ ꯇꯧꯅ ꯍꯧꯖꯤꯛ ꯂꯥꯛꯏꯕ ꯄꯔꯁꯟ ꯋꯤꯠ ꯗꯤꯁꯦꯕꯤꯂꯤꯇꯤꯁꯅ ꯊꯦꯡꯅꯔꯤꯕ ꯃꯣꯏꯒꯤ ꯈꯨꯗꯣꯡꯆꯥꯗꯕꯁꯤꯗꯤ ꯑꯃꯔꯣꯝꯗꯗꯤ ꯑꯣꯖꯥ ꯍꯟꯊꯔꯛꯇꯕꯒꯨꯝꯕꯅꯤ ꯍꯥꯏꯖꯕ ꯇꯥꯔꯦ꯫ ꯀꯗꯥꯏꯅꯣꯃ ꯍꯦꯛ ꯆꯠꯊꯣꯛꯅꯤꯡꯕꯗ ꯁꯤꯒꯤ ꯑꯋꯥꯕꯁꯦ ꯑꯗꯨꯝ ꯂꯩꯔꯤ, ꯑꯗꯨꯝ ꯀꯣꯛꯇ꯭ꯔꯤ ꯍꯥꯏꯕꯁꯤꯃꯅꯤ ꯄꯨꯈꯠꯂꯛꯏꯁꯦ꯫ ꯀꯔꯤ ꯋꯥꯈꯜꯂꯣꯟ ꯊꯝꯕꯤꯕ ꯌꯥꯏ ꯑꯣꯖꯥ? ꯃꯁꯤ ꯀꯩꯅꯣ, ꯀꯦꯝꯁꯥ, ꯌꯥꯝ ꯆꯨꯝꯃꯤ꯫ ꯉꯁꯤ ꯑꯩꯈꯣꯏ BR campaign ꯑꯩꯈꯣꯏꯒꯤ ꯅꯩꯅꯔꯤꯕꯁꯦ, ꯃꯁꯤ ꯌꯥꯝ ꯅꯩꯅꯐꯝ ꯊꯣꯛꯄꯅꯤ꯫ ꯑꯗꯣ ꯃꯁꯤꯒꯤ ꯀꯦꯝꯄꯦꯟꯁꯤꯒꯤ ꯁꯔꯨꯛ ꯑꯃ ꯑꯣꯏꯅ ꯑꯩ ꯁꯔꯀꯥꯔꯅꯁꯨ ꯌꯥꯝ ꯃꯁꯤ ꯑꯩꯈꯣꯏ ꯏꯟꯇꯔꯦꯁ ꯂꯧꯔꯀꯥꯟꯗ, ꯃꯤꯌꯥꯝꯅ ꯃꯁꯤꯒꯤ ꯀꯦꯝꯄꯦꯟ ꯑꯁꯤ ꯃꯥꯅ ꯄ꯭ꯔꯃꯣꯠ ꯇꯧꯔꯀꯥꯟꯗ, ꯍꯦꯟꯅ ꯑꯦꯋꯥꯔ ꯇꯧꯔ ꯒ꯭ꯌꯥꯟ ꯇꯥꯍꯟꯅꯕ ꯑꯩꯈꯣꯏ ꯍꯣꯠꯅꯕ ꯑꯃ ꯆꯨꯝꯃꯤ꯫ ꯃꯅꯤꯄꯨꯔ ꯁꯔꯀꯥꯔꯒꯤꯁꯨ ꯑꯣꯏꯅ ꯃꯁꯤ ꯗꯤꯁꯦꯕꯜ ꯃꯌꯥꯝ ꯄꯨꯝꯅꯃꯛꯁꯤꯒꯤꯗꯃꯛꯇ ꯑꯣꯏꯅ ꯁꯣꯁꯤꯌꯦꯜ ꯋꯦꯜꯐꯤꯌꯥꯔ ꯗꯤꯄꯥꯔꯠꯃꯦꯟꯅ ꯆꯥꯎꯅ ꯂꯩꯔꯤꯕꯅꯤ꯫ ꯑꯗ ꯁꯣꯁꯤꯌꯦꯜ ꯋꯦꯜꯐꯤꯌꯥꯔ ꯗꯤꯄꯥꯔꯠꯃꯦꯟ ꯑꯁꯤꯅ ꯑꯩꯈꯣꯏꯒꯤ ꯗꯤꯁꯦꯕꯜꯁꯤꯡꯁꯤ ꯀꯩ ꯇꯧꯕ ꯇꯥꯏ, ꯃꯣꯏ ꯀꯥꯟꯅꯕ ꯀꯔꯤ ꯄꯤꯔꯤ, ꯀꯩꯗꯧꯗꯒꯦ ꯍꯥꯏꯕ ꯄꯨꯝꯅꯃꯛ ꯑꯁꯦ ꯆꯞ ꯆꯥꯅ ꯄꯤꯅꯕ, ꯐꯪꯍꯟꯅꯕ ꯍꯣꯠꯅꯒꯗꯕꯅꯦꯕ꯫ ꯑꯗꯣ ꯁꯔꯀꯥꯔꯁꯤꯅ ꯁꯤ ꯃꯁꯤ ꯃꯄꯨꯡ ꯐꯥꯅ ꯇꯧꯗꯗꯨꯅ ꯑꯗꯨꯝ ꯂꯥꯛꯏ꯫ ꯃꯁꯤꯗ ꯍꯟꯗꯛꯀꯤ ꯑꯅꯧꯕ ꯁꯔꯀꯥꯔ, BJP ꯂꯦꯗ ꯒꯚꯔꯟꯃꯦꯟ ꯑꯁꯤꯅꯗꯤ ꯑꯣꯅꯔꯦꯕꯜ ꯆꯤꯐ ꯃꯤꯅꯤꯁꯇꯔ ꯕꯤꯔꯦꯟꯅꯗꯤ ꯈꯔ ꯇꯧꯒꯅꯦꯅ ꯍꯥꯏꯔꯦꯀꯣ꯫ ꯁꯤ ꯇꯥꯕ ꯅꯨꯡꯉꯥꯏ꯫ ꯃꯥꯒꯤ ꯀꯣꯛꯇ ꯃꯥꯒꯤ ꯇꯧꯅꯤꯡꯕ ꯑꯃ ꯂꯩ꯫ ꯍꯥꯏꯗꯤ ꯑꯩꯈꯣꯏꯒꯤ ꯈꯨꯟꯅꯥꯏꯁꯤꯗ ꯍꯤꯡꯃꯤꯟꯅꯔꯤꯕ ꯃꯌꯥꯝꯁꯤ ꯃꯔꯛꯁꯤꯗ ꯑꯩꯈꯣꯏꯒꯤ ꯗꯤꯁꯦꯕꯜ ꯂꯩꯔꯤꯕꯁꯤ ꯍꯧꯖꯤꯛ ꯑꯩꯅ ꯃꯁꯤꯡꯁꯤ ꯑꯩꯈꯣꯏꯅ ꯁꯨꯝ ꯂꯧꯖꯕ ꯃꯇꯝꯗ 58,700ꯃꯨꯛꯇꯅꯦꯕ꯫ ꯃꯁꯤ ꯑꯩꯈꯣꯏꯒꯤ ꯇꯁꯦꯡꯅ ꯉꯁꯥꯏ ꯍꯥꯏꯕꯤꯈꯤꯕꯗꯣ, ꯁꯦꯟꯁꯁ ꯇꯧꯗꯅ ꯃꯥ ꯏꯅꯨꯃꯔꯦꯠ ꯊꯤꯕ ꯃꯇꯝꯗ ꯁꯔꯀꯥꯔꯅ ꯑꯩꯈꯣꯏꯒꯤ ꯁꯥ ꯎꯆꯦꯛꯁꯤꯡ ꯅꯠꯇ꯭ꯔꯒ ꯁꯉꯥꯏꯅꯆꯤꯡꯕꯗꯤ ꯃꯁꯤꯡ ꯊꯤꯕ ꯉꯝꯃꯦꯕ꯫ ꯀꯌꯥ ꯂꯩꯔꯤ, ꯀꯃꯥꯏꯅ ꯇꯧꯔꯤ ꯍꯥꯏꯅ ꯊꯤꯕ ꯉꯝꯃꯦꯕ, ꯂꯝꯗꯝꯒꯤ ꯁꯥ ꯎꯆꯦꯛ ꯐꯥꯎꯕ꯫ ꯑꯗꯨꯕꯨ ꯑꯩꯈꯣꯏꯒꯤ ꯗꯤꯁꯦꯕꯤꯂꯤꯇꯤ ꯃꯌꯥꯝ ꯄꯨꯝꯅꯃꯛꯁꯦ ꯀꯥꯏꯗ ꯆꯤꯡꯗ ꯑꯗꯒꯤ ꯂꯩꯔꯤꯕ ꯈꯣꯠꯂꯤꯕ ꯃꯥꯅ ꯄꯦꯔꯤꯐꯦꯔꯤꯗ ꯂꯩꯔꯤꯕ ꯃꯌꯥꯝ ꯄꯨꯝꯅꯃꯛꯁꯦ ꯗꯣꯔ ꯗꯣꯔ ꯆꯪꯉꯀꯥꯟꯗ ꯀꯩꯗꯧꯔꯤ, ꯀꯔꯝꯕ ꯀꯔꯝꯕ ꯂꯩꯔꯦ ꯍꯥꯏꯕꯁꯤ ꯁꯔꯀꯥꯔꯅ ꯍꯣꯏ ꯉꯝꯗꯕ ꯀꯔꯤꯒꯤꯗꯃꯛꯇꯅꯣꯕ? ꯃꯁꯤ ꯉꯝꯒꯗꯕꯅꯤ, ꯊꯤꯕꯤꯒꯗꯕꯅꯤ, ꯊꯤꯔꯒꯅ ꯃꯣꯏꯗ ꯄꯤꯐꯝ ꯊꯣꯛꯄ ꯃꯣꯏꯒꯤ ꯈꯨꯗꯣꯡꯆꯥꯕꯁꯤꯡ ꯑꯁꯤ ꯄꯤꯒꯗꯕꯅꯦꯕ꯫ ꯑꯗꯒꯤ ꯖꯦꯅꯔꯦꯜ ꯄꯕ꯭ꯂꯤꯛꯇꯁꯨ ꯑꯩꯅ ꯍꯥꯏꯖ, ꯑꯩꯅ ꯃꯥꯏ ꯍꯝꯕꯜ ꯑꯄꯤꯜ ꯑꯩꯅ ꯇꯧꯖꯅꯤꯡꯕꯁꯤ ꯉꯁꯤꯃꯛꯇꯗ ꯑꯩꯅ ISTVꯁꯤ ꯑꯩ ꯌꯥꯝ ꯊꯤꯅ ꯑꯩ ꯅꯨꯡꯉꯥꯏꯖꯔꯦ, ꯌꯥꯝ welcome ꯇꯧꯔꯦ, ꯌꯥꯝ ꯑꯩ ꯄ꯭ꯔꯥꯎꯗ ꯆꯥꯎꯊꯣꯛꯆꯅꯤꯡꯉꯥꯏꯕ꯫ ꯉꯁꯥꯏ ꯑꯩꯈꯣꯏ ꯅꯍꯥꯟ ꯃꯈꯩ ꯑꯩꯈꯣꯏꯅ ꯗꯤꯁꯀꯁꯟ ꯑꯋꯥꯔꯗ ꯑꯗꯒꯤ ꯄꯥꯎ ꯄꯥꯕꯤꯔꯤꯕ ꯃꯌꯥꯝ ꯄꯨꯝꯅꯃꯛꯁꯤꯡ ꯑꯁꯦ ꯑꯩꯈꯣꯏꯒꯤ ꯃꯔꯣꯟ ꯑꯩꯈꯣꯏꯒꯤ ꯊꯣꯛꯇꯕ ꯑꯗꯒꯤ ꯃꯅꯥ ꯄꯪꯕ ꯑꯁꯤ ꯇꯥꯕ ꯑꯩꯒꯤ ꯁꯛꯇꯤ ꯋꯥꯠꯂꯕ ꯃꯌꯥꯝ ꯄꯨꯝꯅꯃꯛ ꯑꯁꯤꯒꯤꯗꯤ ꯃꯣꯏꯗꯤ ꯃꯣꯏ ꯁꯔꯨꯛ ꯊꯨꯡꯗ꯭ꯔꯕꯅꯦꯕ꯫ ꯑꯗꯨ ꯃꯣꯏꯒꯤ ꯕꯦꯔꯤꯌꯔ ꯑꯃ ꯂꯩꯔꯕꯅꯦꯕ꯫ ꯑꯗꯨ ꯉꯁꯤꯗꯤ ꯃꯗꯨꯒꯤ ꯚꯦꯀꯝ ꯑꯍꯥꯡꯕꯗꯨ ꯃꯦꯟꯈꯠꯅꯕꯒꯤꯗꯃꯛꯇ ISTVꯅ ꯉꯁꯤꯗꯤ ꯑꯩꯈꯣꯏꯒꯤ ꯁꯥꯏꯟ ꯂꯦꯡꯒ꯭ꯋꯦꯖꯀꯤ ꯑꯩꯈꯣꯏ ꯏꯆꯦꯜ ꯏꯕꯦꯝꯃ ꯑꯃ ꯂꯦꯡꯁꯤꯟꯕꯤꯔꯀꯥꯟꯗ ꯑꯩꯅ ꯉꯥꯡꯉꯤꯕ, ꯑꯩꯈꯣꯏꯒꯤ ꯗꯥꯛꯇꯔ ꯖꯣꯁꯦꯐꯅ ꯉꯥꯡꯉꯤꯕ, ꯑꯩꯈꯣꯏ ꯀꯦꯁꯣꯅ ꯉꯥꯡꯉꯤꯕꯁꯦ ꯀꯔꯤꯅꯣ ꯍꯥꯏꯕꯁꯤ ꯃꯣꯏꯗ ꯈꯨꯗꯣꯜ ꯇꯧꯔꯀꯥꯟꯗ ꯃꯣꯏꯕꯨ ꯁꯤꯗ ꯏꯟꯐꯣꯔꯃꯦꯁꯟꯁꯦ ꯄꯤꯔꯀꯥꯟꯗ ꯃꯣꯏꯅ ꯅꯨꯡꯉꯥꯏꯖꯕꯗꯣ꯫ ꯃꯁꯤꯒꯤꯗꯃꯛꯇ ꯑꯩꯈꯣꯏ ISTVꯅ ꯉꯁꯤ ꯇꯧꯔꯤꯕ ꯍꯥꯏꯕꯁꯦ ꯒꯚꯔꯟꯃꯦꯟ ꯃꯁꯥꯃꯛꯅ ꯍꯥꯟꯅ ꯇꯧꯒꯗꯕꯅꯤ꯫ ꯑꯗꯨꯕꯨ ꯉꯁꯤ ꯀꯦꯕꯜ ꯅꯦꯠꯋꯥꯛꯅ ꯇꯧꯕꯤꯔꯤꯕꯁꯤꯃ ꯌꯥꯝ ꯅꯨꯡꯉꯥꯏ꯫ ꯃꯁꯤꯃ ꯏꯟꯐꯣꯔꯃꯦꯁꯟꯁꯤ ꯌꯧꯅꯕ ꯍꯣꯠꯅꯕꯗ ꯑꯩꯈꯣꯏꯒꯤ ꯃꯔꯛꯁꯤꯗ ꯑꯩꯈꯣꯏꯒꯤ ꯈꯦꯠꯅꯕ, ꯀ꯭ꯂꯥꯁ ꯈꯥꯏꯗꯕ, ꯗꯤꯕꯤꯖꯟ ꯂꯩꯇꯕ, ꯁꯤꯅ ꯑꯁꯣꯟꯕꯅꯤ, ꯑꯅꯥꯕꯅꯤ, ꯑꯌꯦꯛꯄꯅꯤ ꯀꯥꯏꯅ ꯍꯟꯊꯕ ꯕꯦꯔꯤꯌꯔ ꯑꯃ ꯂꯩꯇꯕꯒꯤꯗ ꯄꯨꯁꯤꯜꯂꯛꯑꯦꯕ꯫ ꯃꯁꯤꯃꯛꯁꯤ ꯇꯧꯈꯤ꯫ ꯑꯗꯨꯒ ꯑꯩꯅ ꯍꯥꯏꯖꯅꯤꯡꯕꯗꯤ ꯍꯧꯖꯤꯛ ꯃꯅꯤꯄꯨꯔ ꯁꯔꯀꯥꯔꯅ ꯗꯤꯁꯑꯦꯕꯜ ꯑꯣꯏꯔꯤꯕꯁꯤꯡ ꯑꯁꯤꯗ ꯌꯥꯝꯅ ꯍꯟꯊꯅ ꯌꯦꯡꯉꯤ ꯍꯥꯏꯕꯒꯤ ꯋꯥ ꯅꯠꯇꯕ, ꯊꯧꯁꯥꯕꯤꯗꯕ ꯑꯃꯗꯤ ꯂꯩꯔꯦꯕ꯫ ꯍꯧꯖꯤꯛ ꯌꯦꯡꯉꯨ, ꯂꯩꯔꯤꯕ 58,700ꯃꯨꯛꯁꯤꯗ ꯑꯩꯈꯣꯏꯒꯤ ꯗꯤꯁꯑꯦꯕꯜ ꯑꯣꯏꯔꯦ ꯍꯥꯏꯗꯅ ꯃꯥꯅ ꯁꯥꯔꯇꯤꯐꯥꯏ ꯇꯧꯔꯀꯥꯟꯗ ꯄꯤꯔꯤꯁꯦ, ꯃꯁꯤ 20,000ꯂꯣꯝꯗꯒꯤ ꯀꯩꯁꯨ ꯍꯦꯟꯗꯦꯕ꯫ ꯑꯇꯩ ꯂꯦꯝꯍꯧꯔꯤꯕ 35,000, 20,000 ꯑꯁꯦ ꯃꯁꯤ ꯁꯔꯀꯥꯔꯅ ꯃꯌꯨꯝ ꯃꯌꯨꯝꯗ ꯆꯠꯇꯅ, ꯑꯃ ꯆꯠꯇꯅ ꯊꯤꯟꯕꯤ ꯈꯣꯠꯄꯤꯗꯅ ꯃꯥꯒꯤ ꯇꯧꯐꯝ ꯊꯣꯛꯄꯅꯦꯕ꯫ ꯃꯁꯤ ꯉꯝꯗꯦ꯫ ꯑꯗꯨꯒ ꯃꯁꯤꯗ ꯑꯩꯈꯣꯏꯒꯤ ꯉꯁꯤꯒꯤ ꯁꯣꯁꯥꯏꯇꯤꯁꯤꯗ ꯂꯩꯕꯤꯔꯤꯕ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, NGOꯁꯤꯡ, ꯑꯩꯈꯣꯏꯒꯤ ꯁꯣꯠꯊꯔꯕꯁꯤꯡꯕꯨ ꯑꯩꯈꯣꯏꯒꯤ ꯃꯥꯡꯗ ꯄꯨꯈꯠꯄꯤꯒꯅꯤ, ꯗꯤꯕꯂꯞꯃꯦꯟ ꯇꯧꯒꯅꯤ, ꯌꯣꯛꯈꯠꯀꯅꯤ, ꯂꯥꯏꯔꯤꯛ ꯇꯝꯍꯟꯒꯅꯤ, ꯐꯤꯖꯤꯀꯦꯜꯒꯤ ꯂꯝꯗ, ꯑꯁꯤꯒꯤ ꯆꯤꯟꯖꯥꯛꯀꯤ ꯂꯝꯗ ꯐꯍꯟꯒꯦ ꯂꯩꯔꯤꯕ ꯀꯥꯡꯕꯨꯁꯤꯡꯅ ꯍꯣꯏ, ꯀꯔꯤꯒꯤꯗꯃꯛꯇꯅꯣ ꯑꯩꯈꯣꯏꯒꯤ ꯗꯤꯁꯑꯦꯕꯤꯂꯤꯇꯤ ꯃꯌꯥꯝ ꯄꯨꯝꯅꯃꯛꯁꯤꯕꯨ ꯌꯦꯡꯕꯤꯗ꯭ꯔꯤꯕꯁꯤ ꯀꯔꯤꯒꯤꯅꯣ? ꯃꯄꯨꯡ ꯐꯥꯅ ꯌꯦꯡꯗꯦ꯫ ꯉꯁꯥꯏ ꯖꯁꯣꯕꯗꯅ ꯍꯥꯏꯈꯤꯕꯗꯨꯅꯤ, ꯑꯩꯈꯣꯏꯒꯤ ꯄꯣꯛꯄꯗꯒꯤ ꯑꯗꯨꯝ ꯌꯥꯎꯔꯛꯑꯕꯅꯤ, ꯃꯣꯏꯕꯨ ꯀꯩꯗꯧꯅꯒꯦ, ꯃꯣꯏ ꯄꯨꯟꯁꯤ ꯃꯍꯤꯡ ꯑꯁꯦ ꯄꯪꯍꯤꯡ ꯍꯤꯡꯖꯁꯅꯨ ꯍꯥꯏꯕꯗꯣ꯫ ꯔꯥꯏꯠ ꯃꯌꯥꯝꯁꯦ, ꯍ꯭ꯌꯨꯃꯦꯟꯒꯤ ꯔꯥꯏꯠ ꯑꯣꯏꯔꯤꯕ ꯔꯥꯏꯠ ꯇꯨ ꯏꯟꯐꯣꯔꯃꯦꯁꯟ, ꯖꯣꯕ ꯃꯌꯥꯝꯁꯦ ꯃꯣꯏꯒꯤ ꯁꯔꯨꯛ ꯊꯨꯡꯗꯕ ꯔꯥꯏꯠ ꯇꯨ ꯏꯗꯨꯀꯦꯁꯟ ꯈꯩꯗꯤ ꯇꯝꯕ ꯂꯩꯔꯤꯕ꯫ ꯍꯧꯖꯤꯛ ꯃꯅꯤꯄꯨꯔ ꯁꯔꯀꯥꯔꯒꯤ ꯁꯣꯁꯦꯜ ꯋꯦꯜꯐꯤꯌꯔꯒꯤ ꯃꯈꯥꯗ ꯇꯥꯌꯦꯟꯗ ꯂꯩꯔꯤꯕ ꯑꯩꯈꯣꯏ ꯃꯌꯥꯝ ꯑꯥꯏꯗꯦꯟ ꯕ꯭ꯔꯥꯏꯟ ꯁ꯭ꯀꯨꯜ ꯂꯩꯔꯤ ꯃꯌꯥꯝꯁꯤꯅ ꯍꯧꯖꯤꯛꯁꯤ ꯂꯥꯏꯔꯤꯛ ꯇꯝꯕꯤꯔꯤꯕ ꯃꯌꯥꯝ ꯄꯨꯝꯅꯃꯛꯁꯤ, ꯃꯌꯥꯝ ꯗꯤꯐꯔꯦꯟꯠ ꯑꯦꯕꯜ ꯑꯣꯏꯔꯤꯕꯁꯤꯡꯁꯤ ꯀ꯭ꯂꯥꯁ 10 ꯐꯥꯎꯕ ꯇꯝꯃꯒ ꯂꯣꯏꯔꯦ ꯃꯣꯏꯒꯤ꯫ ꯀ꯭ꯂꯥꯁ 10 ꯍꯥꯌꯔ ꯑꯦꯖꯨꯀꯦꯁꯟ ꯇꯧꯅꯕ ꯃꯇꯝꯗꯗꯤ ꯃꯣꯏꯒꯤ ꯁ꯭ꯀꯨꯜ ꯂꯩꯇꯦꯕ꯫ ꯃꯁꯤ ꯌꯦꯡꯉꯨ, ꯑꯁꯤꯗ ꯌꯥꯝ ꯁꯥꯊꯤꯅ ꯍꯟꯊꯕ꯫ ꯑꯗꯨꯒ ꯍꯧꯖꯤꯛ ꯂꯩꯔꯤꯕ ꯁ꯭ꯀꯨꯜꯁꯤꯗ ꯃꯥꯒꯤ ꯁ꯭ꯀꯨꯜ ꯑꯃ ꯑꯣꯏꯕꯒꯤ ꯏꯟꯐ꯭ꯔꯥꯁ꯭ꯇ꯭ꯔꯛꯆꯔ, ꯑꯣꯖꯥꯁꯤꯡ, ꯂꯥꯏꯕ꯭ꯔꯦꯔꯤ, ꯑꯦꯅꯤꯒꯤ ꯃꯌꯥꯝ ꯄꯨꯝꯅꯃꯛꯁꯦ ꯃꯇꯤꯛ ꯆꯥꯅ ꯊꯝꯕꯤꯕ ꯑꯃꯠꯇ ꯅꯠꯇꯦꯕ꯫ ꯑꯗꯣ ꯗꯤꯁꯑꯦꯕꯜ ꯑꯣꯏꯔꯤꯕꯁꯤꯡꯁꯤꯗ ꯁꯔꯀꯥꯔꯅ ꯌꯦꯡꯕꯤꯔꯤꯕ ꯃꯤꯠꯌꯦꯡ ꯑꯁꯦ ꯌꯥꯝ ꯅꯨꯡꯉꯥꯏꯇꯦ꯫ ꯉꯁꯥꯏ ꯑꯩꯅ ꯊꯤꯖꯕꯗꯨꯅꯤ, ꯑꯩꯈꯣꯏꯒꯤ ꯃꯤꯠ ꯎꯗ꯭ꯔꯕ ꯑꯩꯈꯣꯏ ꯗꯥꯛꯇꯔ ꯆꯥꯊꯣꯛꯄꯟꯇ ꯍꯣꯏꯒꯨꯝꯕ ꯃꯌꯥꯝ ꯄꯨꯝꯅꯃꯛꯁꯤꯒꯤꯗꯃꯛꯇ ꯑꯩꯈꯣꯏꯒꯤ ꯂꯥꯏꯔꯤꯛꯁꯤ ꯑꯩꯈꯣꯏꯒꯤ ꯅꯝꯃꯀꯥꯟꯗ ꯄꯥꯅꯕ ꯅꯝꯅꯕ ꯑꯩꯈꯣꯏ ꯄ꯭ꯔꯤꯟꯇꯤꯡ ꯃꯦꯆꯤꯟ ꯍꯥꯏꯅ ꯑꯩꯈꯣꯏꯒꯤ ꯕ꯭ꯔꯦꯜ ꯄ꯭ꯔꯤꯟꯇꯤꯡ ꯃꯦꯆꯤꯟ ꯑꯃ, ꯃꯁꯤ ꯉꯁꯤꯗꯒꯤ 2010ꯗ ꯑꯩꯈꯣꯏꯒꯤ ꯃꯅꯤꯄꯨꯔ ꯁꯔꯀꯥꯔꯅ ꯂꯩꯔꯀꯥꯟꯗ ꯂꯨꯄꯥ ꯂꯥꯈ 25 ꯔꯣꯝ ꯄꯤꯔꯒ ꯂꯩꯔꯒ ꯊꯝꯃꯦ ꯍꯥꯏꯌꯦꯕ꯫ ꯑꯗꯨꯕꯨ ꯃꯦꯆꯤꯟ ꯑꯁꯤ ꯍꯧꯖꯤꯛ ꯉꯁꯤ ꯄ꯭ꯔꯤꯟꯇꯤꯡ ꯃꯦꯆꯤꯟꯁꯦ ꯂꯩꯔꯨꯔꯀꯥꯟꯗ ꯉꯁꯤꯐꯥꯎꯗ ꯁꯤꯖꯤꯟꯅꯕ ꯌꯥꯗꯅ ꯀꯥꯡ ꯈꯇꯥꯡ ꯇꯥ ꯂꯩꯔꯦꯕ꯫ ꯑꯗꯨꯅ ꯍꯧꯖꯤꯛ ꯃꯤꯠ ꯎꯗ꯭ꯔꯁꯨ ꯑꯩꯈꯣꯏꯒꯤ ꯁꯤ ꯑꯩꯈꯣꯏ ꯆꯥꯊꯣꯛꯄꯟꯇ, ꯗꯥꯛꯇꯔ ꯆꯥꯊꯣꯛꯄꯟꯁꯦ ꯃꯥ PhD doctorate ꯐꯪꯉꯤꯕꯅꯤ꯫ ꯍꯣꯠꯅꯔꯀꯥꯟꯗ ꯐꯪꯉꯛꯏꯅꯦꯕ꯫ ꯁꯨꯃꯥꯏꯅ ꯍꯣꯠꯅꯅꯤꯡꯕ ꯄꯥꯅꯕ ꯂꯥꯏꯔꯤꯛ ꯐꯥꯎꯗ ꯒꯚꯔꯟꯃꯦꯟꯠꯅ ꯎꯕꯤꯗ꯭ꯔꯦꯕ꯫ ꯁꯝ ꯁꯦꯛꯁꯟ ꯃꯤꯑꯣꯏ 60,000ꯃꯨꯛ ꯀꯩꯅꯣꯝ ꯂꯩꯕ ꯄꯨꯝꯅꯃꯛꯁꯤꯡ ꯑꯁꯦ ꯃꯁꯤꯐꯥꯎꯕ ꯁꯔꯀꯥꯔꯅ ꯎꯕ ꯉꯝꯗꯦ꯫ MLA ꯑꯃꯃꯝꯅ ꯃꯥꯒꯤ ꯀꯦꯟꯗ꯭ꯔꯗ, ꯃꯥꯒꯤ ꯀꯟꯁꯇꯤꯇ꯭ꯌꯨꯑꯦꯟꯁꯤꯗ ꯗꯤꯁꯑꯦꯕꯜ ꯑꯣꯏꯕ ꯀꯌꯥ ꯀꯌꯥ ꯂꯩꯔꯤꯕꯒꯦ ꯍꯥꯏꯕꯁꯤ ꯊꯤꯕꯤꯔꯀꯥꯟꯗ ꯀꯩꯗꯧꯔꯒꯦ ꯍꯥꯏꯕ ꯊꯤꯕꯤꯕ ꯃꯇꯝꯗ ꯏꯔꯥꯏ ꯂꯥꯏꯅ ꯄꯨꯊꯣꯛꯑꯒ ꯃꯣꯏꯒꯤꯗꯃꯛꯇ ꯄꯦꯀꯦꯖ ꯇꯧꯕꯤꯗꯅ ꯄꯨꯊꯣꯛ ꯐꯪꯍꯟꯕ ꯌꯥꯎꯔꯤꯕꯅꯤ꯫ ꯌꯥꯝ ꯅꯨꯡꯉꯥꯏꯇꯕꯅꯤ꯫ ꯍꯧꯖꯤꯛ ꯍꯥꯏꯕꯤꯔꯗꯨꯅꯤ, ꯂꯝꯕꯤꯗ ꯕ꯭ꯂꯥꯏꯟ ꯑꯃ ꯂꯥꯛꯄ ꯃꯇꯝꯗ ꯃꯥꯒꯤ ꯑꯩꯈꯣꯏꯒꯤ ꯁꯤ ꯃꯥꯒꯤ ꯁ꯭ꯇꯤꯛ, ꯋꯥꯏꯠ ꯁ꯭ꯇꯤꯛꯇꯤ ꯇꯧꯔꯀꯥꯟꯗ ꯃꯌꯥꯝ ꯄꯨꯝꯅꯃꯛꯁꯤꯅ, "ꯑꯦ, ꯃꯁꯤꯗꯤ ꯕ꯭ꯂꯥꯏꯟꯅꯤ, ꯃꯥ ꯍꯥꯟꯅ ꯈꯨꯗꯣꯡꯆꯥꯕ ꯄꯤꯁꯤ, ꯃꯥꯒꯤ ꯂꯝꯕꯤꯁꯦ ꯍꯥꯟꯅ ꯑꯩꯈꯣꯏꯗ ꯂꯥꯟꯊꯣꯛꯍꯟꯁꯤ, ꯀꯥꯏ ꯆꯠꯀꯗꯕꯅꯣ ꯍꯪꯁꯤ" ꯍꯥꯏꯕꯁꯤꯒꯤ ꯂꯣꯏꯅꯃꯛ ꯑꯩꯈꯣꯏꯗ ꯐꯤꯜ ꯇꯧꯒꯗꯕꯅꯦꯕ꯫ ꯑꯗꯣ ꯑꯩꯈꯣꯏꯒꯤꯗꯤ ꯍꯦꯟꯅ ꯁꯣꯠꯊꯕꯁꯤꯡꯒꯤ ꯍꯦꯟꯅ ꯑꯩꯈꯣꯏꯅ ꯍꯟꯊꯅ ꯌꯦꯡꯉꯦ, ꯁꯥꯏꯀꯣꯂꯣꯖꯤꯀꯦꯜ ꯍꯥꯏꯔꯤꯗꯣ꯫ ꯑꯗꯨꯗ ꯌꯥꯝ ꯅꯨꯡꯉꯥꯏꯇꯕ ꯑꯃ꯫ ꯑꯗꯒꯤ ꯇꯁꯦꯡꯅ ꯍꯥꯏꯔꯕꯗ ꯄꯣꯂꯤꯇꯤꯀꯦꯜ ꯄꯥꯔꯇꯤ ꯑꯃꯒꯤ ꯂꯤꯗꯔ ꯑꯃꯅꯐꯥꯎ ꯍꯥꯏꯕꯗ, "ꯑꯁ, ꯑꯩꯈꯣꯏ ꯄꯥꯔꯇꯤ ꯌꯥꯝ ꯐꯔꯦ, ꯍꯟꯗꯛꯇꯤ ꯈꯣꯡꯇꯦꯛ ꯃꯤꯇꯥꯡ ꯐꯥꯎꯕ ꯂꯣꯏ ꯌꯥꯎꯔꯕꯅꯤꯍꯦ" ꯍꯥꯏꯔꯤ꯫ ꯑꯗꯨꯗ ꯁꯤꯗ ꯗꯤꯁꯑꯦꯕꯜꯁꯤꯡꯒꯤ ꯑꯣꯏꯔꯤꯕꯁꯤꯡꯒꯤ ꯈꯣꯡꯇꯦꯛ ꯃꯤꯇꯥꯡ ꯍꯥꯏꯕ ꯃꯥꯒꯤ ꯅꯨꯡꯉꯥꯏꯇꯕ ꯑꯃ ꯇꯧꯔꯦꯕ꯫ ꯑꯗꯨꯅ ꯃꯁꯤ ꯑꯩꯈꯣꯏꯅ ꯄꯦꯄꯔꯗ ꯏꯂꯦꯛꯇ꯭ꯔꯣꯅꯤꯛ ꯃꯦꯗꯤꯌꯥ ꯄ꯭ꯔꯤꯟ ꯏꯕ ꯐꯥꯎꯕ ꯑꯩꯈꯣꯏꯅ ꯏꯗꯤꯠ ꯇꯧꯔꯀꯥꯟꯗ ꯈꯣꯡꯇꯦꯛ ꯃꯤꯇꯥꯡ ꯐꯥꯎ ꯌꯥꯎꯅ ꯑꯩꯈꯣꯏ ꯌꯥꯎꯔꯛꯑꯕꯅꯤ ꯍꯥꯏꯕ ꯃꯇꯝꯗ, ꯍꯥꯏꯗꯤ ꯌꯥꯝ ꯁꯣꯠꯊꯔꯕ, ꯆꯠꯄ ꯉꯝꯗ꯭ꯔꯕ, ꯃꯤꯃꯥꯟꯅꯗꯕ ꯑꯩꯈꯣꯏ ꯄꯥꯔꯇꯤꯁꯦ ꯄꯥꯝꯗꯅ ꯌꯥꯎꯔꯛꯑꯕꯅꯤ ꯍꯥꯏꯕ ꯑꯃ ꯄꯣꯂꯤꯇꯤꯀꯦꯜꯒꯤ ꯂꯤꯗꯔ ꯑꯗꯨꯃꯥꯏꯅ ꯉꯥꯡꯊꯣꯛꯄ ꯐꯥꯎ ꯌꯥꯎꯋꯦꯕ꯫ ꯁꯨꯝꯕ ꯄꯨꯝꯅꯃꯛꯁꯦ ꯑꯩꯈꯣꯏꯅ ꯃꯦꯗꯤꯌꯥꯅ ꯑꯩꯈꯣꯏ ꯃꯁꯤ ꯑꯩꯈꯣꯏꯅ ꯏꯗꯤꯠ ꯇꯧꯗꯅ, ꯂꯧꯊꯣꯛꯇꯅ, ꯁꯦꯟꯁꯔ ꯇꯧꯗꯅ, ꯃꯣꯏꯁꯤ ꯑꯩꯈꯣꯏꯅ ꯅꯨꯡꯁꯤꯅ ꯀꯣꯟꯁꯤꯜꯂꯀꯥꯟꯗ ꯁꯔꯀꯥꯔꯁꯨ ꯈꯪꯕ ꯑꯃ ꯆꯪꯉꯦꯕ꯫ ꯑꯗꯨꯅ ꯉꯁꯤ PR ꯀꯦꯝꯄꯦꯟꯁꯦ ꯌꯥꯝ ꯐꯖꯅꯕꯨꯗꯤ ꯑꯩꯈꯣꯏ ꯆꯥꯆꯣꯄꯟꯗꯗꯤ ꯌꯥꯝꯅ ꯊꯣꯔꯣꯂꯤ ꯐꯖꯅꯕꯨ ꯈꯪꯉꯤ, ꯑꯩꯈꯣꯏꯗꯤ ꯍꯦꯟꯅ ꯈꯪꯉꯤ꯫ ꯑꯗꯨꯅ ꯃꯁꯦ ꯆꯤꯐ ꯃꯤꯅꯤꯁꯇꯔꯒꯤ ꯀꯣꯛꯇ, ꯑꯗꯩ ꯑꯩꯈꯣꯏꯒꯤ ꯁꯣꯁꯤꯌꯦꯜ ꯋꯦꯜꯐꯤꯌꯔꯒꯤ ꯅꯦꯞꯁꯥ ꯀꯤꯖꯦꯟꯒꯤ ꯀꯣꯛꯇ ꯂꯩꯍꯟꯅꯤꯡꯉꯤ꯫ ꯑꯗꯨꯒ ꯕꯦꯔꯤꯌꯔ ꯀꯦꯝꯄꯦꯟꯁꯦ ꯃꯁꯤ ꯁꯔꯀꯥꯔꯅ ꯍꯦꯟꯅ ꯄ꯭ꯔꯃꯣꯠ ꯇꯧꯍꯟꯅꯤꯡꯉꯦꯕ꯫ ꯑꯗꯩ ꯑꯩ ꯑꯝꯇ ꯍꯥꯏꯖꯒꯦ, ꯉꯁꯥꯏ ꯍꯥꯏꯖꯈꯤꯕꯗꯣ, ꯃꯅꯤꯄꯨꯔ ꯁꯔꯀꯥꯔꯒꯤ ꯁꯣꯁꯤꯌꯦꯜ ꯋꯦꯜꯐꯤꯌꯔ ꯗꯤꯄꯥꯔꯠꯃꯦꯟꯒꯤ ꯃꯤꯅꯤꯁꯇꯔ ꯑꯣꯏꯕꯤꯔꯤꯕ ꯑꯣꯅꯔꯦꯕꯜ ꯅꯦꯞꯁꯥ ꯀꯤꯖꯦꯟ, ꯏꯆꯜ ꯏꯕꯦꯝꯃ, ꯃꯥꯁꯤ ꯌꯥꯝ ꯄꯨꯛꯆꯦꯜ ꯆꯥꯎꯊꯣꯛꯆꯕ ꯑꯩꯈꯣꯏ ꯆꯤꯡꯃꯤ ꯅꯤꯉꯣꯜꯅꯤ, ꯌꯥꯝ ꯃꯥꯏꯟꯁꯤ ꯌꯥꯝꯅ ꯁꯦꯡꯕ, ꯌꯥꯝ ꯗꯥꯏꯅꯥꯃꯤꯛ ꯑꯣꯏꯕ ꯑꯃꯅꯦꯕ꯫ ꯑꯗꯣ ꯑꯩ ꯃꯉꯣꯟꯗ ꯐꯥꯎꯍꯟꯅꯤꯡꯕꯗꯤ, ꯃꯥꯁꯦ ꯁꯣꯁꯤꯌꯦꯜ ꯋꯦꯜꯐꯤꯌꯔꯒꯤ ꯃꯤꯅꯤꯁꯇꯔ ꯑꯃꯅꯤ ꯍꯥꯏꯔꯒ ꯍꯧꯖꯤꯛ ꯃꯥꯅ ꯅ꯭ꯌꯨ ꯁꯦꯀ꯭ꯔꯦꯇꯔꯤꯌꯦꯠꯀꯤ ꯑꯩꯈꯣꯏꯒꯤ ꯃꯤꯅꯤꯁꯇꯔꯤꯌꯦꯜ ꯕ꯭ꯂꯣꯛ ꯃꯅꯤꯡꯁꯤꯗ ꯃꯥꯒꯤ ꯂꯩꯔꯤꯕ ꯑꯣꯐꯤꯁꯁꯦ, ꯃꯁꯤ ꯑꯩꯈꯣꯏꯒꯤ ꯊꯥꯔꯠ ꯐ꯭ꯂꯣꯔꯗ ꯂꯩꯌꯦꯕ꯫ ꯑꯗꯨꯒ ꯃꯅꯤꯄꯨꯔ ꯁꯔꯀꯥꯔꯅ ꯕꯤꯜꯗꯤꯡ ꯁꯥꯕ ꯃꯇꯝꯗ ꯑꯩꯈꯣꯏꯒꯤ ꯀꯩꯅꯣꯒꯤ, ꯑꯩꯈꯣꯏꯒꯤ ꯂꯤꯐꯅꯆꯤꯡꯕ ꯍꯥꯞꯇꯦꯕ꯫ ꯑꯗꯨꯅꯗꯤ ꯁꯣꯁꯤꯌꯦꯜ ꯋꯦꯜꯐꯤꯌꯔꯒꯤ ꯃꯤꯅꯤꯁꯇꯔ ꯑꯣꯏꯔꯤꯕ ꯃꯥꯕꯨ ꯑꯩꯈꯣꯏꯒꯤ ꯗꯤꯁꯑꯦꯕꯜ ꯄꯥꯔꯁꯟꯁꯤꯡ ꯑꯁꯤꯅ ꯃꯌꯥꯝꯅ "ꯑꯩꯒꯤꯗꯤ ꯃꯦꯗꯥꯝꯅꯤ, ꯎꯅꯖꯔꯨꯒꯦ, ꯑꯩ ꯋꯥꯀꯠ ꯑꯝꯇ ꯍꯥꯏꯖꯒꯦ" ꯂꯥꯛꯄ ꯃꯇꯝꯗ ꯃꯥꯒꯤ ꯃꯅꯥꯛꯇ ꯆꯠꯄ ꯉꯝꯗꯦꯕ, ꯑꯥꯗ ꯂꯩꯈ꯭ꯔꯕꯅꯤꯅ, ꯀꯥꯈꯠꯄ ꯉꯝꯗ꯭ꯔꯕꯅꯤꯅ꯫ ꯑꯗꯨꯗꯤ ꯃꯁꯥ ꯃꯊꯟꯇ ꯃꯥꯅ ꯈꯜꯂꯒ, "ꯑꯣ, ꯑꯩꯁꯦ ꯂꯥꯜꯂꯕ꯭ꯔꯥ? ꯑꯗꯨꯗꯤ ꯑꯩ ꯒ꯭ꯔꯥꯎꯟ ꯐ꯭ꯂꯣꯔꯗ ꯂꯩꯒꯦ, ꯔꯦꯝ ꯍꯥꯞꯀꯦ, ꯃꯌꯥꯝꯕꯨ ꯑꯩ ꯇꯝꯄꯥꯛꯇ ꯁꯥꯟꯅꯖꯅꯕ, ꯋꯥꯀꯠ ꯇꯥꯅꯕꯅ" ꯇꯧꯕꯤꯒꯗꯕꯅꯦꯕ꯫ ꯃꯁꯤ ꯍꯥꯏꯐꯝ ꯁꯨꯡꯊꯣꯛ ꯊꯣꯛꯇꯅ ꯃꯥꯅ ꯒ꯭ꯌꯥꯟ ꯇꯥꯒꯗꯕꯅꯦꯕ꯫ ꯑꯗꯣ ꯑꯩꯗꯤ ꯍꯥꯏꯔꯦ, ꯅꯍꯥꯟ ꯑꯣꯅꯔꯦꯕꯜ ꯆꯤꯐ ꯃꯤꯅꯤꯁꯇꯔ, ꯑꯩꯒꯤ ꯃꯔꯨꯞ, ꯑꯩꯒꯤ ꯕꯤꯔꯦꯟꯗ ꯍꯥꯏꯔꯦ, "ꯑꯣꯅꯔꯦꯕꯜ, ꯅꯪꯒꯤ ꯁꯣꯁꯤꯌꯦꯜ ꯋꯦꯜꯐꯤꯌꯔꯒꯤ ꯅꯦꯞꯁꯥ ꯀꯤꯖꯦꯟ ꯂꯩꯔꯤꯁꯦ ꯑꯥꯗ ꯇꯣꯞ ꯐ꯭ꯂꯣꯔꯗ ꯂꯩꯔꯦꯅꯦ, ꯗꯤꯁꯑꯦꯕꯜ ꯃꯌꯥꯝꯁꯤꯅ ꯆꯪꯕ ꯉꯝꯗ꯭ꯔꯦꯅꯦ, ꯑꯗꯨ ꯃꯈꯥꯗ ꯍꯣꯡꯗꯍꯜꯂꯣ, ꯑꯗꯨꯒ ꯃꯍꯥꯛ ꯎꯅꯍꯜꯂꯨ" ꯍꯥꯏꯔꯦꯕ꯫ ꯑꯗꯨ ꯃꯥꯅ ꯍꯥꯏꯌꯦ, "ꯑꯩ ꯁꯣꯏꯗꯅꯃꯛꯀꯤ ꯍꯥꯏꯖꯔꯒꯦ, ꯃꯁꯥꯅ ꯈꯪꯐꯝ ꯊꯣꯛꯄꯅꯤ, ꯈꯪꯗ꯭ꯔꯒꯁꯨ ꯑꯩ ꯇꯧꯔꯒꯦ ꯁꯤꯅꯤ, ꯇꯥꯛꯄꯤꯔꯛꯄ ꯅꯨꯡꯉꯥꯏ" ꯍꯥꯏꯌꯦꯕ꯫ ꯑꯗꯨꯅ ꯑꯩꯗꯤ ꯕꯦꯔꯤꯌꯔ ꯀꯦꯝꯄꯦꯟꯁꯦ ꯉꯁꯤꯗꯤ ꯑꯩꯈꯣꯏ ꯅꯩꯅꯖꯔꯤꯕꯁꯤ ꯇꯥꯕꯤꯔꯝꯒꯅꯤ, ꯂꯩꯉꯥꯛ ꯁꯥꯁꯟ ꯄꯥꯏꯔꯤꯕ ꯃꯌꯥꯝ, ꯂꯩꯕꯥꯛꯁꯤꯕꯨ ꯃꯥꯡꯗ ꯆꯤꯡꯈꯠꯄꯤꯕ ꯃꯌꯥꯝ ꯄꯨꯝꯅꯃꯛꯅ ꯑꯗꯨꯅ ꯍꯦꯟꯅ ꯐꯖꯅ ꯇꯧꯔꯀꯥꯟꯗ ꯑꯩꯈꯣꯏꯒꯤ ꯁꯤꯗ ꯑꯩꯈꯣꯏꯒꯤ ꯗꯤꯁꯀ꯭ꯔꯤꯃꯤꯅꯦꯠ ꯇꯧꯕꯤꯗꯕ, ꯍꯟꯊꯅ ꯌꯦꯡꯗꯕ, ꯑꯩꯈꯣꯏ ꯑꯃꯠꯇꯅꯤ ꯍꯥꯏꯕꯁꯤꯡꯗ ꯊꯝꯕꯤꯔꯀꯥꯟꯗꯅꯦ, ꯃꯌꯥꯝꯁꯤ ꯑꯩꯈꯣꯏ ꯁꯣꯟꯗꯥꯏꯔꯕ ꯀꯥꯏꯅ ꯍꯥꯏꯕ ꯅꯨꯡꯉꯥꯏꯇꯦ꯫ ꯗꯤꯁꯑꯦꯕꯜ, ꯗꯤꯐꯔꯦꯟꯠꯂꯤ ꯑꯦꯕꯜ ꯑꯣꯏꯔꯕꯁꯤꯡ ꯑꯁꯦ ꯐꯖꯅ ꯁꯦꯟꯁꯁ ꯇꯧꯕꯤꯗꯅ ꯃꯥꯒꯤ ꯇꯧꯐꯝ ꯊꯣꯛꯄ ꯁꯪꯕꯤꯙꯥꯟꯅ ꯄꯤꯔꯕ ꯈꯨꯗꯣꯡꯆꯥꯕꯁꯤꯡ, ꯑꯗ ꯑꯩꯈꯣꯏ ꯃꯤꯑꯣꯏꯕꯗꯁꯨ ꯑꯩꯈꯣꯏ ꯑꯃꯒ ꯑꯃꯒ ꯈꯦꯠꯅꯕ ꯂꯩꯔꯣꯏ, ꯃꯣꯏꯕꯨ ꯌꯣꯛꯈꯠꯄꯤꯒꯗꯕꯅꯤ꯫ ꯉꯁꯥꯏ ꯍꯥꯏꯅꯤꯡꯕ ꯑꯃ ꯂꯩ, ꯏꯁꯣꯔꯄꯗꯅ ꯍꯥꯏꯕꯗ, ꯗꯤꯁꯑꯦꯕꯜꯗꯤ ꯃꯥꯁꯤ ꯃꯃꯤꯠ ꯇꯥꯡꯉꯕꯅꯤ, ꯃꯥ ꯀꯩꯗꯧꯗꯒꯦ ꯍꯥꯏꯌꯦ ꯍꯥꯏꯕ, ꯃꯥ ꯁꯤꯖꯤꯟꯅꯕ ꯌꯥꯕ ꯊꯕꯛꯁꯤꯡꯗ ꯂꯣꯏ ꯁꯤꯖꯤꯟꯅꯍꯟꯕꯤꯌꯣꯕ, ꯄꯥꯔꯇꯤꯁꯤꯄꯦꯠ ꯇꯧꯍꯟꯕꯤꯌꯣꯕ꯫ ꯍꯥꯏꯗꯤ ꯂꯩꯀꯥꯏ ꯑꯃꯒꯤ ꯃꯥꯟꯇꯣꯞ ꯈꯟꯕ ꯃꯇꯝꯗ ꯃꯤꯠ ꯇꯥꯡꯕ ꯎꯗꯕ ꯑꯃ ꯂꯥꯛꯑꯦ, "ꯑꯦ, ꯃꯥꯗꯤ ꯀꯩꯁꯨ ꯀꯥꯟꯅꯔꯣꯏ, ꯅꯥꯀꯟꯗ ꯐꯝꯍꯜꯂꯣ" ꯍꯥꯏꯕ ꯅꯠꯇꯗ, ꯎꯈꯨꯜ ꯇꯧꯔꯀꯥꯟꯗ, ꯎꯈꯨꯜꯗꯨ ꯇꯧꯕ ꯂꯣꯏꯔꯦ, ꯑꯗꯨꯒ ꯂꯩꯕꯥꯛ ꯈꯣꯠꯇꯣꯛꯎꯔꯦ ꯍꯥꯏꯕꯗꯤ ꯃꯥꯅ ꯉꯝꯅꯤꯗꯅ꯫ ꯃꯥ ꯁꯤꯌꯥꯔ ꯇꯧꯕꯁꯤ ꯃꯥꯁꯨ ꯅꯨꯡꯉꯥꯏꯖꯩ꯫ "ꯑꯦ, ꯑꯣ, ꯑꯩꯁꯨ ꯌꯥꯎꯔꯦꯀꯣ, ꯉꯁꯤ ꯃꯥꯟꯇꯣꯞ ꯈꯟꯕꯁꯤꯗ ꯑꯩ ꯌꯥꯎꯔꯦꯅꯦꯀꯣ" ꯍꯥꯏꯗꯤ ꯃꯃꯤꯠ ꯎꯕꯗꯨꯅ ꯇꯧꯔꯅꯤ, "ꯁꯤ ꯎꯈꯨꯜꯅꯤ, ꯅꯪ ꯂꯩꯕꯥꯛꯁꯤꯗ ꯈꯣꯠꯇꯣꯛꯎ" ꯍꯥꯏꯔꯒ ꯁꯤ ꯇꯧ ꯍꯥꯏꯕ ꯑꯃꯗ꯫ ꯑꯗꯨꯅ ꯃꯅꯥ ꯇꯥꯕꯅ ꯇꯥꯗꯅꯕ ꯇꯧꯕ ꯌꯥꯕ ꯊꯕꯛ, ꯃꯈꯣꯡ ꯇꯦꯛꯄꯅꯁꯨ ꯇꯧꯕ ꯌꯥꯕ ꯊꯕꯛꯁꯤꯡ ꯑꯁꯦ ꯃꯁꯤ ꯈꯟꯗꯣꯛ ꯈꯟꯗꯣꯛ ꯇꯧꯕꯤꯕ ꯃꯇꯝꯗ ꯄꯕ꯭ꯂꯤꯛꯀꯤ ꯂꯩꯉꯥꯛꯇ ꯌꯥꯎꯖꯔꯛꯄ ꯂꯩꯉꯥꯛ ꯇꯧꯕꯁꯦ ꯍꯔꯥꯎꯖꯒꯅꯦꯕ꯫ ꯑꯗꯨ ꯅꯠꯇꯅ ꯑꯩꯈꯣꯏꯗꯤ ꯃꯥꯗꯤ ꯁꯣꯏꯅꯥꯏꯔꯕꯅꯤ, ꯃꯃꯤꯠ ꯎꯗ꯭ꯔꯕꯅꯤ, ꯅꯥ ꯇꯥꯗ꯭ꯔꯕꯅꯤ, ꯇꯣꯉꯥꯟꯅ ꯊꯝꯃꯣ ꯍꯥꯏꯕꯔꯣꯝꯗ ꯆꯠꯄꯤ ꯇꯥꯔꯒꯗꯤ ꯀꯃꯥꯏꯅ ꯃꯤꯑꯣꯏꯕꯒꯤ ꯃꯤꯅꯨꯡꯁꯤ, ꯑꯃꯠꯇ ꯑꯣꯏꯕꯒꯤ ꯋꯥꯈꯜꯂꯣꯟ, ꯃꯥꯟꯅꯕ ꯈꯨꯟꯅꯥꯏ, ꯃꯤꯒꯤ ꯃꯤ ꯈꯦꯠꯅꯕꯒꯤ ꯃꯔꯛꯇꯨ ꯑꯗꯨꯗꯤ ꯂꯩꯔꯛꯀꯗꯕꯅꯦꯕ꯫ ꯑꯗꯨꯅ ꯃꯁꯤꯃꯗꯤ ꯑꯩ ꯀꯣꯛꯅꯕ ꯃꯌꯥꯝ ꯄꯨꯝꯅꯃꯛ ꯑꯄꯤꯜ ꯇꯧꯖꯔꯤ꯫ ꯑꯗ ꯒꯚꯔꯟꯃꯦꯟꯠ ꯑꯩꯅꯁꯨ ꯊꯋꯥꯏ ꯌꯥꯎꯅ ꯍꯣꯠꯅꯃꯤꯟꯅꯒꯅꯤ ꯍꯥꯏꯕꯁꯤ ꯑꯩ ꯊꯝꯖꯒꯦ꯫ ꯌꯥꯝ ꯐꯖꯩ꯫ ꯑꯣꯖꯥ ꯁꯣꯝꯗ ꯑꯩꯈꯣꯏꯅ ꯂꯥꯛꯆꯅꯤꯡꯉꯤꯁꯤ, ꯍꯧꯖꯤꯛꯀꯤ ꯑꯩꯈꯣꯏꯅ ꯃꯦꯟꯂꯤ ꯑꯩꯈꯣꯏ ꯈꯟꯅꯔꯤꯁꯤ ꯕꯦꯔꯤꯌꯔꯗ ꯑꯩꯈꯣꯏꯒꯤ ꯐꯤꯖꯤꯀꯦꯜ ꯕꯦꯔꯤꯌꯔ ꯍꯥꯏꯕ ꯑꯃꯒ, ꯁꯥꯏꯀꯣꯂꯣꯖꯤꯀꯦꯜ ꯍꯥꯏ ꯅꯠꯇ꯭ꯔꯒꯅ ꯑꯦꯇꯤꯇ꯭ꯌꯨꯗꯤꯅꯦꯜ ꯑꯩꯈꯣꯏꯒꯤ ꯕꯦꯔꯤꯌꯔ ꯍꯥꯏꯕ ꯑꯃꯒ, ꯑꯍꯥꯟꯕꯗ ꯑꯩꯒꯤ ꯑꯦꯇꯤꯇ꯭ꯌꯨꯗꯤꯅꯦꯜ ꯕꯦꯔꯤꯌꯔꯁꯤ ꯃꯁꯤ ꯑꯩꯈꯣꯏꯅ ꯂꯧꯊꯣꯛꯅꯅꯕꯁꯤ ꯀꯔꯤ ꯄꯥꯝꯕꯩ ꯇꯧꯗꯣꯏꯅꯣ, ꯀꯔꯤ ꯆꯪꯒꯗꯣꯏꯅꯣ, ꯀꯔꯤ ꯍꯥꯟꯅ ꯍꯧꯒꯗꯕꯅꯣ, ꯀꯔꯤ ꯁꯖꯦꯁꯟ ꯂꯩꯒꯦ ꯁꯤꯗꯤ? ꯃꯇꯥꯡꯁꯤꯗꯅꯦ ꯑꯩꯈꯣꯏꯅ ꯌꯥꯝꯅ ꯏꯟꯇꯔꯦꯁ ꯂꯧꯖꯔꯤꯁꯦ꯫ ꯄ꯭ꯔꯤꯟ ꯑꯃꯗꯤ ꯏꯂꯦꯛꯇ꯭ꯔꯣꯅꯤꯛꯁ ꯃꯦꯗꯤꯌꯥ ꯑꯗꯨꯒ ꯐꯤꯂꯝꯒꯤ ꯃꯦꯗꯤꯌꯥ ꯍꯥꯏꯔꯤꯕꯁꯤ ꯌꯥꯝꯅ ꯃꯔꯨ ꯑꯣꯏ꯫ ꯑꯗꯨꯒ ꯑꯩꯈꯣꯏꯅ ꯑꯉꯥꯡꯁꯤꯡꯒꯤ ꯁ꯭ꯀꯨꯜꯒꯤ ꯁꯦꯂꯦꯕꯁꯇ ꯑꯦꯋꯦꯔꯅꯦꯁ ꯍꯥꯏꯇꯥꯔꯦ, ꯑꯦꯋꯦꯔꯅꯦꯁ ꯄꯣꯔꯛꯅꯅꯕ, ꯄꯣꯔꯛꯑꯀꯥꯟꯗ ꯉꯁꯥꯏꯒꯤ ꯑꯦꯇꯤꯇ꯭ꯌꯨꯗꯤꯅꯦꯜ ꯕꯦꯔꯤꯌꯔꯁꯤ ꯃꯊꯟꯇ ꯃꯥꯡꯖꯈꯤꯅꯤ ꯍꯥꯏꯕꯁꯤ ꯑꯩꯈꯣꯏꯒꯤ ꯊꯥꯖꯕ ꯍꯥꯏꯇꯥꯔꯦ꯫ ꯍꯥꯏꯕꯗꯤ ꯈꯪꯗꯕꯒꯤꯅꯦꯕ ꯑꯩꯈꯣꯏꯗ ꯉꯁꯥꯏꯒꯤ ꯃꯥꯅ ꯌꯦꯡꯉꯤꯕ ꯃꯤꯠꯌꯦꯡ ꯌꯥꯝ ꯄ꯭ꯔꯤꯖꯨꯗꯤꯁ ꯑꯣꯏꯔꯤꯕ ꯈꯣꯠꯂꯤꯕ ꯃꯌꯥꯝꯁꯦ꯫ ꯁꯤ ꯄ꯭ꯔꯤꯖꯨꯗꯤꯁ ꯍꯥꯏꯖꯕ ꯇꯥꯔꯦ, ꯉꯁꯥꯏꯒꯤ ꯎꯗꯕꯅꯤ ꯃꯥꯗꯤ ꯀꯔꯤꯝ ꯉꯝꯃꯔꯣꯏ, ꯆꯥ ꯂꯣꯟꯕ ꯀꯃꯥꯏꯅ ꯂꯣꯟꯗꯣꯏꯅꯣ, ꯆꯥꯛ ꯏꯁꯤꯡ ꯊꯣꯡꯕ ꯀꯃꯥꯏꯅ ꯊꯣꯡꯗꯣꯏꯅꯣ, ꯃꯐꯤ ꯀꯃꯥꯏꯅ ꯁꯨꯔꯝꯅꯤ, ꯀꯃꯥꯏꯅ ꯇꯧꯔꯝꯅꯤ ꯍꯥꯏꯕꯁꯤ ꯃꯌꯥꯝꯅ ꯑꯎꯕꯁꯤꯡꯗꯤ ꯃꯤꯠꯅ ꯌꯦꯡꯉ ꯇꯧꯕꯅꯤꯅ, ꯎꯗꯕꯗꯨꯅ ꯀꯃꯥꯏꯅ ꯇꯧꯒꯗꯒꯦ, ꯃꯣꯏꯗꯤ ꯎꯗꯕꯅꯤꯅ ꯍꯥꯏꯕꯁꯤ ꯈꯟꯐꯝ ꯊꯣꯛꯄ ꯅꯦꯆꯔꯦꯜꯅꯦꯕ꯫ ꯑꯗꯨꯕꯨ ꯎꯗ꯭ꯔꯒꯁꯨ ꯁꯨꯃꯥꯏꯅ ꯇꯧꯕ ꯌꯥꯏ ꯍꯥꯏꯕꯁꯤ ꯑꯩꯈꯣꯏꯅ ꯑꯟꯗꯔꯁꯇꯦꯟ ꯇꯧꯔꯕ, ꯌꯥꯝ ꯄ꯭ꯔꯤꯖꯨꯗꯤꯁ ꯑꯣꯏꯕꯁꯤ ꯇꯣꯛꯑꯒ ꯑꯩꯈꯣꯏꯅ ꯃꯥꯁꯨ, ꯃꯥꯅ ꯉꯝꯕꯗꯨ, ꯁꯤ ꯁꯝꯅ ꯍꯥꯏꯔꯕꯗ ꯑꯩ ꯎꯗꯕꯅꯤ, ꯑꯩꯉꯣꯟꯗ ꯀꯥꯔꯒꯤ ꯁꯣ ꯄꯤꯔꯛꯄ ꯃꯇꯝꯗ ꯑꯩ ꯊꯧꯒꯦꯅ ꯀꯩꯗꯧꯅꯨꯡꯗ ꯑꯩꯅ ꯍꯥꯏꯔꯣꯏꯕ꯫ ꯑꯩꯒꯤ ꯀꯦꯄꯥꯁꯤꯇꯤꯗꯨꯒꯤ ꯋꯥꯡꯃꯗ ꯑꯩꯅ ꯊꯕꯛ ꯇꯧꯒꯦ ꯍꯥꯏꯁꯦ ꯁꯨꯡꯍꯥꯏ ꯍꯥꯏꯔꯣꯏꯕ꯫ ꯑꯗꯨꯝ ꯃꯁꯥꯗꯨꯅ ꯗꯤꯁꯤꯖꯟꯗꯣ ꯃꯁꯥ ꯂꯧꯖꯍꯟꯒꯗꯕꯅꯤ ꯁꯤꯅꯤ꯫ ꯉꯁꯥꯏꯒꯤ ꯑꯩꯈꯣꯏꯒꯤ Rights of Persons with Disability Act 2016ꯒꯤ ꯑꯩꯈꯣꯏꯒꯤ ꯑꯍꯥꯟꯕ ꯃꯥꯒꯤ ꯄ꯭ꯔꯤꯑꯦꯝꯕꯜꯗ ꯌꯥꯎꯔꯤꯁꯦ, ꯁꯤꯗꯩꯁꯤꯗ ꯑꯩꯈꯣꯏꯒꯤ right to autonomy, right to choice, right to inclusive ꯀ ꯍꯥꯏꯕ ꯃꯌꯥꯝ ꯌꯥꯎꯔꯤ ꯍꯥꯏꯇꯥꯔꯦ꯫ ꯃꯥ ꯃꯊꯟꯇ ꯃꯥ ꯋꯥꯔꯦꯞ ꯂꯧꯖꯕꯒꯤ, ꯃꯊꯟꯇ ꯃꯥꯒꯤ ꯑꯄꯥꯝꯕ ꯈꯟꯖꯕꯒꯤ ꯄꯣꯠꯁꯦ ꯑꯩꯈꯣꯏꯗ ꯏꯄꯤ ꯄꯤꯕꯤꯗꯅ ꯑꯗꯨꯝ ꯂꯥꯛꯄ ꯉꯜꯂꯤꯉꯩ ꯃꯇꯝꯗꯒꯤ꯫ ꯃꯁꯤꯒꯤꯁꯦ ꯉꯁꯥꯏꯒꯤ ꯑꯦꯇꯤꯇ꯭ꯌꯨꯗꯤꯅꯦꯜ ꯕꯦꯔꯤꯌꯔꯗꯨꯅ ꯃꯔꯝ ꯑꯣꯏꯔꯒꯅꯦꯕ꯫ ꯃꯁꯤꯅ ꯑꯩꯈꯣꯏꯕꯨ ꯍꯦꯟꯅ ꯗꯤꯁꯦꯕꯤꯂꯤꯇꯤꯁꯦ ꯑꯣꯏꯍꯟꯕ꯫ ꯑꯗꯣ ꯃꯁꯤ ꯀꯣꯛꯍꯟꯒꯦ ꯍꯥꯏ ꯇꯥꯔꯒꯗꯤ ꯑꯩꯈꯣꯏꯅ ꯉꯁꯥꯏꯒꯤ ꯃꯥꯒꯤ right to autonomy, right to ꯃꯥꯒꯤ ꯃꯊꯟꯇ ꯋꯥꯔꯦꯞ ꯂꯧꯖꯕ, ꯃꯥ ꯃꯊꯟꯇ ꯀꯩꯅꯣ ꯇꯧꯍꯟꯕ ꯍꯥꯏꯕꯁꯦ, ꯃꯁꯤ ꯑꯩꯈꯣꯏ ꯏꯀꯥꯏ ꯈꯨꯝꯅꯐꯝ ꯊꯣꯛꯏ ꯍꯥꯏꯕꯁꯦ ꯑꯩꯈꯣꯏ ꯋꯥꯈꯜꯗ ꯈꯟꯅꯅꯕꯒꯤꯗꯃꯛ ꯇꯣꯉꯥꯟ ꯇꯣꯉꯥꯟꯕ ꯃꯈꯜꯒꯤ, ꯍꯧꯖꯤꯛ ꯇꯁꯦꯡꯅ ꯍꯥꯏꯔꯒꯗꯤ ꯉꯁꯤ ꯅꯥꯃ ꯁꯣꯏꯕ ꯃꯌꯥꯝ ꯑꯃ, ꯍꯥꯏꯕꯗꯤ ꯑꯥꯐꯇꯔ 1990, 2000ꯒꯤ ꯃꯇꯨꯡꯗꯒꯤ ꯍꯥꯏꯇꯥꯔꯦ, ꯁꯤꯒꯤ ꯃꯇꯨꯡꯗꯒꯤꯗꯤ ꯑꯩꯈꯣꯏꯒꯤ ꯍꯦꯟꯗꯤꯀꯦꯞꯁꯤꯡꯁꯤ ꯃꯄꯥꯟ ꯊꯣꯛꯂꯛꯄ, ꯑꯗꯒꯤ ꯁꯣꯁꯦꯜ ꯒꯦꯗꯔꯤꯡꯗ ꯁꯔꯨꯛ ꯌꯥꯕꯒꯤ ꯈꯣꯠꯄꯒꯤ ꯃꯨꯚꯃꯦꯟꯁꯤ ꯑꯩꯈꯣꯏ ꯌꯥꯝ ꯀꯟꯅ ꯂꯥꯛꯑꯦ ꯍꯥꯏꯇꯥꯔꯦ꯫ ꯑꯗꯣ ꯂꯥꯁ ꯄꯥꯔꯠ ꯑꯩꯈꯣꯏꯒꯤ 2005, 6, 7 ꯁ꯭ꯋꯥꯏꯗꯒꯤꯗꯤ ꯍꯦꯟꯅ ꯑꯗꯨꯝ ꯊꯣꯛꯂꯛꯑꯦ꯫ ꯁꯤꯒꯤ ꯃꯃꯥꯡ ꯉꯜꯂꯤꯉꯩ ꯃꯇꯝꯗꯗꯤ ꯃꯁꯤ ꯀꯥ ꯍꯦꯟꯅ ꯊꯣꯛꯅꯔꯝꯗꯦ ꯍꯥꯏꯇꯥꯔꯦ꯫ ꯑꯩ ꯗꯤꯁꯦꯕꯜꯅꯤ ꯍꯥꯏꯕ ꯐꯥꯎꯕ ꯍꯥꯏꯅꯤꯡꯉꯝꯗꯦꯕ꯫ ꯍꯥꯏꯅꯤꯡꯉꯝꯗꯕꯒꯤ ꯃꯔꯝꯗꯤ ꯉꯁꯥꯏꯒꯤ ꯑꯦꯇꯤꯇ꯭ꯌꯨꯗꯤꯅꯦꯜ ꯕꯦꯔꯤꯌꯔꯗꯨꯅꯅꯦꯕ꯫ ꯑꯗꯣ ꯍꯧꯖꯤꯛꯇꯤ ꯁꯤꯒꯤꯁꯤ, ꯁꯤ ꯄꯣꯔꯛꯏꯁꯤ ꯉꯁꯥꯏ ꯄ꯭ꯔꯤꯟꯠ ꯑꯦꯟ ꯏꯂꯦꯛꯇ꯭ꯔꯣꯅꯤꯛꯁ ꯃꯦꯗꯤꯌꯥꯒꯤ ꯑꯆꯧꯕ ꯊꯧꯗꯥꯡ ꯑꯃ ꯂꯧꯈꯤ ꯍꯥꯏꯖꯕ ꯇꯥꯏ ꯑꯩꯒꯤ ꯋꯥꯈꯜꯗ, ꯑꯩꯒꯤ ꯍꯧꯖꯤꯛ ꯐꯥꯎꯕꯗ ꯑꯩꯉꯣꯟꯗ ꯂꯩꯖꯔꯤꯕ ꯑꯩꯒꯤ ꯀꯩꯅꯣꯗ꯫ ꯑꯗꯣ ꯃꯁꯤ ꯍꯥꯏꯕꯗꯤ ꯉꯁꯥꯏꯒꯤ ꯃꯇꯝꯗꯨꯗ ꯑꯩꯈꯣꯏꯒꯤ ꯅꯥꯃ ꯁꯣꯏꯕ ꯃꯌꯥꯝ ꯑꯃ, ꯕ꯭ꯂꯥꯏꯟꯁꯤꯡ, ꯑꯗꯒꯤ ꯂꯣꯀꯣꯃꯣꯇꯔꯒꯤ, ꯃꯔꯨꯑꯣꯏꯅ ꯕ꯭ꯂꯥꯏꯟꯁꯤꯡꯒꯤ ꯍꯥꯏꯇꯥꯔꯦ, ꯁ꯭ꯄꯣꯔꯠꯁꯀꯤ ꯀꯩꯒꯤ ꯑꯥꯗꯒꯤ ꯅꯦꯁꯅꯦꯜꯒꯤ ꯃꯦꯗꯜ ꯂꯧꯕꯒꯤ ꯈꯣꯠꯄꯒꯤ ꯀꯣꯚꯔꯦꯖꯁꯦ ꯐꯖ ꯐꯖꯅ ꯇꯧꯕꯤꯗꯅ, ꯃꯈꯣꯏꯒꯤ ꯃꯔꯝꯗ ꯋꯥꯔꯤ ꯏꯕꯤꯗꯅ ꯈꯣꯠꯄꯤꯗꯅ, ꯃꯦꯗꯤꯌꯥ ꯄ꯭ꯔꯤꯟꯠ ꯑꯃꯗꯤ ꯏꯂꯦꯛꯇ꯭ꯔꯣꯅꯤꯛꯁ ꯃꯦꯗꯤꯌꯥꯒꯤꯗꯤ ꯌꯥꯝ ꯆꯥꯎꯅ ꯇꯧꯕꯤꯈꯤ, ꯃꯤꯌꯥꯝꯗ ꯍꯦꯟꯅ ꯈꯪꯍꯟꯅꯅꯕ ꯍꯥꯏꯇꯥꯔꯦꯀꯣ꯫ ꯑꯗꯨꯅ ꯃꯔꯝ ꯑꯣꯏꯔꯒ ꯑꯗꯨꯃꯥꯏꯅ ꯁꯨꯝ ꯂꯥꯛꯄꯗꯨꯅ ꯑꯦꯅꯤ ꯏꯚꯦꯟꯠꯁꯤꯡꯁꯦ ꯃꯤꯌꯥꯝꯗ ꯁꯨꯃꯥꯏꯅ ꯃꯤꯠ ꯇꯥꯡꯉꯒꯁꯨ, ꯈꯣꯡ ꯇꯦꯛꯑꯒꯁꯨ, ꯅꯥ ꯇꯥꯗ꯭ꯔꯒꯁꯨ ꯁꯨꯃꯥꯏ ꯁꯨꯃꯥꯏꯅ ꯇꯧꯕ ꯌꯥꯏ ꯍꯥꯏꯕꯗꯨ ꯄ꯭ꯔꯤꯟꯠ ꯑꯃꯗꯤ ꯏꯂꯦꯛꯇ꯭ꯔꯣꯅꯤꯛꯁ ꯃꯦꯗꯤꯌꯥꯅ, ꯑꯗꯒꯤ ꯐꯤꯂꯝꯒꯤ ꯃꯦꯗꯤꯌꯥꯅ, ꯑꯌꯥꯝꯕꯅ ꯉꯜꯂꯤꯉꯩ ꯃꯇꯝ ꯐꯤꯂꯝꯒꯤ ꯃꯦꯗꯤꯌꯥꯗꯤ ꯍꯦꯟꯗꯤꯀꯦꯞꯁꯤꯡꯁꯤ ꯑꯌꯥꯝꯕ ꯇ꯭ꯔꯦꯖꯦꯗꯤꯒꯨꯝꯕ, ꯀꯣꯃꯦꯗꯤꯒꯨꯝꯕꯗ ꯑꯣꯏꯅ ꯄꯨꯊꯣꯛꯑꯦ ꯎꯠꯅꯅꯕ ꯍꯥꯏꯅ꯫ ꯑꯗꯨꯒ ꯄ꯭ꯔꯤꯟꯠ ꯑꯃꯗꯤ ꯏꯂꯦꯛꯇ꯭ꯔꯣꯅꯤꯛꯁ ꯃꯦꯗꯤꯌꯥꯅ ꯃꯈꯣꯏꯒꯤ ꯀꯦꯄꯥꯁꯤꯇꯤꯗꯨ ꯍꯦꯟꯅ ꯐꯣꯀꯁ ꯇꯧꯔꯒ ꯏꯊꯣꯛꯄꯤꯔꯛꯄꯗꯨꯅ ꯉꯁꯤ ꯅꯥꯃ ꯁꯣꯏꯕ ꯃꯌꯥꯝ ꯑꯃ ꯑꯩꯈꯣꯏꯁꯨ ꯃꯤꯅꯤ, ꯑꯩꯈꯣꯏꯒꯤ ꯔꯥꯏꯠ ꯐꯪꯅꯅꯕ ꯑꯩꯈꯣꯏ ꯇꯥꯟꯒꯗꯕꯅꯤ, ꯑꯩꯈꯣꯏꯒꯤꯁꯨ ꯃꯍꯧꯁꯥ ꯂꯥꯏꯔꯦꯝꯕꯤꯅ ꯄꯤꯔꯛꯄꯁꯤꯗ ꯑꯩꯈꯣꯏꯒꯤꯁꯨ ꯆꯞ ꯆꯥꯕ ꯑꯩꯈꯣꯏꯒꯤ ꯆꯥꯛꯊꯨꯡ ꯌꯥꯎꯔꯤꯕꯅꯤ ꯀꯥꯏꯅ ꯊꯣꯛꯂꯛꯏꯁꯦ꯫ ꯁꯤꯗꯤ ꯑꯩꯈꯣꯏ ꯄ꯭ꯔꯤꯟꯠ ꯑꯃꯗꯤ ꯏꯂꯦꯛꯇ꯭ꯔꯣꯅꯤꯛꯁ ꯃꯦꯗꯤꯌꯥꯒꯤ ꯑꯆꯧꯕ ꯔꯣꯜꯅꯤ ꯍꯥꯏꯅ ꯈꯟꯖꯩ꯫ ꯑꯗꯨꯅ ꯉꯁꯥꯏꯒꯤ ꯍꯧꯖꯤꯛꯀꯤ ꯂꯩꯔꯤꯕ ꯑꯩꯈꯣꯏꯒꯤ ꯑꯦꯇꯤꯇ꯭ꯌꯨꯗꯦꯜ ꯕꯦꯔꯤꯌꯔꯁꯦ ꯂꯧꯊꯣꯛꯄ, ꯃꯁꯤꯕꯨ ꯃꯥꯡꯍꯟꯕ, ꯍꯟꯊꯍꯟꯕ ꯁꯤꯗ ꯄ꯭ꯔꯤꯟꯠ ꯑꯃꯗꯤ ꯏꯂꯦꯛꯇ꯭ꯔꯣꯅꯤꯛꯁ ꯃꯦꯗꯤꯌꯥꯒꯤ ꯍꯦꯟꯅ ꯑꯆꯧꯕ ꯊꯧꯗꯥꯡ ꯂꯧꯕꯒꯤ ꯇꯉꯥꯏ ꯐꯗꯕꯗꯨ ꯂꯩꯔꯤ ꯍꯥꯏꯅ ꯈꯜꯂꯤ꯫ ꯑꯗꯣ ꯁꯤꯒꯤꯁꯤꯅ ꯏꯟꯐꯣꯔꯃꯦꯁꯟ ꯃꯌꯥꯝ ꯑꯃ ꯄꯤꯕꯤꯒꯗꯧꯔꯤꯕꯅꯤꯅ ꯃꯁꯤꯗꯁꯨ ꯕꯦꯔꯤꯌꯔ ꯂꯩꯍꯟꯅꯤꯡꯗꯦ ꯍꯥꯏꯇꯥꯔꯦ, ꯉꯁꯥꯏꯒꯤ ꯄ꯭ꯔꯤꯟꯠ ꯑꯃꯗꯤ ꯏꯂꯦꯛꯇ꯭ꯔꯣꯅꯤꯛꯁ ꯃꯦꯗꯤꯌꯥꯗ꯫ ꯑꯗꯣ ꯑꯩꯈꯣꯏꯒꯤ ꯋꯦꯕꯁꯥꯏꯠꯁꯤꯡ, ꯑꯩꯈꯣꯏꯒꯤ ꯄꯦꯄꯔꯁꯤꯡ, ꯏꯝꯐꯥꯜ ꯐ꯭ꯔꯤ ꯄ꯭ꯔꯦꯁꯀꯤ, ꯑꯇꯩ ꯑꯇꯩ ꯁꯉꯥꯏꯒꯤ, ꯄꯣꯛꯅꯐꯝꯒꯤ ꯂꯩꯔꯤꯕ ꯄ꯭ꯔꯦꯁ ꯃꯌꯥꯝꯒꯤ ꯋꯦꯕꯁꯥꯏꯠꯁꯤꯡꯁꯦ ꯑꯩꯈꯣꯏ ꯑꯗꯨꯝ, ꯑꯩ ꯚꯤꯖꯨꯋꯦꯜ ꯏꯝꯄꯦꯌꯔ ꯑꯣꯏꯔꯁꯨ ꯑꯩ ꯑꯦꯛꯁꯦꯁ ꯑꯗꯨꯝ ꯇꯧꯏ꯫ ꯑꯗꯣ ꯁꯤꯗ ꯑꯩꯈꯣꯏꯒꯤ ꯄꯣꯛꯅꯐꯝꯒꯤ ꯀ꯭ꯔꯣꯅꯤꯀꯜꯒꯨꯝꯕ, ꯁꯉꯥꯏꯒꯤꯗ ꯑꯩꯈꯣꯏ ꯈꯤꯇꯪ ꯑꯦꯛꯁꯦꯁꯤꯕꯜ ꯑꯣꯏꯗꯕ ꯈꯔ ꯌꯥꯎꯏ ꯖꯒꯥꯁꯦ, ꯋꯦꯕ ꯄꯦꯖꯁꯦ꯫ ꯑꯩꯈꯣꯏꯅ ꯑꯦꯛꯁꯦꯁ ꯆꯪꯕ ꯃꯇꯝꯗ ꯍꯦꯛꯇ ꯑꯩꯈꯣꯏꯒꯤ ꯄꯥꯅꯤꯡꯉꯤꯕ ꯑꯥꯔꯇꯤꯀꯜꯗꯨꯗ ꯌꯧꯗꯕ꯫ ꯈꯤꯇꯪ ꯑꯦꯛꯁꯦꯁ, W3Cꯒꯤ ꯒꯥꯏꯗꯂꯥꯏꯟꯁꯇꯨ ꯌꯥꯎꯗꯅ ꯑꯗꯨꯝ ꯍꯥꯏꯗꯤ ꯉꯜꯂꯤꯉꯩ ꯃꯇꯝꯗꯒꯤ ꯀꯔꯤꯝꯇ ꯃꯣꯗꯤꯐꯤꯀꯦꯁꯟ ꯂꯩꯇ꯭ꯔꯤ ꯍꯥꯏꯇꯥꯔꯦ꯫ ꯑꯗꯨꯒ ꯏꯝꯐꯥꯜ ꯐ꯭ꯔꯤ ꯄ꯭ꯔꯦꯁꯀꯤꯁꯤꯃ ꯈꯔ ꯑꯦꯛꯁꯦꯁꯤꯕꯜ ꯑꯣꯏ ꯑꯩꯈꯣꯏꯅ ꯄꯥꯕ ꯃꯇꯝꯗ꯫ ꯑꯗꯣ ꯁꯨꯃꯥꯏꯅ ꯂꯩꯔꯤꯕ ꯑꯁꯤꯗꯩꯁꯤꯗꯁꯨ ꯚꯤꯖꯨꯋꯦꯜꯂꯤ, ꯑꯩꯈꯣꯏꯒꯤ ꯂꯣ ꯚꯤꯖꯟꯁꯤꯡꯅ, ꯑꯗꯩ ꯀꯂꯔ ꯕ꯭ꯂꯥꯏꯟꯅꯦꯁꯁꯤꯡꯅ ꯄꯥꯅꯅꯕꯒꯤ ꯃꯥꯒꯤ ꯁꯦꯝꯗꯣꯛ ꯁꯦꯝꯖꯤꯟ ꯍꯥꯞꯄꯤꯕ ꯈꯔ ꯌꯥꯎꯏ꯫ ꯑꯗꯣ ꯌꯥꯎꯗꯕꯁꯨ ꯑꯌꯥꯝꯕ ꯂꯩ ꯍꯥꯏꯇꯥꯔꯦ ꯑꯩꯈꯣꯏ ꯋꯦꯕꯁꯥꯏꯠꯁꯤꯡꯁꯦ, ꯄꯦꯄꯔ ꯄ꯭ꯔꯤꯟꯠꯀꯤ꯫ ꯑꯗꯨꯒ ꯁꯨꯃꯥꯏꯅ ꯑꯩꯈꯣꯏꯒꯤ ISTVꯒꯤ ꯑꯩꯈꯣꯏ ꯂꯣꯀꯦꯜ ꯀꯦꯕꯜ ꯅꯦꯠꯋꯥꯔꯛꯁꯤꯡ ꯍꯧꯖꯤꯛꯇꯤ ꯌꯥꯝ ꯑꯦꯗꯚꯥꯟꯁ ꯑꯣꯏꯔꯦ ꯑꯩꯈꯣꯏ ꯃꯅꯤꯄꯨꯔꯗꯁꯨ꯫ ꯁꯤꯗꯁꯨ ꯑꯩꯈꯣꯏꯒꯤ ꯂꯩꯔꯤꯕ ꯂꯝꯗꯝꯁꯤꯗ ꯂꯩꯔꯤꯕ ꯑꯩꯈꯣꯏ ꯅꯥꯃ ꯁꯣꯏꯔꯕꯁꯤꯡ, ꯃꯔꯨꯑꯣꯏꯅ ꯑꯩꯈꯣꯏ ꯂꯣꯟ ꯊꯣꯛꯇꯕ, ꯅꯥ ꯇꯥꯗꯕ ꯃꯤꯑꯣꯏꯁꯤꯡ, ꯑꯗꯨꯒ ꯑꯇꯩ ꯑꯇꯩ ꯂꯩꯔꯤꯕ ꯗꯤꯁꯦꯕꯤꯂꯤꯇꯤꯁꯤꯡꯁꯨ ꯑꯩꯈꯣꯏꯅ ꯄꯤꯔꯤꯕ ꯂꯣꯀꯦꯜ ꯀꯦꯕꯜ ꯅꯦꯠꯋꯥꯔꯛꯅ ꯄꯤꯔꯤꯕ ꯏꯟꯐꯣꯔꯃꯦꯁꯟ ꯀꯥꯟꯅ ꯀꯥꯟꯅꯔꯕ ꯋꯥꯔꯜꯒꯤ ꯀꯩꯒꯤ ꯁ꯭ꯇꯦꯠꯀꯤ ꯂꯩꯔꯤ ꯃꯌꯥꯝꯁꯦ, ꯃꯈꯣꯏꯕꯨꯁꯨ ꯌꯧꯍꯟꯕꯗ ꯂꯩꯔꯤꯕ ꯕꯦꯔꯤꯌꯔꯁꯤ ꯂꯧꯊꯣꯛꯄꯤꯔꯒ ꯌꯧꯍꯟꯗꯨꯅ ꯃꯈꯣꯏꯁꯨ ꯈꯨꯟꯅꯥꯏꯁꯤꯒꯤ ꯃꯇꯤꯛ ꯆꯥꯕ ꯃꯤ ꯑꯃꯃꯝ ꯑꯣꯏꯍꯟꯕꯗ ꯕꯦꯔꯤꯌꯔꯁꯤ ꯂꯧꯊꯣꯛꯄꯗ ꯃꯇꯦꯡ ꯄꯥꯡꯕꯤꯌꯨ ꯍꯥꯏꯕꯁꯤ ꯑꯩ ꯑꯄꯤꯜ ꯇꯧꯖꯅꯤꯡꯉꯤ꯫ ꯉꯁꯤꯒꯤ ꯗꯤꯁꯀꯁꯟ ꯑꯋꯥꯔꯒꯤ ꯀꯩꯅꯣꯁꯤꯃ, ꯁꯤꯒꯤ ꯃꯣꯗꯦꯜꯁꯤꯃ ꯑꯗꯨꯝ ꯀꯣꯟꯇꯤꯅ꯭ꯌꯨ ꯇꯧꯍꯟꯅꯤꯡꯉꯤ ꯍꯥꯏꯇꯥꯔꯦ, ꯁꯦꯡꯅ ꯍꯥꯏꯔꯕꯗ꯫ ꯌꯥꯝ ꯐꯖꯕ ꯋꯥꯐꯝꯅꯤ ꯍꯧꯖꯤꯛ ꯑꯣꯖꯥ ꯁꯝꯁꯝꯅ ꯄꯨꯈꯠꯄꯤꯔꯤꯁꯦ, ꯑꯣꯖꯥ ꯁꯝꯖꯥꯏ꯫ ꯑꯩꯈꯣꯏꯒꯤ ꯅ꯭ꯌꯨꯁ ꯆꯦꯅꯦꯜꯗꯁꯨ, ꯑꯗꯒꯤꯗꯤ ꯑꯩꯈꯣꯏꯒꯤ ꯐꯣꯡꯉꯤꯕ ꯑꯩꯈꯣꯏꯒꯤ ꯄꯥꯎ ꯆꯦꯁꯤꯡꯗꯁꯨ, ꯅꯠꯇ꯭ꯔꯒꯅ ꯒꯚꯔꯟꯃꯦꯟꯠꯀꯤ ꯊꯣꯛꯏꯕ ꯑꯦꯅꯤ ꯑꯩꯈꯣꯏꯒꯤ ꯅꯣꯇꯤꯐꯤꯀꯦꯁꯟꯕꯨ ꯑꯣꯏꯔꯣ, ꯅꯠꯇ꯭ꯔꯒ ꯃꯥꯒꯤ ꯂꯩꯔꯤꯕ ꯄꯕ꯭ꯂꯤꯀꯦꯁꯟ ꯃꯌꯥꯝꯁꯤꯡꯁꯤ PWDꯅ ꯑꯦꯛꯁꯦꯁ ꯇꯧꯕ ꯌꯥꯅꯅꯕꯒꯤ ꯑꯗꯨꯒꯨꯝꯕ ꯈꯨꯗꯣꯡꯆꯥꯕ ꯂꯩꯍꯟꯒꯗꯕꯅꯤ ꯍꯥꯏꯕ ꯋꯥꯐꯝꯅꯤ ꯑꯣꯖꯥ ꯖꯁꯕꯨꯗꯅ ꯍꯥꯏꯕꯤꯔꯤꯁꯦ꯫ ꯃꯔꯨꯑꯣꯏꯅ ꯑꯩꯈꯣꯏꯒꯤ ꯂꯣꯀꯦꯜ ꯆꯦꯅꯦꯜꯗ ꯄꯥꯎ ꯄꯥꯕꯁꯤ ꯑꯩꯈꯣꯏꯒꯤ PWDꯒꯤ ꯈꯟꯕꯤꯔꯒ ꯁꯥꯏꯟ ꯂꯦꯡꯒ꯭ꯋꯦꯖ ꯏꯟꯇꯔꯄ꯭ꯔꯤꯇꯔ ꯑꯃ ꯌꯥꯎꯍꯟꯅꯤꯡꯕꯒꯤ ꯐꯣꯡꯗꯣꯛꯄꯤꯔꯛꯏꯁꯦ꯫ ꯑꯣꯖꯥ, ꯀꯔꯤ ꯍꯥꯏꯅ ꯑꯦꯛꯁꯦꯞ ꯇꯧꯕꯤꯅꯤꯡꯉꯤ? ꯃꯁꯤ ꯀꯔꯤ ꯍꯥꯏꯅ ꯃꯁꯤ ꯂꯧꯁꯤꯜꯂꯒ ꯀꯗꯥꯏ ꯐꯥꯎꯕ ꯑꯩꯈꯣꯏ ꯇꯧꯕ ꯌꯥꯏꯅ ꯂꯧꯕꯤꯒꯦ? ꯑꯝꯖꯨꯒꯤ ꯄ꯭ꯔꯁꯤꯗꯦꯟ ꯑꯣꯏꯅ ꯃꯁꯤ ꯀꯩ ꯈꯟꯅꯕ ꯌꯥꯏ? ꯀꯩꯅꯣꯒꯤ, ꯀꯩꯅꯣ ꯌꯥꯝ ꯆꯨꯝꯃꯤꯅꯦ꯫ ꯑꯩꯈꯣꯏꯒꯤ ꯀꯩꯅꯣ ꯗꯥꯛꯇꯔ ꯑꯩꯈꯣꯏꯒꯤ ꯖꯣꯄꯗꯅ ꯍꯥꯏꯕꯤꯔꯤꯕꯁꯦ꯫ ꯍꯥꯏꯕꯗꯤ ꯍꯧꯖꯤꯛ ꯑꯩꯈꯣꯏꯒꯤ ꯏꯟꯗꯤꯌꯥꯒꯤ ꯑꯣꯏꯅꯁꯨ ꯑꯩꯈꯣꯏꯒꯤ DDKꯅꯀꯣ, ꯁꯟꯗꯦ ꯈꯨꯗꯤꯡꯒꯤ ꯑꯣꯏꯅ ꯑꯩꯈꯣꯏꯒꯤ ꯅ꯭ꯌꯨꯁꯁꯤ ꯑꯈꯟꯅꯅ ꯑꯩꯈꯣꯏꯒꯤ ꯀꯩꯅꯣꯒꯤ ꯂꯣꯟ ꯊꯣꯛꯇꯕ ꯑꯩꯈꯣꯏꯒꯤ ꯀꯩꯅꯣꯁꯦ, ꯃꯔꯨ ꯑꯣꯏꯅ ꯃꯣꯏꯁꯤꯒꯤꯗꯃꯛꯇꯗꯤ ꯑꯩꯈꯣꯏꯅ ꯁꯤ ꯁꯥꯏꯟ ꯂꯦꯡꯒ꯭ꯋꯦꯖ ꯇꯧꯔꯒ ꯏꯟꯇꯔꯄ꯭ꯔꯤꯠ ꯇꯧꯔꯒ ꯄ꯭ꯔꯣꯒ꯭ꯔꯥꯝ ꯁꯟꯗꯣꯛꯏꯕ ꯅ꯭ꯌꯨꯁꯁꯦ 24 ꯑꯋꯥꯔ ꯁꯥꯡ ꯁꯟꯗꯣꯛꯏꯕ꯫ ꯃꯗꯨꯅ ꯃꯁꯤꯗ ꯑꯩꯈꯣꯏꯒꯤ ꯄꯤꯄꯜꯁꯤꯗ, ꯑꯩꯈꯣꯏ ꯁꯣꯁꯥꯏꯇꯤꯁꯤꯗ ꯁꯨꯃꯥꯏꯅ ꯗꯤꯁꯑꯦꯕꯜꯁꯤꯡ ꯁꯨꯝꯕ ꯁꯦꯛꯁꯟ ꯈꯔ ꯂꯩꯔꯤꯀꯣ꯫ ꯃꯣꯏꯁꯤꯁꯨ ꯍ꯭ꯌꯨꯃꯦꯟ ꯕꯤꯡꯅꯤꯀꯣ꯫ ꯃꯣꯏꯁꯨ ꯔꯥꯏꯠ ꯇꯨ ꯏꯟꯐꯣꯔꯃꯦꯁꯟ, ꯃꯣꯏꯗ ꯇꯥꯕꯒꯤ ꯀꯩꯒꯤ ꯁꯤ ꯂꯩ ꯍꯥꯏꯅ ꯁꯔꯀꯥꯔꯅ ꯐꯤꯜ ꯇꯧꯕꯤꯔꯤꯁꯦ꯫ ꯃꯁꯤ ꯁꯦꯛꯁꯟꯗꯨꯕꯨ ꯀꯣꯟꯁꯤꯟꯕꯤꯔꯕꯅꯤ, ꯄ꯭ꯔꯃꯣꯠ ꯇꯧꯕꯤꯔꯕ, ꯍꯣꯠꯅꯕꯤꯔꯕꯅꯤ꯫ ꯃꯗꯨꯒꯤ ꯐꯤꯜ ꯑꯗꯒꯤ ꯃꯥꯒꯤ ꯅꯨꯡꯁꯤꯕ ꯏꯃꯣꯁꯅꯦꯜ ꯊꯕꯛꯁꯦ ꯑꯩꯈꯣꯏꯒꯤ ꯒꯚꯔꯟꯃꯦꯟꯠꯁꯤꯅꯁꯨ ꯍꯣꯠꯅꯔꯀꯥꯟꯗ ꯑꯩꯈꯣꯏꯒꯤ ISTVꯗꯁꯨ ꯑꯩ ꯍꯥꯏꯖꯅꯤꯡꯉꯤ꯫ ꯅꯣꯡꯃ ꯑꯩꯈꯣꯏ ꯆꯌꯣꯜ ꯑꯃꯒꯤ ꯃꯅꯨꯡꯗ ꯑꯣꯏꯔꯒ ꯅꯣꯡꯃꯇ ꯑꯣꯏꯔꯒꯁꯨ ꯁꯨꯃꯥꯏꯅ ꯑꯩꯈꯣꯏꯒꯤ ꯏꯟꯇꯔꯄ꯭ꯔꯤꯇꯔ ꯇꯧꯔꯒ ꯂꯦꯡꯒ꯭ꯋꯦꯖꯁꯦ ꯁꯥꯏꯟ ꯇꯧꯔꯒ ꯈꯪꯍꯜꯂꯒ ꯑꯣꯏꯔꯒꯗꯤ ꯌꯥꯝꯅ ꯐꯕ ꯍꯦꯟꯒꯅꯤ꯫ ꯑꯗꯣ ꯍꯧꯖꯤꯛ ꯑꯩꯈꯣꯏꯒꯤ ꯍꯧꯖꯤꯛ All Manipur Working Journalist Union ꯁꯤ ꯀꯌꯥꯝ ꯅꯨꯡꯉꯥꯏꯒꯦ ꯑꯩꯈꯣꯏꯁꯨ ꯈꯪꯉꯝꯗꯦ꯫ ꯁꯦ ꯃꯦꯗꯤꯌꯥ ꯍꯥꯏꯕ ꯗꯦꯃꯣꯀ꯭ꯔꯦꯁꯤꯒꯤ ꯐꯣꯔꯠ ꯏꯁꯇꯦꯠꯅꯤ ꯀꯥꯏꯅ ꯍꯥꯏꯔꯤꯕ ꯇꯧꯔꯤꯁꯦ, ꯃꯁꯤꯗ ꯑꯩꯈꯣꯏꯒꯤ ꯄ꯭ꯔꯦꯁ ꯀ꯭ꯂꯕꯁꯤꯗ ꯔꯦꯝꯞꯁꯦ ꯍꯥꯞꯇꯦꯕ꯫ ꯑꯩꯈꯣꯏ ꯑꯁꯣꯛꯄꯗꯅꯦ ꯌꯥꯝ ꯗꯤꯃꯥꯟ ꯇꯧꯔꯖꯥꯠꯅꯤ, ꯃꯌꯥꯝ ꯂꯥꯛꯑ ꯂꯥꯛꯑꯀꯥꯟꯗ, "ꯇꯥꯃꯣ, ꯔꯦꯝꯞ ꯍꯥꯞꯁꯤ, ꯔꯦꯝꯞ ꯍꯥꯞꯁꯤ" ꯀꯥꯏ ꯃꯥꯅ ꯁ꯭ꯇ꯭ꯔꯥꯏꯛ ꯇꯧꯅꯤ ꯀꯥꯏ ꯍꯥꯏꯕ ꯐꯥꯎꯗ ꯍꯥꯏꯒꯠꯂꯛꯑꯕꯅꯤ ꯍꯥꯏꯕ꯫ ꯑꯗꯨ ꯂꯥꯛꯑꯕꯅꯤꯀꯣ꯫ ꯑꯗꯣ ꯍꯧꯖꯤꯛꯀꯤ ꯔꯦꯝꯞ ꯍꯥꯞꯄꯦ, ꯅꯨꯡꯉꯥꯏꯔꯦ꯫ ꯑꯗꯣ ꯍꯧꯖꯤꯛꯇꯤ ꯑꯩꯈꯣꯏꯅ ꯄ꯭ꯔꯦꯁ ꯀ꯭ꯂꯕꯀꯤ ꯑꯩꯈꯣꯏ ꯍꯣꯜꯁꯤ ꯋꯥꯏꯕ ꯃꯇꯝꯗ ꯃꯣꯏꯗ 50%ꯒꯤ ꯄꯤꯔꯦ꯫ ꯑꯗꯒꯤ ꯍꯦꯛꯇ ꯑꯩꯈꯣꯏ ꯗꯤꯁꯑꯦꯕꯜ ꯃꯌꯥꯝꯁꯤꯡꯁꯤꯅ ꯃꯥꯒꯤ ꯑꯥꯔꯇꯤꯀꯜ ꯑꯗꯩ ꯀꯩꯒꯤ ꯏꯔꯛꯄ ꯃꯌꯥꯝ, ꯅ꯭ꯌꯨꯁ ꯃꯌꯥꯝ ꯏꯕ ꯃꯌꯥꯝꯁꯤꯡꯁꯦ ꯑꯦꯅꯤ ꯃꯦꯗꯤꯌꯥ ꯍꯥꯎꯁꯁꯤꯡꯁꯤꯗ ꯇꯧꯕ ꯃꯇꯝꯗ ꯃꯣꯏ ꯐꯥꯔꯁ ꯃꯣꯏꯗ ꯍꯥꯟꯅ ꯈꯨꯗꯣꯡꯆꯥꯕ ꯄꯤꯕ꯫ ꯀꯔꯤꯒꯨꯝꯕ ꯑꯩꯈꯣꯏ ꯖꯣꯁꯣꯄꯟꯗꯅ ꯑꯥꯔꯇꯤꯀꯜ ꯑꯃ ꯍꯥꯞꯀꯦ ꯍꯥꯏꯇꯥꯔꯒꯗꯤ ꯄꯣꯠꯂꯐꯝꯗ ꯁꯉꯥꯏ ꯑꯦꯛꯁꯄ꯭ꯔꯦꯁꯇ ꯑꯦꯅꯤ ꯃꯌꯥꯝꯁꯤꯒꯤ ꯇꯧꯕꯗ ꯃꯣꯏ ꯍꯥꯟꯅ ꯄꯤꯒꯅꯤ꯫ ꯑꯗ ꯃꯣꯏꯒꯤ ꯈꯣꯜꯂꯥꯎꯁꯦ ꯍꯥꯟꯅ ꯂꯥꯛꯄ ꯃꯇꯝꯗ ꯑꯩꯈꯣꯏꯅ ꯐ꯭ꯔꯟꯠ ꯄꯦꯖꯇ ꯍꯥꯞꯀꯅꯤ, ꯅꯠꯇ꯭ꯔꯒꯁꯨ ꯍꯥꯟꯅ ꯈꯪꯅꯅꯕꯒꯤ ꯏꯁꯨꯁꯤ ꯂꯧꯒꯅꯤ ꯍꯥꯏꯕꯁꯦ ꯑꯩꯈꯣꯏꯒꯤ ꯃꯁꯤ ꯑꯩꯈꯣꯏ ꯂꯩꯔꯕꯅꯦꯕ꯫ ꯑꯗꯨꯅ ꯃꯁꯤ ꯑꯩꯈꯣꯏꯒꯤ ꯌꯥꯝꯅ ꯃꯁꯤꯒꯤ ꯑꯩꯈꯣꯏ ꯇꯧꯗ ꯌꯥꯗꯕ ꯊꯕꯛꯅꯤ꯫ ꯑꯩꯈꯣꯏꯒꯤ ꯃꯥꯁ ꯀꯝꯃꯨꯅꯤꯀꯦꯁꯟ ꯀꯣ, ꯑꯗꯒꯤ ꯑꯩꯈꯣꯏ ꯏꯂꯦꯛꯇ꯭ꯔꯣꯅꯤꯛ ꯃꯦꯗꯤꯌꯥ, ꯄ꯭ꯔꯤꯟ ꯃꯦꯗꯤꯌꯥꯅ ꯑꯩꯈꯣꯏꯅ ꯂꯧꯒꯗꯕꯅꯤ, ꯑꯩꯈꯣꯏ ꯃꯌꯥꯝ ꯈꯪꯒꯗꯕꯅꯤ꯫ ꯑꯗꯨꯅ ꯃꯁꯤꯗ ꯁꯨꯁꯥꯟ, ꯑꯩ ꯃꯇꯝ ꯂꯧꯕ ꯋꯥꯟꯗꯦ, ꯌꯥꯝ ꯅꯨꯡꯉꯥꯏꯇꯕ ꯑꯃꯈꯛ ꯈꯛꯇꯤ ꯂꯩ꯫ ꯍꯥꯏꯕꯤꯌꯨ꯫ ꯌꯥꯝ ꯅꯨꯡꯉꯥꯏꯇꯕ ꯑꯃ ꯂꯩ ꯍꯥꯏꯕꯗꯤ, ꯗꯤꯁꯑꯦꯕꯜꯁꯤꯡꯁꯤꯗ ꯁꯔꯀꯥꯔꯁꯤꯅ ꯄꯤꯔꯤꯕ ꯈꯨꯗꯣꯡꯆꯥꯕ ꯃꯌꯥꯝ ꯑꯃ ꯃꯃꯤꯡꯗꯤ ꯄꯤꯗꯦꯕ꯫ ꯁꯤꯗ ꯑꯟꯏꯝꯄ꯭ꯂꯣꯏꯃꯦꯟ ꯑꯩꯈꯣꯏ ꯑꯦꯂꯥꯋꯦꯟꯁ ꯄꯤꯗꯦ꯫ ꯑꯗꯒꯤ ꯁꯤꯗꯒꯤ ꯃꯣꯏ ꯁꯤꯗ ꯑꯩꯈꯣꯏꯒꯤ ꯁ꯭ꯀꯣꯂꯥꯔꯁꯤꯞꯁꯦ ꯃꯣꯏ ꯀ꯭ꯂꯥꯁ ꯀ꯭ꯂꯥꯁꯀꯤ ꯃꯇꯨꯡ ꯏꯟꯅ ꯈꯦꯠꯅꯔꯒ ꯂꯨꯄꯥ 200 ꯑꯃꯁꯨꯡ 600 ꯄꯤꯔꯤ ꯊꯥꯗ꯫ ꯃꯁꯤ ꯊꯥ ꯊꯥꯒꯤ ꯄꯤꯕ ꯉꯝꯗ꯭ꯔꯀꯥꯟꯗ ꯆꯍꯤ ꯑꯃꯒꯤ ꯑꯣꯏꯅ ꯄꯨꯂꯞ ꯄꯤꯕ ꯃꯁꯤꯁꯨ ꯌꯥꯎꯔꯤꯑꯕ꯫ ꯁꯔꯀꯥꯔꯁꯤꯅ ꯀꯌꯥꯝ ꯁꯥꯊꯤꯅ, ꯑꯗꯒꯤ ꯂꯥꯏꯔꯤꯛ ꯇꯝꯕꯁꯤꯅ ꯏꯗꯨꯀꯦꯁꯟꯗ ꯐ꯭ꯔꯤ ꯑꯣꯏꯒꯗꯕꯅꯤ ꯍꯥꯏꯕꯁꯤ ꯃꯃꯤꯡꯗꯒꯤꯅꯤ ꯐ꯭ꯔꯤ ꯑꯣꯏꯕꯤꯗꯕ꯫ ꯑꯗꯒꯤ ꯁꯤꯗ ꯑꯩꯈꯣꯏꯒꯤ ꯂꯥꯏꯔꯤꯛꯇꯤ ꯑꯩꯈꯣꯏꯒꯤ ꯇꯝꯕ ꯐꯪꯖꯍꯧꯗ꯭ꯔꯕ ꯑꯩꯈꯣꯏꯒꯤ ꯀꯩꯅꯣ, ꯑꯩꯈꯣꯏ ꯀꯔꯕꯥꯔ ꯃꯆꯥ ꯃꯆꯥ ꯇꯧꯖꯕꯗ ꯑꯩꯈꯣꯏꯒꯤ ꯂꯨꯄꯥ 6,000ꯃꯨꯛꯀꯤ ꯈꯨꯗꯣꯡꯆꯥꯕ ꯄꯤꯕ ꯑꯃ ꯊꯦꯡꯅꯩꯌꯦ꯫ ꯃꯁꯤꯒꯤꯒꯁꯦ ꯃꯁꯤ ꯁꯔꯀꯥꯔꯅ ꯄꯤꯕꯤꯗꯕ꯫ ꯑꯗꯩ ꯌꯥꯝꯅ ꯅꯨꯡꯉꯥꯏꯇꯕ ꯑꯃꯅ ꯑꯩꯈꯣꯏꯒꯤ ꯃꯦꯔꯤꯌꯦꯖ ꯑꯩꯈꯣꯏ ꯏꯟꯁꯦꯟꯇꯤꯞ ꯄꯤꯕ ꯀꯥꯏ ꯂꯩꯔꯤ꯫ ꯗꯤꯁꯑꯦꯕꯜꯁꯤꯡꯁꯤ ꯂꯨꯍꯣꯡꯕ ꯃꯇꯝꯗ ꯑꯃꯒ ꯑꯃꯒ ꯂꯨꯍꯣꯡꯕ ꯇꯥꯔꯒꯁꯨ ꯑꯗꯨꯗ ꯂꯨꯄꯥ 30,000 ꯄꯤꯒꯗꯕꯅꯤ ꯀꯥꯏꯅ ꯐꯤꯕꯝ ꯊꯣꯛꯄꯒꯁꯦ, ꯁꯨꯝꯕ ꯈꯨꯗꯣꯡꯆꯥꯕ ꯃꯌꯥꯝ ꯑꯩꯈꯣꯏ ꯁꯔꯀꯥꯔꯅ ꯂꯩꯗꯤ ꯂꯩꯔꯒ ꯄꯤꯕꯤꯗꯕ꯫ ꯑꯗꯩ ꯈ꯭ꯋꯥꯏꯗꯒꯤ ꯍꯦꯛ ꯅꯨꯡꯉꯥꯏꯇꯕ ꯑꯃꯅ State Commissioner for Person of with ꯑꯩꯈꯣꯏꯒꯤ ꯗꯤꯁꯦꯕꯤꯂꯤꯇꯤ ꯍꯥꯏꯅ ꯑꯩꯈꯣꯏꯒꯤ ꯀꯃꯤꯁꯅꯔ ꯑꯃ ꯇꯧꯔꯒ ꯑꯁꯣꯝꯗ ꯂꯩꯀꯣ, ꯁꯔꯀꯥꯔꯅ ꯑꯃ ꯂꯩ ꯊꯝꯃꯦꯕ꯫ ꯗꯤꯁꯑꯦꯕꯜꯁꯤꯡꯁꯤꯒꯤ ꯐꯪꯍꯟ ꯊꯣꯛꯄ ꯊꯕꯛ ꯃꯌꯥꯝꯁꯤ ꯐꯪꯍꯟꯅꯕ ꯃꯥꯒꯤ ꯊ꯭ꯔꯨꯗꯒꯤ ꯍꯦꯟꯅ ꯁꯔꯀꯥꯔꯗꯤ ꯇꯧꯅꯕ ꯍꯥꯏꯅ ꯂꯤꯡꯉꯒ ꯊꯝꯃꯦꯕ, ꯀꯃꯤꯁꯅꯔ ꯑꯃ ꯇꯧꯔꯒ ꯊꯝꯃꯦꯕ꯫ ꯑꯗꯣ ꯀꯃꯤꯁꯅꯔ ꯑꯁꯤꯒꯤ ꯃꯥꯒꯤ ꯑꯣꯐꯤꯁꯁꯦ, ꯃꯥꯒꯤ ꯁ꯭ꯇꯥꯐ ꯁ꯭ꯇ꯭ꯔꯦꯡꯁꯤ 15 ꯑꯣꯏꯒꯗꯕꯅꯦꯕ꯫ ꯍꯧꯖꯤꯛ ꯁꯔꯀꯥꯔꯅ ꯇꯧꯔꯤꯁꯦ ꯁꯨꯞꯅꯇꯒꯤ ꯃꯥ ꯃꯁꯥ ꯀꯃꯤꯁꯅꯔ ꯑꯣꯏꯔꯒ ꯃꯤ ꯑꯅꯤꯈꯛ ꯑꯍꯨꯝꯈꯛ ꯊꯝꯃꯦꯕ꯫ ꯑꯗꯨꯒ ꯃꯥ ꯃꯁꯥꯃꯛꯁꯤꯒꯤ ꯑꯣꯏꯅ ꯒꯥꯔꯤ ꯁꯤꯖꯤꯟꯅꯕ ꯒꯥꯔꯤ ꯄꯤꯕꯤꯗꯦ, ꯃꯥ ꯚꯦꯍꯤꯀꯜ ꯇꯥꯃꯣ, ꯑꯩ ꯃꯔꯝ ꯊꯠꯆꯒꯦꯕ꯫ ꯉꯁꯥꯏꯒꯤ ꯑꯩꯈꯣꯏ ꯂꯣ ꯁꯦꯝꯕꯤꯔꯦ, ꯉꯁꯥꯏ ꯑꯩꯈꯣꯏ ꯑꯣꯖꯥ ꯀꯦꯁꯣꯖꯤꯠꯅ ꯉꯁꯥꯏ ꯏꯟꯇ꯭ꯔꯗꯛꯁꯟꯗ ꯍꯥꯏꯕꯤꯈꯤꯕꯗꯣ, ꯂꯣ ꯃꯌꯥꯝ ꯁꯦꯝꯕꯤꯗꯅ ꯑꯩꯈꯣꯏ ꯂꯩꯉꯥꯛꯁꯤꯅꯁꯨ ꯅꯥꯃ ꯁꯣꯏꯕꯁꯤꯡꯁꯤꯒꯤ ꯈꯨꯟꯅꯥꯏꯒꯤ ꯏꯆꯦꯜꯗ ꯄꯨꯔꯛꯅꯅꯕ ꯀꯟꯅ ꯍꯣꯠꯅꯔꯤ ꯍꯥꯏꯅ꯫ ꯂꯣꯕꯨꯗꯤ ꯁꯦꯝꯃꯦ, ꯆꯦꯗ ꯐꯖ ꯐꯖꯕ ꯃꯌꯥꯝ ꯑꯃ, ꯑꯗꯨꯕꯨ ꯏꯝꯄ꯭ꯂꯤꯃꯦꯟ ꯇꯧꯅꯅꯕ, ꯑꯦꯟꯐꯣꯔꯁ ꯇꯧꯅꯅꯕꯒꯤ ꯃꯥꯒꯤ ꯃꯇꯤꯛ ꯆꯥꯕ ꯃꯥꯒꯤ ꯕꯖꯦꯇꯔꯤ ꯀꯩꯅꯣ ꯁꯄꯣꯔꯠꯇꯨꯗꯤ ꯍꯥꯞꯄꯤꯗꯕ, ꯌꯥꯎꯗꯕ꯫ ꯉꯁꯥꯏꯒꯤ State Commissioner for Persons with Disabilityꯁꯤꯁꯨ ꯉꯁꯥꯏꯒꯤ ꯑꯦꯛꯇꯨꯒꯤ ꯃꯇꯨꯡ ꯏꯟꯅ ꯂꯥꯛꯏꯅꯦꯕ꯫ ꯉꯁꯥꯏꯒꯤ People with Disability Act 1995ꯇꯨꯒꯤ ꯃꯇꯨꯡ ꯏꯟꯅ꯫ ꯑꯗꯣ ꯃꯗꯨꯒꯤ ꯐꯖꯅ ꯃꯗꯨ ꯐꯨꯜ ꯏꯝꯄ꯭ꯂꯤꯃꯦꯟ ꯇꯧꯅꯅꯕ, ꯆꯠꯅꯅꯕꯒꯤꯗꯃꯛ ꯃꯗꯨꯗ ꯌꯥꯎꯔꯤꯕꯁꯤꯡꯗꯨ, ꯄ꯭ꯔꯣꯕꯤꯖꯟꯁꯤꯡꯗꯨ ꯐꯖꯅ ꯊꯕꯛ ꯑꯣꯏꯅ ꯄꯥꯡꯊꯣꯛꯅꯅꯕꯒꯤꯗꯃꯛ ꯆꯞ ꯆꯥꯕ ꯁ꯭ꯇꯦꯠꯀꯤ ꯕꯖꯦꯠꯇ, ꯀꯟꯇ꯭ꯔꯤꯒꯤ ꯕꯖꯦꯠꯇ ꯃꯗꯨ ꯍꯥꯞꯄ ꯑꯃꯈꯛ ꯗꯔꯀꯥꯔ ꯂꯩꯔꯤꯑꯕ꯫ ꯑꯗꯨ ꯍꯥꯞꯇ꯭ꯔꯒꯗꯤ ꯉꯁꯥꯏ ꯍꯧꯖꯤꯛꯀꯤ ꯑꯦꯛꯁꯦꯁꯤꯕꯜ ꯑꯣꯏꯍꯟꯒꯗꯕꯅꯤ ꯈꯣꯠꯀꯗꯕꯅꯤ ꯍꯥꯏꯔꯤꯕ ꯇ꯭ꯔꯥꯟꯁꯄꯣꯔꯠ, ꯕꯁ ꯆꯦꯜꯂꯤꯕ ꯂꯣꯀꯦꯜ ꯇ꯭ꯔꯥꯟꯁꯄꯣꯔꯠ, ꯑꯩꯈꯣꯏꯒꯤ ꯄꯦꯁꯦꯟꯖꯔ ꯁꯥꯔꯚꯤꯁ ꯃꯌꯥꯝꯁꯦ, ꯑꯩꯈꯣꯏ ꯍꯦꯟꯗꯤꯀꯦꯞꯁꯤꯡꯗꯨꯅ ꯀꯣꯂꯦꯖ ꯆꯠꯀꯦ ꯅꯠꯇ꯭ꯔꯒ ꯕꯖꯥꯔ ꯆꯠꯀꯦ ꯍꯥꯏꯕ ꯃꯇꯝꯗ, ꯃꯥꯒꯤ ꯇꯣꯡꯅꯅꯕ ꯍ꯭ꯋꯤꯜ ꯆꯤꯌꯔ ꯊꯧꯕ ꯃꯤꯗꯨ ꯑꯩꯈꯣꯏ ꯑꯣꯛꯇꯣꯗ ꯂꯥꯛꯄ ꯃꯇꯝꯗ ꯈꯨꯗꯣꯡ ꯆꯥꯅꯅꯕꯒꯤꯗꯃꯛ ꯑꯣꯛꯇꯣ ꯊꯧꯒꯠꯄ ꯌꯥꯕ, ꯍꯥꯏꯗꯤ ꯍ꯭ꯋꯤꯜ ꯆꯤꯌꯔ ꯊꯧꯒꯠꯄ ꯌꯥꯕ, ꯍꯥꯞꯄ ꯌꯥꯕ ꯑꯣꯛꯇꯣ ꯑꯣꯏꯍꯟꯕ ꯇꯥꯏꯌꯦꯕ꯫ ꯃꯥꯅꯦ, ꯃꯥꯅꯦ꯫ ꯑꯗꯒꯤ ꯍꯧꯖꯤꯛ ꯑꯩꯈꯣꯏꯒꯤ ꯂꯣ ꯐ꯭ꯂꯣꯔ ꯕꯁ ꯃꯌꯥꯝ ꯑꯃ ꯑꯩꯈꯣꯏꯒꯤꯗ ꯀꯨꯏꯅ ꯇꯥ ꯂꯩꯔꯨꯔꯒ ꯍꯧꯖꯤꯛ ꯑꯃꯨꯛ ꯆꯦꯟꯕ ꯍꯧꯒꯠꯂꯛꯏꯁꯦ꯫ ꯃꯁꯤ ꯇꯁꯦꯡꯅ ꯍꯥꯏꯔꯒꯗꯤ ꯑꯩꯈꯣꯏꯒꯤ ꯍꯦꯟꯗꯤꯀꯦꯞ ꯐ꯭ꯔꯦꯟꯂꯤ ꯑꯣꯏꯕ ꯕꯁ ꯃꯈꯜ ꯑꯃꯅꯦꯕ ꯃꯁꯤꯁꯨ꯫ ꯁꯨꯃꯥꯏꯅ ꯑꯩꯈꯣꯏꯒꯤ ꯃꯐꯝ ꯈꯨꯗꯤꯡꯃꯛꯇ ꯃꯁꯤꯒꯤ ꯕꯁ ꯁꯥꯔꯚꯤꯁꯁꯦ ꯂꯩꯍꯟ ꯇꯥꯔꯒꯗꯤ, ꯑꯥꯗꯗꯤ ꯑꯩꯈꯣꯏꯒꯤ ꯃꯄꯥꯟꯒꯤ ꯁ꯭ꯇꯦꯠꯁꯤꯡꯗꯗꯤ ꯁꯤꯒꯨꯝꯕ ꯂꯣ ꯐ꯭ꯂꯣꯔ ꯕꯁꯁꯤꯡꯁꯦ ꯂꯣꯏꯅ ꯑꯌꯥꯝꯕ ꯁꯨꯃꯥꯏꯅ ꯆꯦꯜꯂꯦ꯫ ꯑꯗꯣ ꯋꯥꯡ ꯇꯥꯔꯒꯁꯨ ꯑꯩꯈꯣꯏꯒꯤ ꯑꯣꯇꯣꯃꯦꯇꯤꯛ ꯑꯣꯏꯍꯟꯕ, ꯑꯣꯇꯣ ꯑꯣꯏꯍꯟꯕ, ꯑꯩꯈꯣꯏ ꯍ꯭ꯋꯤꯜ ꯆꯤꯌꯔꯗꯨ ꯃꯊꯟꯇ ꯀꯥꯈꯠꯈꯤꯕ ꯌꯥꯅꯅꯕꯒꯤ ꯖꯔ ꯂꯥꯎꯅꯒ ꯅꯦꯝꯊꯍꯟꯕ ꯍꯥꯏꯇꯥꯔꯦ, ꯍ꯭ꯋꯤꯜ ꯆꯤꯌꯔ ꯂꯥꯛꯄ ꯀꯥꯟꯗ꯫ ꯑꯗꯨꯃꯥꯏꯅ ꯂꯣꯏꯅ ꯁꯦꯝꯗꯣꯛ ꯁꯦꯝꯖꯤꯟ ꯇꯧꯔꯒ ꯍꯧꯖꯤꯛꯇꯤ ꯑꯥꯗ ꯗꯦꯜꯂꯤꯒꯨꯝꯕ ꯑꯇꯣꯞꯄ ꯃꯦꯇ꯭ꯔꯣꯄꯣꯂꯤꯇꯥꯟ ꯁꯤꯇꯤꯁꯤꯡꯗꯗꯤ ꯑꯌꯥꯝꯕ ꯃꯦꯛꯁꯤꯃꯝ ꯍꯥꯏꯇꯥꯔꯦ, ꯍꯦꯟꯗꯤꯀꯦꯞ ꯐ꯭ꯔꯦꯟꯂꯤ ꯑꯣꯏꯕ ꯀꯩꯅꯣꯁꯤ, ꯑꯦꯠꯃꯣꯁꯐꯤꯌꯔꯁꯤ ꯂꯩꯔꯦ꯫ ꯑꯗꯨꯒ ꯁꯤꯗꯗꯤ ꯑꯩꯈꯣꯏꯒꯤ ꯑꯗꯨꯝ ꯍꯥꯏꯔꯤꯕ ꯃꯐꯝꯁꯤꯡꯗꯨꯗꯗꯤ ꯃꯈꯣꯏ ꯃꯈꯣꯏꯒꯤ ꯒꯣꯔꯃꯦꯟꯁꯤꯡꯗꯨꯅ ꯃꯇꯤꯛ ꯆꯥꯕ ꯃꯥꯒꯤ ꯕꯖꯦꯠ ꯁꯄꯣꯔꯠꯇꯨ ꯍꯥꯞꯄꯤꯕꯒꯤꯅꯤ ꯍꯥꯏꯖꯔꯤꯕ꯫ ꯑꯗꯨ ꯉꯁꯥꯏꯒꯤ ꯑꯩꯈꯣꯏ ꯇꯥꯃꯣꯅ ꯍꯥꯏꯕꯤꯔꯤꯕ ꯑꯩꯈꯣꯏꯒꯤ ꯀꯃꯤꯁꯅꯔꯒꯤ ꯒꯥꯔꯤ ꯂꯩꯇꯦ, ꯑꯗꯒꯤ ꯁ꯭ꯇꯥꯐ ꯁ꯭ꯇꯔꯦꯡ ꯀꯩꯅꯣ ꯇꯧꯗꯦ ꯍꯥꯏꯔꯤꯁꯦ, ꯑꯩꯈꯣꯏꯒꯤ ꯕꯖꯦꯠꯇ, ꯑꯩꯈꯣꯏꯒꯤꯗꯤ ꯀꯨꯏꯔ ꯀꯨꯏꯔꯒ ꯕꯖꯦꯠꯁꯤ ꯍꯦꯟꯒꯠꯂꯛꯀꯗꯕꯅꯤꯗꯅ꯫ ꯑꯩꯈꯣꯏ ꯅꯥꯃ ꯁꯣꯏꯕꯒꯤ ꯕꯖꯦꯠꯁꯤ ꯍꯧꯈꯤꯕ 2014-15ꯗ ꯂꯨꯄꯥ ꯂꯥꯈ 45 ꯑꯣꯏꯔꯝꯕꯗꯨ ꯑꯩꯈꯣꯏꯒꯤ 16-17ꯗꯗꯤ ꯑꯃꯨꯛ ꯂꯨꯄꯥ ꯂꯥꯈ 20ꯗ ꯑꯃꯨꯛ ꯍꯟꯊꯔꯛꯏꯅꯦꯕ꯫ ꯁꯨꯝ ꯍꯦꯟꯒꯠꯂꯛꯀꯗꯕꯗꯣ, ꯃꯤ ꯃꯁꯤꯡ ꯍꯦꯟꯒꯠꯂꯛꯏꯅꯤ, ꯑꯗꯨꯒ ꯗꯔꯀꯥꯔ ꯂꯩꯕ ꯍꯦꯟꯒꯠꯂꯛꯏꯅꯤꯗꯅ꯫ ꯑꯗꯣ ꯑꯩꯈꯣꯏꯒꯤꯗꯤ ꯕꯖꯦꯠꯁꯦ ꯍꯟꯊꯔꯛꯀꯗꯣꯏꯅꯦꯕ꯫ ꯑꯩꯅ ꯁꯨꯝ ꯗꯤꯄꯥꯔꯠꯃꯦꯟꯒꯤ ꯋꯥꯔꯤ ꯁꯥꯟꯅꯖꯔꯨꯕ ꯃꯇꯝꯗ, ꯊꯥꯒꯠꯂꯨꯕ ꯃꯇꯝꯗ ꯄ꯭ꯂꯥꯅꯤꯡꯅ ꯍꯦꯛꯇ ꯀꯛꯊꯔꯛꯑꯦ꯫ ꯑꯗꯣ ꯑꯩꯅ ꯅꯈꯣꯏꯅ, ꯁꯥꯔ ꯍꯣꯏꯅ ꯀꯟꯚꯤꯟꯁ ꯇꯧꯕ ꯉꯝꯗꯕꯒꯤ ꯑꯣꯏꯒꯅꯤ, ꯍꯥꯏꯕꯗꯤ ꯃꯁꯤꯒꯤ ꯗꯔꯀꯥꯔ ꯂꯩꯕꯗꯨꯒꯤ ꯁꯤ ꯍꯥꯞꯄꯅꯤ, ꯃꯁꯤ ꯌꯥꯎꯗ꯭ꯔꯒꯗꯤ ꯍꯌꯦꯡ ꯁ꯭ꯇꯦꯠꯇ, ꯑꯗꯨꯒ ꯑꯩꯈꯣꯏꯒꯤ ꯏꯀꯣꯅꯣꯃꯤ ꯗꯤꯕꯂꯞꯃꯦꯟꯗ ꯁ꯭ꯇꯦꯠꯀꯤ ꯃꯁꯤꯅ ꯑꯆꯧꯕ ꯆꯩꯊꯦꯡ ꯑꯃ ꯄꯤꯒꯅꯤ ꯍꯥꯏꯕꯗꯨ ꯂꯩꯔꯤꯕ ꯑꯩꯈꯣꯏꯒꯤ ꯑꯣꯐꯤꯁꯤꯌꯦꯜꯁꯤꯡꯗꯨꯅ, ꯕ꯭ꯌꯨꯔꯣꯀ꯭ꯔꯦꯠꯁꯤꯡꯗꯨꯅ ꯐꯖꯅ ꯀꯟꯚꯤꯟꯁ ꯇꯧꯔꯒꯗꯤ ꯄ꯭ꯂꯥꯅꯤꯡꯁꯨ ꯑꯗꯨꯝ ꯑꯟꯗꯔꯁ꯭ꯇꯦꯟ ꯇꯧꯅꯤ ꯍꯥꯏꯖꯔꯤꯕ꯫ ꯃꯥꯅꯦ, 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 ꯃꯥꯅꯦ꯫ ꯌꯥꯝ ꯑꯗꯨꯒꯤ ꯐꯖꯕ ꯋꯥꯐꯝ꯫ ꯁꯤ ꯊꯝꯖꯅꯤꯡꯕ ꯍꯥꯏꯇꯥꯔꯦ꯫ ꯇꯥꯛꯄꯤꯔꯤꯁꯤ ꯑꯩꯈꯣꯏꯒꯤ ꯑꯗꯨꯒꯨꯝꯕ ꯁ꯭ꯀꯤꯝꯒꯨꯝꯕ, ꯑꯗꯨꯒꯨꯝꯕ ꯒꯚꯔꯟꯃꯦꯟꯠꯅꯗꯤ ꯄꯥꯏꯈꯠꯐꯝ ꯊꯣꯛꯄ ꯊꯕꯛ ꯃꯌꯥꯝ ꯑꯃꯗꯤ ꯆꯦꯗꯗꯤ ꯌꯥꯝ ꯐꯖꯅ ꯂꯩ, ꯃꯗꯨꯃꯛꯄꯨ ꯒ꯭ꯔꯥꯎꯟ ꯔꯤꯌꯦꯂꯤꯇꯤꯗꯗꯤ ꯃꯗꯨ ꯏꯝꯄ꯭ꯂꯤꯃꯦꯟꯠ ꯇꯧꯕꯁꯤ ꯎꯗꯦ ꯍꯥꯏꯕꯒꯤ ꯋꯥꯐꯝꯅꯤ ꯑꯩꯈꯣꯏꯅ ꯍꯧꯖꯤꯛ ꯈꯟꯅꯔꯝꯃꯤꯁꯤ꯫ ꯍꯣꯏ꯫ ꯑꯗ ꯑꯣꯖꯥ ꯁꯔꯠꯀꯨꯃꯥꯔ, ꯑꯩꯈꯣꯏ ꯂꯥꯛꯆꯅꯤꯡꯉꯤꯁꯤ, ꯏꯟꯗꯤꯌꯥꯅ ꯃꯁꯤ ꯑꯩꯈꯣꯏꯒꯤ UN Convention for Person with Disabilities ꯁꯤ ꯁꯥꯏꯟꯗꯤ ꯇꯧꯔꯒ ꯔꯦꯇꯤꯐꯥꯏ ꯇꯧꯗ꯭ꯔꯤ ꯍꯥꯏꯕ ꯇꯥꯔꯦ, ꯑꯩꯈꯣꯏꯅ ꯈꯪꯖꯕ ꯐꯥꯎꯕꯗ꯫ ꯑꯗꯨ ꯑꯣꯏꯔꯒꯗꯤ ꯃꯁꯤꯒꯤ ꯀꯩꯅꯣꯁꯤ ꯀꯗꯥꯏ ꯐꯥꯎꯕ ꯏꯟꯗꯤꯌꯥꯅ ꯃꯁꯤ ꯀꯩꯅꯣꯁꯤ ꯄꯥꯏꯈꯠꯄ? UN ꯀꯟꯚꯦꯟꯁꯟꯗꯨꯗ ꯏꯟꯗꯤꯌꯥꯁꯨ ꯁꯤꯒꯅꯦꯇꯣꯔꯤ ꯑꯃ ꯑꯣꯏꯔꯨꯕꯒꯤ ꯁꯥꯏꯟ ꯇꯧꯔꯕꯅꯦꯕ꯫ ꯇꯧꯔꯕꯅꯦ꯫ ꯇꯧꯕꯗꯨꯒꯤ ꯃꯇꯨꯡ ꯏꯟꯅ, ꯃꯗꯨꯒꯤ ꯃꯇꯨꯡ ꯏꯟꯅ ꯀꯩꯅꯣꯁꯤ ꯂꯥꯛꯏꯅꯦꯕ, ꯑꯩꯈꯣꯏꯒꯤ Persons with Disability Act 1995ꯁꯦ꯫ ꯑꯅꯧꯕ ꯑꯦꯛꯁꯦ꯫ ꯃꯗꯨ ꯑꯃꯨꯛ ꯔꯤꯚ꯭ꯌꯨ ꯇꯧꯔꯒ 1995꯫ ꯅꯠꯇꯦ꯫ Rights of Persons with Disability Act 2016ꯁꯦ꯫ Let me come to that. ꯑꯗꯨ ꯍꯧꯖꯤꯛꯀꯤ UN ꯀꯟꯚꯦꯟꯁꯟꯗꯨ ꯁꯥꯏꯟ ꯇꯧꯔ ꯃꯇꯨꯡꯗ 1995ꯀꯤ ꯑꯦꯛꯁꯦ ꯄꯥꯁ ꯇꯧꯕꯅꯦꯕ꯫ ꯍꯣꯏ꯫ ꯏꯟꯗꯤꯌꯥꯁꯨ ꯁꯤꯒꯅꯦꯇꯔꯤ, ꯅꯣꯏꯁꯨ ꯅꯣꯏ ꯂꯩꯕꯥꯛꯀꯤ ꯇꯧꯔꯔꯣꯏꯅ꯫ ꯑꯗꯨꯒꯤ ꯑꯦꯛꯇꯨ ꯇꯧꯔꯛꯑꯒ ꯍꯟꯗꯛ ꯑꯃꯨꯛ ꯃꯗꯨ ꯁꯐꯤꯁꯤꯌꯦꯟ ꯑꯣꯏꯗꯦ ꯍꯥꯏꯕꯒꯤ ꯑꯅꯧꯕ ꯁꯔꯀꯥꯔꯁꯤꯅ ꯔꯤꯚ꯭ꯌꯨ ꯇꯧꯔꯒ ꯍꯧꯖꯤꯛꯀꯤ 2016ꯒꯤ, ꯍꯣꯏ꯫ ꯍꯧꯖꯤꯛꯅ Rights of Persons with Disability Act ꯍꯥꯏꯔꯦ꯫ ꯍꯣꯏ꯫ ꯍꯥꯟꯅ Persons with Disability Act 1995ꯁꯤꯗ equal opportunity, full participation, protection of rights ꯍꯥꯏꯕ ꯋꯥꯍꯩ ꯑꯍꯨꯝꯁꯤ ꯌꯥꯎꯔꯤꯅꯦꯕ꯫ ꯁꯤꯃꯛꯅꯦ UN ꯀꯟꯚꯦꯟꯁꯟꯗ ꯈꯟꯅꯔꯒ ꯁꯥꯏꯟ ꯇꯧꯅꯔꯤꯁꯦ꯫ ꯑꯣꯀꯦ, ꯑꯩꯈꯣꯏ ꯁꯤꯒꯨꯝꯕ ꯍꯣꯏ, ꯑꯗ ꯃꯗꯨꯃꯛꯄꯨ ꯑꯩꯈꯣꯏ ꯁꯥꯏꯟꯗꯤ ꯇꯧꯖꯔꯒꯁꯨ ꯏꯟꯗꯤꯌꯥ ꯒꯚꯔꯟꯃꯦꯟꯠꯅ ꯏꯟꯗꯤꯌꯥꯒꯤ ꯑꯣꯏꯅ ꯃꯁꯤꯒꯤ ꯀꯩꯅꯣꯁꯤ, ꯑꯦꯟꯚꯥꯏꯔꯟꯃꯦꯟꯠ, ꯑꯩꯈꯣꯏꯒꯤ ꯍꯧꯖꯤꯛꯀꯤ ꯕꯦꯔꯤꯌꯔ ꯐ꯭ꯔꯤ ꯑꯦꯟꯚꯥꯏꯔꯟꯃꯦꯟꯠꯁꯤ ꯀꯝꯄ꯭ꯂꯤꯠꯂꯤ ꯃꯗꯨ ꯑꯦꯄ꯭ꯂꯥꯏ ꯇꯧꯅꯅꯕꯒꯤ ꯀꯗꯥꯏ ꯐꯥꯎꯕ ꯆꯪꯁꯤꯟꯕꯗ ꯃꯗꯨ ꯂꯩꯔꯒꯦ ꯍꯥꯏꯕꯗꯨ ꯍꯧꯖꯤꯛ ꯈꯪꯖꯅꯤꯡꯉꯤ꯫ ꯆꯥꯎꯈꯠꯄ ꯁꯤꯇꯤ, ꯍꯥꯏꯗꯤ ꯁꯦ ꯐꯣꯔ ꯑꯦꯛꯖꯥꯝꯄꯜ ꯗꯦꯜꯂꯤ, ꯑꯗꯒꯤ ꯁꯥꯎꯠ ꯏꯟꯗꯤꯌꯟꯒꯤ ꯒ꯭ꯔꯨꯞ ꯈꯔ, ꯑꯌꯥꯝꯕ ꯐꯤꯖꯤꯀꯦꯜ ꯕꯦꯔꯤꯌꯔꯁꯦ ꯂꯧꯊꯣꯛꯅꯕ ꯂꯣꯏꯅꯃꯛ ꯃꯣꯏ ꯃꯣꯏꯒꯤ ꯔꯦꯝꯞ ꯍꯥꯞꯄꯤ, ꯑꯦꯅꯤꯋꯦꯌꯔꯗ ꯆꯠꯄꯗ ꯑꯦꯛꯁꯦꯁꯤꯕꯜ ꯂꯣꯏꯅꯕ ꯇꯧꯔꯦ꯫ ꯅꯣꯠ ꯑꯣꯟꯂꯤ ꯗꯦꯠ, ꯑꯩ ꯉꯁꯥꯏꯒꯤ ꯕꯦꯔꯤꯌꯔꯁꯦ ꯐꯤꯖꯤꯀꯦꯜ, ꯉꯁꯥꯏ ꯖꯁꯣꯕꯟꯇꯅꯁꯨ ꯍꯥꯏꯈꯤꯕ ꯑꯦꯗꯤꯁꯅꯦꯜ ꯕꯦꯔꯤꯌꯔ ꯍꯥꯏꯗꯣ, ꯍꯣꯏ꯫ ꯕꯦꯔꯤꯌꯔꯁꯤ ꯃꯔꯨꯑꯣꯏꯅ ꯌꯥꯝ ꯀꯟꯅ ꯊꯦꯡꯅꯔꯤꯁꯦ ꯃꯈꯜ ꯑꯍꯨꯝꯁꯤꯅꯦꯕ꯫ ꯐꯤꯖꯤꯀꯦꯜ ꯕꯦꯔꯤꯌꯔꯗꯨꯃ ꯂꯩꯔꯦ, ꯉꯁꯥꯏꯒꯤ ꯄꯟ ꯃꯌꯥꯝ ꯑꯦꯛꯁꯦꯁ ꯇꯧꯕ ꯉꯝꯗꯅꯕꯒꯤ ꯀꯩꯅꯣꯗꯨꯃ꯫ ꯍꯣꯏ꯫ ꯕꯠ ꯀꯝꯃꯨꯅꯤꯀꯦꯁꯟꯁꯤꯁꯨ ꯑꯃꯅꯦꯕ꯫ ꯑꯩꯈꯣꯏ ꯉꯁꯤ ꯁꯥꯏꯟ ꯂꯦꯡꯒ꯭ꯋꯦꯖꯅ ꯇꯧꯔꯤꯕꯁꯦ, we are communicating to the persons with hearing impairmentꯗ ꯇꯧꯔꯤꯅꯦꯕ꯫ ꯍꯣꯏ꯫ ꯑꯗꯨꯅ ꯍꯤꯌꯔꯤꯡ ꯏꯝꯄꯦꯌꯔꯃꯦꯟꯕꯨ ꯈꯪꯍꯟꯕ ꯍꯥꯏꯕꯁꯤ ꯃꯥꯒꯤꯁꯨ ꯃꯥꯒꯤ ꯑꯣꯄꯣꯔꯆꯨꯅꯤꯇꯤ ꯀꯩꯅꯣ, ꯃꯥꯒꯤ ꯔꯥꯏꯠꯁ ꯀꯔꯤꯅꯣ, CMꯅ ꯉꯁꯤ ꯂꯥꯎꯊꯣꯛꯈ꯭ꯔꯦ, CMꯅ ꯑꯁꯤ ꯁ꯭ꯀꯤꯝ ꯄꯤꯔꯅꯤ, ꯅꯣꯏꯒꯤ ꯑꯗꯨ ꯑꯗꯨ ꯄꯤꯔꯅꯤ, ꯑꯗꯥ ꯑꯗꯥ ꯄꯤꯔꯅꯤ, ꯑꯗꯨ ꯐꯪꯒꯗꯧꯔꯤꯕ ꯃꯥꯗꯨꯅ ꯈꯪꯕ ꯉꯝꯗ꯭ꯔꯒꯗꯤ, that is what ꯀꯝꯃꯨꯅꯤꯀꯦꯁꯟ ꯕꯦꯔꯤꯌꯔꯁꯤ ꯂꯩꯔꯤꯑꯕ꯫ ꯑꯅꯗꯔ ꯊꯤꯡꯅ ꯉꯁꯥꯏ ꯑꯦꯗꯤꯁꯅꯦꯜ ꯍꯥꯏꯔꯤꯕ ꯁꯣꯁꯦꯜ ꯕꯦꯔꯤꯌꯔ, ꯁꯥꯏꯀꯣꯂꯣꯖꯤꯀꯦꯜ ꯕꯦꯔꯤꯌꯔ ꯍꯥꯏꯕ ꯇꯥꯔꯦ꯫ ꯁꯤꯗꯩꯁꯤꯗ ꯑꯃꯨꯛ ꯌꯥꯝ ꯍꯦꯟꯅ ꯇꯧꯔꯤꯕꯗꯤ ꯉꯁꯥꯏꯒꯤ persons with intellectual disability and developmental disorders ꯀꯥꯡꯕꯨꯁꯤꯡꯁꯦ꯫ ꯃꯣꯏꯁꯤꯗꯤ ꯄꯨꯔꯥ ꯀꯔꯤꯝꯇꯁꯨ, because they don't have the capacity to decide themselves ꯀꯣ꯫ ꯃꯣꯏꯁꯦ ꯃꯥꯒꯤ ꯗꯤꯁꯤꯁꯟ ꯂꯧꯖꯕ ꯉꯝꯖꯗꯕ ꯑꯗꯨꯒꯨꯝꯕ ꯃꯤꯑꯣꯏꯁꯤꯡ ꯑꯣꯏꯔꯦ꯫ ꯑꯗꯨꯅ ꯃꯣꯏꯒꯤ ꯀꯩꯅꯣꯁꯤ, ꯁꯣꯁꯦꯜ ꯗꯤꯁꯀ꯭ꯔꯤꯃꯤꯅꯦꯁꯟꯁꯤ ꯆꯥꯡꯁꯤ ꯌꯥꯝ ꯋꯥꯡꯉꯦ ꯑꯩꯈꯣꯏꯅ ꯎꯖꯕ ꯀꯣꯟꯗ꯫ ꯑꯗꯨꯒꯤ ꯄꯦꯔꯦꯟꯁꯁꯤꯡꯅꯁꯨ ꯌꯥꯝ ꯋꯥꯏ ꯇꯨ, ꯍꯥꯏꯗꯤ ꯁꯣꯁꯦꯜ ꯁ꯭ꯇ꯭ꯔꯤꯝꯗ ꯂꯥꯛꯅꯕ ꯍꯣꯠꯅꯕꯁꯦ꯫ ꯑꯩꯈꯣꯏ ꯉꯁꯥꯏꯒꯤ ꯗꯤꯁꯀ꯭ꯔꯤꯃꯤꯅꯦꯁꯟ ꯂꯧꯊꯣꯛꯁꯦ ꯍꯥꯏꯁꯦ, ꯄꯔꯤꯈꯥ ꯊꯥꯕ, ꯑꯗꯒꯤ ꯃꯤꯠ ꯎꯗꯕ ꯑꯃꯅ MPSCꯒꯤ ꯑꯦꯛꯖꯥꯝ ꯌꯥꯎꯔꯨꯅꯕ, ꯀꯝꯄꯤꯇꯤꯇꯤꯞ ꯑꯦꯛꯖꯥꯝ ꯌꯥꯎꯔꯨꯅꯕ, ꯑꯗꯒꯤ ꯍꯨꯏꯜ ꯆꯤꯌꯔ ꯕꯥꯎꯟ ꯑꯃ ꯌꯥꯎꯔꯨꯕꯗ ꯑꯦꯛꯁꯦꯁ ꯑꯣꯏꯗꯦ, ꯑꯗꯒꯤ ꯑꯃꯨꯛ ꯀꯩꯅꯣ, ꯔꯥꯏꯇꯔ ꯍꯥꯞꯀꯗꯕꯅꯤ, ꯄꯔꯤꯈꯥ ꯊꯥꯕꯒꯤꯁꯨ ꯚꯤꯖꯨꯋꯦꯜ ꯏꯝꯄꯦꯌꯔꯃꯦꯟꯠ, ꯍꯤꯌꯥꯔꯤꯡ ꯏꯝꯄꯦꯌꯔꯃꯦꯟꯠ ꯁꯤ ꯇꯧꯒꯗꯕꯅꯤ ꯍꯥꯏꯔꯤꯕ ꯑꯩꯈꯣꯏꯒꯤ ꯁꯦꯟꯁ ꯑꯣꯔꯒꯥꯟ ꯑꯌꯥꯕ, ꯃꯥꯒꯤ ꯑꯣꯔꯒꯥꯟꯁꯤꯡꯗꯨ ꯌꯥꯕꯗꯨꯗꯅꯦꯕ ꯑꯩꯈꯣꯏꯅ ꯀꯝꯃꯨꯅꯤꯀꯦꯁꯟ ꯈꯪꯗꯦ, ꯑꯗꯒꯤ ꯂꯥꯏꯔꯤꯛ ꯇꯝꯕꯅꯤ ꯈꯪꯗꯦ, ꯃꯗꯨꯕꯨ ꯑꯩꯈꯣꯏꯅ ꯂꯣꯏꯅ ꯂꯩꯍꯜꯂꯗꯤ ꯉꯝꯗꯣꯏꯅꯦꯕ꯫ ꯑꯗꯣ ꯍꯧꯖꯤꯛꯀꯤ ꯏꯟꯇꯦꯂꯦꯛꯆꯨꯋꯦꯜ ꯗꯤꯁꯦꯕꯤꯂꯤꯇꯤꯒꯤꯁꯤꯗꯗꯤ ꯑꯦꯖꯨꯀꯦꯁꯟꯗꯨꯁꯨ ꯃꯣꯏꯅ, ꯑꯩꯈꯣꯏꯅ ꯁ꯭ꯄꯦꯁꯦꯜ ꯑꯦꯖꯨꯀꯦꯁꯟ ꯍꯥꯏꯅ ꯇꯝꯕꯤꯔꯤꯁꯤꯒꯤ ꯆꯥꯡꯁꯤ ꯃꯣꯏꯗ MA ꯇꯧꯔꯅꯤ, ꯀꯩꯅꯣ ꯇꯧꯔꯅꯤ ꯍꯥꯏꯕ ꯅꯠꯇꯦ꯫ ꯃꯥꯒꯤ ꯏꯟꯗꯤꯄꯦꯟꯗꯦꯟꯠꯂꯤ ꯍꯤꯡꯕ ꯉꯝꯅꯅꯕ ꯃꯥꯒꯤ ꯁ꯭ꯀꯤꯜ ꯃꯌꯥꯝ ꯑꯃ ꯇ꯭ꯔꯦꯅꯤꯡ ꯄꯤꯕꯅꯦꯕ꯫ It's a kind of education ꯍꯥꯏꯇꯥꯔꯦ꯫ ꯑꯗꯨꯗ ꯁꯣꯁꯦꯜ ꯕꯦꯔꯤꯌꯔꯁꯤ ꯀꯌꯥꯝ ꯆꯥꯎꯒꯦꯕꯨ, ꯏꯟꯗꯤꯌꯥꯒꯤ ꯁꯤꯅꯦꯔꯤꯑꯣꯗꯁꯨ ꯉꯥꯏꯔꯦ, ꯑꯍꯥꯟꯕꯗꯗꯤ ꯑꯉꯥꯎꯕꯅꯤ ꯀꯥꯏ ꯍꯥꯏꯕꯁꯤ, "ये पगला है" ꯀꯥꯏꯅ꯫ ꯁꯦ, ꯐꯣꯔ ꯑꯦꯛꯖꯥꯝꯄꯜ, ꯑꯩꯈꯣꯏ ꯁꯨꯝ ꯉꯥꯡꯅꯕꯗ ꯄꯜꯂꯤꯕ ꯑꯟꯖꯂꯤ ꯐꯤꯂꯝꯗꯒ ꯇꯧꯔꯛꯏꯁꯤ, ꯃꯅꯤꯡꯗ ꯀꯧꯇꯥꯒ ꯌꯥꯟꯁꯤꯟꯕꯤꯕꯤ ꯇꯧꯔꯤꯕ ꯈꯣꯠꯂꯤꯕ ꯃꯌꯥꯝꯒꯁꯦ, ꯁꯤꯒꯤ ꯑꯆꯧꯕ ꯗꯤꯁꯀ꯭ꯔꯤꯃꯤꯅꯦꯁꯟꯒꯤ ꯑꯃ ꯂꯩ꯫ ꯑꯗꯨꯅ ꯀꯩꯅꯣꯁꯤꯡꯁꯤꯅ, ꯄꯦꯔꯦꯟꯁꯁꯤꯡꯁꯤꯅ, "ꯑꯁ, ꯑꯉꯥꯎꯕ ꯍꯥꯏꯁꯤꯗꯗꯤ ꯂꯧꯊꯣꯛꯑꯗꯤ ꯃꯣꯏꯁꯦ, ꯃꯥꯒꯤ ꯑꯦꯀꯥꯗꯃꯤꯛꯇ ꯇꯨꯡꯒꯤ ꯖꯦꯅꯦꯔꯦꯁꯟ ꯂꯥꯏꯔꯤꯛ ꯇꯝꯕ ꯀꯥꯟꯗ ꯃꯥꯁꯦ ꯏꯟꯇꯦꯂꯦꯛꯆꯨꯋꯦꯜ ꯗꯤꯁꯦꯕꯤꯂꯤꯇꯤꯅꯤ, ꯃꯥꯁꯤꯗ ꯕ꯭ꯔꯦꯟ ꯗꯦꯕꯂꯞꯃꯦꯟ ꯑꯁꯤ ꯌꯥꯗꯗꯅ ꯁꯨꯃꯥꯏꯅ ꯇꯧꯈꯤꯗꯅ ꯁꯤꯒꯨꯝꯕꯅ ꯑꯦꯝꯄꯥꯌꯔꯃꯦꯟ ꯑꯣꯏꯍꯜꯂꯒ ꯑꯣꯏꯔꯛꯄꯅꯤ ꯀꯥꯏꯅ ꯈꯪꯕꯤꯔꯒꯗꯤ ꯐꯩꯗꯅ꯫ ꯉꯁꯥꯏ ꯖꯁꯣꯕꯟꯇꯅ ꯄꯟꯕꯤꯈ꯭ꯔꯤꯕ ꯑꯩꯈꯣꯏꯒꯤ ꯀꯩꯅꯣꯗ ꯇꯨꯡꯒꯤ ꯖꯦꯅꯦꯔꯦꯁꯟꯅ ꯂꯥꯏꯔꯤꯛ ꯇꯝꯃꯛꯄꯗꯁꯨ ꯀꯩꯗꯁꯨ "What is disability? He is human being" ꯀꯥꯏꯅ ꯑꯩꯈꯣꯏ ꯀꯟꯁꯦꯞꯁꯤ ꯂꯧꯅꯕ꯫ ꯑꯩꯈꯣꯏ ꯄꯔꯁꯟꯁ ꯋꯤꯠ ꯗꯤꯁꯦꯕꯤꯂꯤꯇꯤ ꯍꯥꯏꯅꯔꯤꯁꯦ, ꯗꯤꯁꯦꯕꯜ ꯄꯔꯁꯟꯒ ꯍꯥꯏꯅꯗ꯭ꯔꯤꯁꯦ, ꯃꯥꯒꯤ ꯈꯣꯡꯇꯦꯛ ꯃꯤꯇꯥꯡꯗꯨꯅ ꯍꯥꯟꯅ ꯃꯥꯡꯗ꯭ꯔꯗꯤ, he is a human being, but he has got some ꯀꯩꯅꯣ ꯑꯃ ꯌꯥꯎꯔꯛꯇꯅ ꯃꯥꯒꯤ ꯈꯣꯡ ꯇꯦꯛꯈꯤꯕꯅꯤ ꯈꯪꯗꯦ, ꯑꯣꯔꯒꯥꯟ ꯑꯃ ꯁꯣꯏꯔꯛꯇꯅꯀꯣ, ꯑꯗꯨꯗ ꯇꯧꯔꯛꯏꯅꯦꯕ꯫ ꯑꯗꯨꯅ ꯄꯔꯁꯟꯁ ꯋꯤꯠ ꯗꯤꯁꯦꯕꯤꯂꯤꯇꯤ ꯁꯤꯃꯛ ꯄꯜꯂꯛꯏꯕ, ꯁꯦꯝꯃꯛꯏꯕ ꯀꯩꯅꯣꯅ, WHOꯅ ꯁꯦꯝꯃꯛꯏꯕ ꯇꯔꯃꯤꯅꯣꯂꯣꯖꯤꯁꯤꯃꯛ ꯗꯤꯁꯀ꯭ꯔꯤꯃꯤꯅꯦꯁꯟꯗꯨ ꯍꯟꯊꯅꯕꯒꯤ, ꯑꯉꯥꯎꯕ ꯍꯥꯏꯗꯨ ꯍꯥꯏꯔꯛꯇꯅꯕꯒꯤꯀꯣ꯫ ꯑꯗꯨꯅ ꯄꯦꯔꯦꯟꯁꯁꯤꯡꯅ ꯏꯟꯗꯤꯌꯥꯟ ꯁꯤꯅꯦꯔꯤꯑꯣꯗ ꯑꯩꯅ ꯁꯨꯝ ꯅꯦꯁꯅꯦꯜꯒꯤ ꯀꯔꯤꯒꯤ ꯁꯨꯝ ꯃꯤꯇꯤꯡ ꯆꯠꯄꯗ, ꯑꯗꯒꯤ ꯀꯩꯅꯣꯗꯁꯨ ꯉꯥꯏꯔꯦ, ꯃꯅꯤꯄꯨꯔꯗꯁꯨ ꯉꯥꯏꯔꯦ, ꯑꯩꯈꯣꯏꯒꯤ ꯃꯦꯟꯇꯦꯜ ꯏꯜꯅꯦꯁ ꯍꯥꯏꯔꯤꯕꯁꯤꯁꯨ, ꯑꯅꯗꯔ ꯀ꯭ꯔꯣꯅꯤꯛ ꯃꯦꯟꯇꯦꯜ ꯏꯜꯅꯦꯁꯁꯤꯡꯁꯤꯁꯨ ꯗꯤꯁꯦꯕꯜ ꯀꯦꯇꯦꯒꯣꯔꯤꯗ ꯑꯦꯛꯁꯤꯒꯤ, ꯉꯁꯥꯏ RPD ꯑꯦꯛꯁꯤꯒꯤ ꯃꯇꯨꯡ ꯏꯟꯅ ꯆꯤꯡꯉꯛꯏꯑꯕ꯫ ꯑꯗꯨꯅ ꯃꯣꯏꯁꯨ ꯗꯤꯁꯦꯕꯜꯅꯤ꯫ ꯇꯥꯏꯃꯁꯨꯡ ꯃꯥꯒꯤ ꯋꯥꯈꯜꯂꯣꯟ, ꯑꯦꯇꯤꯆꯨꯠꯇꯨꯅ ꯐꯠꯇ꯭ꯔ, ꯑꯉꯥꯎꯕ ꯍꯥꯏꯔꯒꯗꯤ ꯀꯩꯅꯣꯝꯃ ꯑꯣꯏꯅ ꯂꯣꯏ ꯇꯧꯈ꯭ꯔꯦ꯫ ꯑꯉꯥꯎꯕ ꯍꯥꯏꯔꯤꯕꯁꯦ, ꯃꯦꯟꯇꯦꯜ ꯏꯜ ꯍꯥꯏꯔꯤꯕꯁꯦ, ꯏꯁ ꯑꯦ ꯗꯤꯖꯤꯖ ꯑꯃ, ꯃꯥꯁꯦ ꯂꯥꯏꯅꯥ ꯑꯃ ꯅꯥꯔꯤꯕꯅꯤ꯫ ꯃꯥꯕꯨ ꯇ꯭ꯔꯤꯠꯃꯦꯟ ꯇꯧꯔꯒ ꯑꯗꯨꯝ ꯐꯒꯗꯕꯅꯦꯕ꯫ ꯁꯦ ꯌꯨꯝ ꯊꯪꯅꯕꯗꯁꯨ, ꯀꯝꯃꯨꯅꯤꯇꯤꯅꯤꯀꯣ ꯍꯥꯏꯁꯦ, ꯌꯨꯝ ꯊꯪꯅꯕꯗ ꯑꯁꯣꯝꯒꯤꯗꯨ ꯗꯥꯏꯔꯤꯌꯥ ꯇꯧꯍꯧꯔꯦꯅꯦ꯫ ꯉꯜꯂꯤꯉꯩ ꯃꯇꯝꯗꯒꯗꯤ ꯑꯃꯨꯛ ꯙꯨꯞꯀ ꯀꯩꯅꯣꯒ ꯊꯥꯅꯗꯅ, ꯈꯣꯏꯖꯨ ꯂꯪꯈꯥ ꯀꯔꯤ ꯀꯔꯥ ꯊꯥꯅꯗꯅ ꯀꯩꯅꯣ ꯇꯧꯔꯛꯑꯦꯅ ꯇꯧꯅꯔꯝꯃꯤꯗꯅꯀꯣ꯫ ꯑꯗꯨ ꯄꯤꯄꯜ ꯀꯝꯃꯨꯅꯤꯇꯤꯗꯨꯅꯁꯨ ꯃꯉꯣꯟꯗ ꯁꯤꯝꯄꯦꯊꯤꯅ ꯈꯪꯗꯦ, ꯃꯉꯣꯟꯗ ꯍꯦꯜꯞ ꯇꯧꯅꯕꯒꯤ, "ꯑꯦ, ꯃꯥꯏꯗꯨ ꯗꯥꯛꯇꯔ ꯄꯨꯈꯠꯈ꯭ꯔꯦ, ꯑꯩꯈꯣꯏ ꯃꯌꯥꯝ ꯆꯠꯂ ꯍꯪꯉꯨꯁꯤ" ꯀꯥꯏꯅ ꯍꯥꯏ꯫ ꯑꯉꯥꯎꯕ ꯍꯥꯏꯔꯒꯗꯤ ꯀꯅꯥꯝꯇ ꯆꯪꯅꯤꯡꯗꯕꯒꯤ ꯀꯩꯅꯣ ꯑꯦꯇꯤꯆꯨꯠꯇꯨ ꯑꯗꯨꯝ ꯂꯩꯔꯛꯑꯦꯕ꯫ ꯑꯗꯨꯅ ꯃꯇꯝꯗꯨꯗꯒꯤ ꯑꯃꯨꯛ ꯃꯦꯟꯇꯦꯜ ꯔꯤꯇꯥꯔꯗꯦꯁꯟ ꯍꯥꯏꯕ ꯄꯨꯊꯣꯔꯛꯄꯁꯤ, ꯃꯦꯟꯇꯦꯜ ꯔꯤꯇꯥꯔꯗꯦꯁꯟ ꯍꯥꯏꯕꯁꯤꯗ ꯄꯦꯔꯦꯟꯁꯁꯤꯡꯒꯤ ꯅꯠꯇ꯭ꯔꯒ ꯃꯥꯒꯤ ꯀꯝꯃꯨꯅꯤꯇꯤꯁꯤꯡꯒꯤ ꯀꯩꯅꯣꯁꯤ, ꯕꯦꯔꯤꯌꯔꯁꯤ ꯈꯔ ꯍꯟꯊꯕꯗꯧꯅ ꯂꯧꯋꯦ꯫ ꯑꯗꯨꯕꯨ ꯑꯃꯨꯛ ꯑꯃꯦꯔꯤꯀꯥꯗꯗꯤ ꯑꯃꯨꯛ ꯍꯧꯖꯤꯛꯀꯤ ꯌꯨꯅꯤꯁ ꯀꯦꯅꯦꯗꯤ ꯁ꯭ꯔꯤꯚꯔ, ꯖꯣꯟ F ꯀꯦꯅꯦꯗꯤꯒꯤ ꯁꯤꯁꯇꯔ ꯑꯃꯅ ꯍꯧꯗꯣꯔꯛꯄꯅꯦ ꯍꯧꯖꯤꯛꯀꯤ ꯃꯨꯚꯃꯦꯟꯁꯦ, ꯁ꯭ꯄꯦꯁꯦꯜ ꯑꯣꯂꯦꯝꯄꯤꯛꯁ ꯀꯥꯏꯅ ꯇꯧꯔꯤꯁꯦ, ꯁꯥꯟꯅꯕꯒꯤꯁꯦ꯫ ꯑꯗꯨꯗ ꯃꯦꯟꯇꯦꯜ ꯔꯤꯇꯥꯔꯗꯦꯁꯟ ꯍꯥꯏꯕ ꯋꯥꯍꯩꯁꯤ ꯉꯁꯥꯏ ꯁꯤꯅꯦꯃꯥꯗ ꯀꯔꯤꯗ, ꯇ꯭ꯔꯣꯄꯤꯛ ꯊꯟꯗꯔ ꯍꯥꯏꯕ꯭ꯔꯥ ꯀꯩꯅꯣ, ꯇꯣꯝ ꯀ꯭ꯔꯨꯁꯅ ꯀꯨꯝꯕ, ꯑꯗꯨꯗꯤ ꯌꯥꯝ ꯇꯣꯏꯅ ꯍꯟꯖꯟꯅ ꯍꯥꯏꯕ꯫ ꯃꯗꯨꯒꯤ ꯀꯩꯅꯣꯗꯨꯅ ꯁꯥꯏꯀꯣꯂꯣꯖꯤꯀꯦꯜ ꯀꯩꯅꯣ ꯏꯝꯄꯦꯛ ꯑꯃ ꯇꯨꯡꯒꯤ ꯖꯦꯅꯦꯔꯦꯁꯟꯗ ꯃꯦꯟꯇꯦꯜ ꯔꯤꯇꯥꯔꯗꯦꯁꯟ ꯍꯥꯏꯁꯦ ꯌꯥꯝꯅ ꯕꯨꯙꯨ, ꯍꯧꯖꯤꯛ ꯍꯥꯏꯔꯤꯕ ꯋꯥꯍꯩꯁꯤꯃꯛ ꯄ꯭ꯔꯤꯚꯤꯌꯁꯂꯤ ꯏꯟ 17 ꯁꯦꯟꯆꯨꯔꯤꯗꯤ ꯏꯗꯤꯌꯠ ꯀꯥꯏꯅ ꯈꯪꯅꯔꯝꯃꯤꯅꯤ ꯀꯣ꯫ ꯑꯗꯨꯕꯨ ꯆꯥꯎꯈꯠꯂꯛꯄꯒꯤ ꯃꯇꯨꯡ ꯏꯟꯅ they are, ꯃꯣꯏꯁꯦ ꯍꯥꯠꯇꯣꯛꯈ꯭ꯔꯣ, ꯀꯩꯅꯣ, ꯁꯃꯥꯖꯁꯤꯒꯤ ꯀꯥꯟꯅꯗꯕꯅꯤ ꯀꯥꯏꯅ ꯍꯥꯏꯅ ꯇꯧꯔꯝꯕꯁꯦ ꯂꯣꯏꯅꯃꯛ ꯍꯣꯡꯗꯣꯔꯛꯏꯗꯅ ꯍꯧꯖꯤꯛ꯫ ꯑꯗꯨꯅ ꯍꯧꯖꯤꯛꯀꯤ ꯌꯨꯅꯤꯁ ꯀꯦꯅꯦꯗꯤ ꯑꯣꯏꯅ ꯃꯨꯚꯃꯦꯟꯁꯤ ꯋꯥꯏꯠ ꯍꯥꯎꯁꯇ ꯀꯔꯤꯗ ꯇꯧꯔꯛꯀꯅ ꯃꯦꯟꯇꯦꯜ ꯔꯤꯇꯥꯔꯗꯦꯁꯟ ꯍꯥꯏꯕ ꯋꯥꯍꯩꯁꯤ ꯁꯤꯖꯤꯟꯅꯔꯒꯨꯝꯁꯤ ꯀꯥꯏꯅ ꯇꯧꯔꯛꯏꯁꯦ꯫ ꯑꯗꯨꯒ ꯑꯃꯨꯛ WHOꯅ ꯀꯔꯤꯅꯣ ꯍꯧꯖꯤꯛ ꯃꯣꯏ intellectual disability or developmental disability, intellectual and developmental disability ꯍꯥꯏꯅ ꯁꯤꯒꯤ ꯇꯔꯃꯤꯅꯣꯂꯣꯖꯤꯁꯤꯃꯛ ꯔꯦꯀꯒꯅꯥꯏꯖ ꯇꯧꯔꯒ ꯑꯦꯛꯁꯤꯗꯁꯨ ꯑꯩꯈꯣꯏ ꯍꯟꯗꯛꯀꯤ ꯑꯦꯛꯁꯤꯗꯗꯤ ꯑꯗꯨꯃꯥꯏꯅ ꯄꯜꯂꯛꯏꯅꯦꯕ ꯀꯣ꯫ ꯑꯗꯨ ꯃꯁꯤꯒꯨꯝꯕ ꯇꯔꯃꯤꯅꯣꯂꯣꯖꯤꯒꯤ ꯑꯩꯈꯣꯏꯒꯤ ꯄ꯭ꯔꯁꯤꯗꯦꯟ, ꯔꯦꯁꯄꯦꯛꯇꯦꯠ ꯄ꯭ꯔꯁꯤꯗꯦꯟ ꯑꯝꯖꯨꯅꯁꯨ ꯄꯟꯕꯤꯔꯦ, ꯑꯩꯈꯣꯏ ꯍꯧꯖꯤꯛ ꯗꯤꯐ꯭ꯔꯦꯟꯠꯂꯤ ꯑꯦꯕꯜ ꯀꯥꯏꯅ ꯁꯤꯖꯤꯟꯅꯔꯤꯁꯦ꯫ ꯑꯗꯣ ꯑꯩꯈꯣꯏꯅ ꯑꯃꯨꯛ ꯀꯟꯁꯦꯞꯁꯤꯗ ꯀꯔꯤ ꯂꯥꯛꯀꯦꯕꯨ, ꯇꯔꯃꯤꯅꯣꯂꯣꯖꯤ ꯍꯣꯡꯉꯤꯉꯩ ꯅꯪꯒꯤ ꯀꯩꯅꯣꯗꯨ ꯍꯣꯡꯉꯛꯀꯗꯧ ꯅꯠꯇꯦꯕ꯫ ꯑꯩꯈꯣꯏ ꯁꯥꯔ ꯖꯁꯣꯟꯇ ꯍꯥꯏꯔꯗꯤ ꯃꯤꯇꯥꯡꯕ ꯑꯗꯨꯝ ꯍꯥꯏꯕꯤꯌꯨ ꯍꯥꯏꯇꯥꯔꯒꯁꯨ, but ꯅꯪꯒꯤ ꯀꯩꯅꯣꯗꯨꯗ ꯋꯥꯈꯜꯂꯣꯟꯗꯨ ꯐꯖꯔꯒ ꯂꯣꯏꯔꯦ ꯁꯤꯅꯦꯕ꯫ ꯑꯗꯨꯅ ꯋꯥꯈꯜꯂꯣꯟꯗꯨꯅ ꯐꯠꯇ꯭ꯔꯒꯗꯤ ꯉꯁꯥꯏ ꯀꯩꯅꯣ ꯂꯪꯅꯕꯤꯕ, ꯇꯧꯕꯤꯕ, ꯀꯔꯤ ꯀꯔꯤꯁꯤ ꯌꯥꯝ ꯂꯥꯛꯈ꯭ꯔꯖꯥꯠꯅꯤ꯫ ꯑꯗꯨꯅ ꯑꯩꯈꯣꯏ ꯁꯥꯏꯀꯣꯂꯣꯖꯤꯀꯦꯜ ꯅꯠꯇ꯭ꯔꯒ ꯁꯣꯁꯤꯌꯦꯜ ꯑꯩꯈꯣꯏꯒꯤ ꯉꯁꯤꯒꯤ ꯕꯦꯔꯤꯌꯔꯁꯤꯃ ꯑꯆꯧꯕ ꯗꯤꯁꯀ꯭ꯔꯤꯃꯤꯅꯦꯠ ꯇꯧꯔꯤꯕꯁꯦ, ꯁꯃꯥꯖꯒꯤ ꯏꯟꯀ꯭ꯂꯨꯁꯤꯞ ꯑꯦꯖꯨꯀꯦꯁꯟꯗꯒ ꯌꯥꯎꯕꯁꯤ ꯐꯔꯛ ꯌꯥꯝ ꯇꯥꯔꯤꯁꯦ꯫ ꯑꯗꯣ ꯍꯧꯖꯤꯛ ꯑꯩ ꯃꯇꯦꯛ ꯑꯃꯇꯒ ꯅꯞꯆꯧꯒꯦꯀꯣ꯫ ꯑꯩ ꯁꯨꯝ ꯊꯦꯡꯅꯔꯛꯄꯗ ꯑꯩꯈꯣꯏ ꯅꯍꯥꯟ ꯄꯦꯔꯦꯟꯁ ꯃꯌꯥꯝ ꯑꯃ ꯃꯤꯇꯤꯡ ꯇꯧꯕꯗ ꯏꯟꯀ꯭ꯂꯨꯁꯤꯞ ꯑꯦꯖꯨꯀꯦꯁꯟ ꯍꯥꯏꯅ ꯉꯁꯥꯏꯒꯤ ꯄꯔꯁꯟꯁ ꯋꯤꯠ ꯁꯦꯔꯦꯕ꯭ꯔꯦꯜ ꯄꯜꯁꯤ ꯍꯥꯏꯔꯤꯕ ꯑꯩꯈꯣꯏꯒꯤ ꯕ꯭ꯔꯦꯟꯒꯤ CP ꯍꯥꯏꯁꯦ, ꯁꯦꯔꯦꯕ꯭ꯔꯦꯜ ꯄꯜꯁꯤ ꯄꯥꯔꯠ ꯑꯃ ꯁꯣꯏꯗꯅ ꯃꯥ ꯃꯨꯚꯃꯦꯟꯗ ꯉꯝꯖꯗꯕꯅꯤꯅ꯫ The student is very slow in writing ꯀꯣ, ꯃꯥꯁꯤ ꯈꯔ ꯇꯞꯆꯕꯖꯥꯠꯅꯤ꯫ ꯑꯣꯖꯥꯅꯗꯤ ꯒꯣꯔꯣꯡ ꯒꯣꯔꯣꯡ ꯕ꯭ꯂꯦꯛ ꯕꯣꯔꯗꯇ ꯏꯔ ꯒꯣꯔꯣꯡ ꯒꯣꯔꯣꯡ ꯂꯣꯏ ꯇꯥꯛꯊꯣꯛꯈ꯭ꯔꯦ꯫ ꯇꯥꯛꯊꯣꯛꯈ꯭ꯔꯦ, ꯑꯗꯩ ꯑꯉꯝꯕ ꯀꯥꯡꯕꯨꯗꯤ ꯁꯠ ꯁꯠ ꯏꯜꯂ ꯀ꯭ꯂꯥꯁ ꯂꯣꯏꯔꯦ꯫ ꯑꯃꯗꯨꯗꯤ ꯉꯝꯍꯧꯗ꯭ꯔꯦ꯫ ꯁꯨꯝ ꯅꯤꯅꯤ ꯍꯨꯝꯅꯤ ꯇꯧꯁꯜꯂꯗꯤ ꯃꯥꯗꯤ ꯂꯥꯏꯔꯤꯛꯅ ꯁꯨꯝ ꯅꯟꯖꯜꯂꯛꯑꯕꯅꯤ, ꯃꯥꯁꯨ ꯀꯩꯅꯣꯝꯃ ꯑꯣꯏꯔꯦ, ꯃꯥꯁꯨ ꯁꯥꯏꯀꯣꯂꯣꯖꯤꯀꯦꯜ ꯕ꯭ꯔꯦꯛꯗꯥꯎꯟ ꯂꯥꯛꯑꯦꯕ꯫ ꯑꯗꯨ ꯄꯦꯔꯦꯟꯁꯅꯁꯨ, ꯑꯗꯨꯅ ꯑꯩꯈꯣꯏꯅ ꯍꯧꯖꯤꯛ ꯁꯔꯕ ꯁꯤꯛꯁꯥ ꯑꯚꯤꯌꯥꯟꯗꯒ ꯃꯌꯥꯝ ꯑꯦꯖꯨꯀꯦꯇꯔ ꯃꯌꯥꯝꯒ ꯍꯥꯞꯄꯤꯁꯦ ꯇꯝꯕꯤꯕꯗ, ꯑꯗꯒꯤ ꯑꯣꯖꯥꯁꯤꯡꯁꯤ ꯁꯤꯒꯨꯝꯕ ꯑꯃ ꯌꯥꯎꯔꯛꯑꯒꯗꯤ ꯏꯟꯀ꯭ꯂꯨꯁꯤꯞ ꯑꯦꯖꯨꯀꯦꯁꯟ ꯍꯥꯏꯁꯤꯗꯗꯤ ꯗꯤꯁꯦꯕꯜ ꯅꯠꯄꯁꯨ ꯅꯠꯇꯕꯁꯨ, ꯑꯗꯒꯤ ꯃꯤꯠ ꯎꯗꯕꯁꯨ ꯌꯥꯎꯁꯜꯂꯛꯄ ꯌꯥꯏꯀꯣ꯫ ꯁꯤꯒꯨꯝꯕ ꯃꯤ ꯌꯥꯎꯔꯛꯄ ꯀꯥꯟꯗ how to educate them ꯍꯥꯏꯁꯤ ꯃꯣꯏꯁꯨ ꯄꯦꯁꯦꯟꯁ ꯈꯤꯇꯪ ꯂꯩ ꯇꯥꯏ, ꯈꯪꯕ ꯇꯥꯏ꯫ ꯃꯤꯗꯨꯅ ꯏꯕ ꯊꯦꯡꯉꯒꯗꯤ ꯃꯥꯗꯨ ꯏꯕ ꯂꯣꯏꯔꯕ꯭ꯔꯥ ꯂꯣꯏꯗ꯭ꯔꯤꯕ꯭ꯔꯥ ꯌꯦꯡꯁꯤꯟꯗꯅ, ꯑꯉꯥꯡꯗꯨꯗꯤ ꯃꯥꯒꯤ ꯂꯥꯏꯐꯇꯨꯗꯤ ꯃꯥꯡꯍꯜꯂꯦꯕ, which could have been a productive citizen, ꯏꯟꯗꯤꯌꯥꯒꯤ ꯑꯀꯟꯕ ꯃꯤ ꯑꯣꯏꯔꯝꯕ ꯌꯥꯕꯗꯣ, ꯃꯥꯒꯤ ꯂꯥꯏꯔꯤꯛ ꯇꯝꯐꯝꯗꯨꯗꯒꯤ ꯑꯗꯨꯝ ꯐꯦꯁꯤꯂꯤꯇꯤꯗꯣ ꯁꯨꯝ ꯄꯤꯔꯛꯇꯕꯗꯒꯤ ꯑꯗꯨꯝ ꯃꯥꯡꯅꯕꯒꯤ ꯃꯆꯥꯛ ꯑꯣꯏꯌꯦꯕ꯫ ꯑꯗꯨꯅ ꯑꯩꯈꯣꯏꯅ ꯋꯦꯜꯐꯤꯌꯥꯔ ꯁ꯭ꯀꯤꯝꯗ ꯄꯩꯁꯥꯗꯨ ꯄꯤꯔꯦ, ꯑꯗꯨ ꯄꯤꯔꯅꯤ, ꯑꯗꯨ ꯄꯤꯔꯅꯤ ꯀꯥꯏ ꯍꯥꯏꯔꯒ ꯀꯩꯁꯨ ꯍꯔꯥꯎꯗꯦꯕ꯫ Let us fight for our rights. ꯑꯩꯈꯣꯏꯅ ꯈꯜꯂꯤꯕꯁꯦ, ꯅꯣꯏꯅ ꯁꯦꯝꯄꯦꯊꯤ ꯌꯥꯝ ꯅꯨꯡꯁꯤꯗ, ꯑꯁ ꯅꯨꯡꯉꯥꯏꯇꯦꯗ ꯃꯥꯏ ꯑꯉꯥꯡꯗꯣ ꯀꯥꯏꯅ ꯍꯥꯏꯕꯤꯒꯅꯨ ꯁꯤꯅꯦꯕ꯫ Let us fight our rights. ꯑꯩꯈꯣꯏ ꯔꯥꯏꯠꯅꯤ ꯃꯁꯤ, ꯍ꯭ꯌꯨꯃꯦꯟ ꯕꯤꯡ ꯑꯃ ꯑꯣꯏꯅ ꯄꯣꯛꯑꯗꯤ ꯑꯩꯈꯣꯏꯁꯦ ꯇꯥꯏꯕꯪ ꯃꯤꯅꯤ ꯍꯥꯏꯕꯁꯤꯅꯤ ꯑꯩꯈꯣꯏꯅ ꯃꯌꯥꯝꯗ ꯌꯥꯝ ꯀꯟꯅ ꯊꯝꯖꯅꯤꯡꯉꯤ꯫ ꯌꯥꯝ ꯐꯖꯩ꯫ ꯋꯥꯈꯜꯂꯣꯟꯗꯣ ꯍꯥꯟꯅ ꯑꯩꯈꯣꯏꯒꯤ ꯆꯨꯝꯊꯣꯛꯄ ꯑꯃ ꯆꯪꯉꯤ ꯍꯥꯏꯕꯗꯨꯅꯤ ꯑꯩꯈꯣꯏꯒꯤ ꯊꯝꯕꯤꯔꯤꯁꯤ꯫ ꯑꯍꯥꯟꯕꯗ ꯑꯩꯈꯣꯏꯅ ꯊꯦꯡꯅꯔꯤꯕ ꯕꯦꯔꯤꯌꯔꯁꯤ ꯑꯦꯇꯤꯇ꯭ꯌꯨꯗꯤꯅꯦꯜ ꯕꯦꯔꯤꯌꯔ, ꯑꯩꯈꯣꯏꯒꯤ ꯋꯥꯈꯜꯂꯣꯟꯗ ꯁꯦꯔꯥꯟꯅꯅ ꯍꯟꯊꯕ ꯃꯤꯠꯌꯦꯡ ꯑꯃꯗ ꯌꯦꯡꯕꯒꯤ ꯋꯥꯈꯜꯂꯣꯟ ꯑꯃ ꯂꯩꯔꯤ꯫ ꯃꯁꯤꯅ ꯈ꯭ꯋꯥꯏꯗꯒꯤ ꯆꯥꯎꯕ ꯑꯗꯨꯒꯨꯝꯕ ꯑꯄꯟꯕ ꯈꯨꯔꯧꯗꯨ ꯑꯣꯏꯕꯅꯤꯅ ꯃꯁꯤꯃ ꯍꯥꯟꯅ ꯆꯨꯝꯊꯣꯛꯍꯟꯅꯤꯡꯕꯗꯨꯅꯤ꯫ ꯑꯗꯣ ꯑꯣꯖꯥ, ꯁꯤ ꯁꯨꯝꯗ ꯑꯩꯈꯣꯏ ꯂꯥꯛꯆꯅꯤꯡꯉꯤꯁꯤ ꯃꯊꯪꯗ ꯑꯩꯈꯣꯏꯒꯤ ꯑꯥꯔꯀꯤꯇꯦꯛꯆꯔꯦꯜ ꯂꯩꯔꯤꯕ ꯕꯦꯔꯤꯌꯔ ꯍꯥꯏꯇꯥꯔꯦ, ꯁ꯭ꯇ꯭ꯔꯛꯆꯔꯦꯜ ꯕꯦꯔꯤꯌꯔꯁꯤꯡꯁꯤ ꯃꯅꯤꯄꯨꯔꯒꯤ ꯀꯣꯟꯇꯦꯛꯁꯇ ꯌꯦꯡꯉꯒ ꯀꯗꯥꯏ ꯀꯗꯥꯏꯗ ꯃꯁꯤ ꯑꯩꯈꯣꯏꯅ ꯂꯩꯉꯥꯛꯁꯤꯅ ꯑꯊꯨꯕ ꯃꯇꯝꯗ ꯑꯩꯈꯣꯏꯒꯤ ꯐ꯭ꯔꯦꯟꯂꯤ ꯑꯣꯏꯕ ꯑꯗꯨꯒꯨꯝꯕ ꯑꯦꯟꯚꯥꯏꯔꯟꯃꯦꯟ ꯑꯃ, ꯕꯦꯔꯤꯌꯔ ꯐ꯭ꯔꯤ ꯑꯣꯏꯕ ꯑꯃ ꯂꯥꯛꯍꯟꯒꯦ ꯍꯥꯏ ꯇꯥꯔꯗꯤ ꯀꯗꯥꯏ ꯀꯗꯥꯏ ꯑꯦꯔꯤꯌꯥꯗ, ꯀꯔꯝ ꯀꯔꯝꯕ ꯁ꯭ꯇ꯭ꯔꯛꯆꯔꯗ, ꯀꯔꯝ ꯀꯔꯝꯕ ꯑꯥꯔꯀꯤꯇꯦꯛꯆꯔ ꯂꯩꯔꯤꯕ ꯀꯟꯁꯇ꯭ꯔꯛꯁꯟꯁꯤꯗ ꯃꯁꯤꯒꯤ ꯃꯔꯨꯑꯣꯏꯕ ꯑꯩꯈꯣꯏꯒꯤ PWD friendly ꯑꯣꯏꯕ ꯑꯗꯨꯒꯨꯝꯕ ꯀꯩꯅꯣ ꯑꯃ ꯑꯣꯏꯍꯟꯅꯤꯡꯕꯁꯤ ꯀꯗꯥꯏ ꯀꯗꯥꯏ ꯑꯦꯔꯤꯌꯥꯗ ꯍꯥꯟꯅ ꯇꯆ ꯇꯧꯍꯟꯅꯤꯡꯉꯤ? ꯃꯁꯤ ꯃꯔꯨ ꯑꯣꯏꯅ ꯑꯩꯈꯣꯏꯒꯤ ꯄꯕ꯭ꯂꯤꯛ ꯋꯥꯔꯛꯁ ꯗꯤꯄꯥꯔꯠꯃꯦꯟ ꯑꯩꯈꯣꯏ ꯂꯩꯔꯤ, ꯑꯗꯒꯤ ꯃꯍꯨꯠ, ꯃꯅꯤꯄꯨꯔ ꯑꯔꯕꯥꯟ ꯗꯤꯕꯂꯞꯃꯦꯟ ꯀꯩꯅꯣꯒꯤ ꯂꯩꯔꯤꯕ ꯈꯣꯠꯂꯤꯕ ꯃꯌꯥꯝꯁꯦ, ꯃꯣꯏ ꯑꯩꯈꯣꯏꯒꯤ ꯏꯝꯐꯥꯜ ꯃ꯭ꯌꯨꯅꯤꯁꯤꯄꯥꯂꯤꯇꯤꯒꯤ ꯃꯈꯣꯏꯒꯤ ꯕꯤꯜꯗꯤꯡ ꯕꯥꯏꯂꯣꯗꯁꯨ ꯌꯥꯎꯔꯤ꯫ ꯍꯥꯏꯕꯗꯤ 2013ꯒꯤ ꯀꯩꯅꯣꯁꯤꯗ ꯑꯩꯈꯣꯏꯒꯤ ꯍꯦꯟꯗꯤꯀꯦꯞ ꯐ꯭ꯔꯦꯟꯂꯤ ꯑꯣꯏꯕ ꯀꯩꯅꯣ ꯑꯣꯏꯕ ꯕꯤꯜꯗꯤꯡ ꯀꯟꯁꯇ꯭ꯔꯛꯁꯟ ꯇꯧꯅꯅꯕꯒꯤꯗꯃꯛ ꯑꯩꯈꯣꯏꯒꯤ ꯔꯦꯝꯞ ꯍꯥꯞꯀꯗꯕꯅꯤ ꯄꯕ꯭ꯂꯤꯛ ꯄ꯭ꯂꯦꯁ ꯀꯩꯅꯣꯁꯤꯡꯗ, ꯑꯗꯨꯒ ꯑꯣꯗꯤꯇꯣꯔꯤ ꯁꯥꯎꯟ ꯁꯤꯁꯇꯦꯝꯁꯤꯡ, ꯑꯗꯨꯒ ꯉꯁꯥꯏꯒꯤ ꯑꯩꯈꯣꯏꯒꯤ ꯀꯔꯕ ꯍꯥꯏꯇꯥꯔꯦ, ꯑꯩꯈꯣꯏ ꯕ꯭ꯂꯥꯏꯟꯁꯤꯡꯅ ꯋꯥꯏꯀꯦꯟ ꯄꯥꯏꯔꯒ ꯂꯥꯛꯄ ꯃꯇꯝꯗ ꯏꯔꯥꯏ ꯂꯥꯏꯅ ꯃꯈꯣꯏꯅ ꯈꯣꯡꯅ ꯅꯦꯠꯄ ꯃꯇꯝꯗ ꯁꯤ ꯃꯇꯥꯏꯅꯤ, ꯑꯗꯒꯤ ꯃꯌꯥꯏꯅꯤ ꯍꯥꯏꯕꯗꯨ ꯈꯪꯅꯅꯕꯒꯤ, ꯑꯗꯒꯤ ꯁꯥꯎꯟꯁꯤꯁꯨ ꯃꯈꯣꯟ, ꯁ꯭ꯇꯣꯟꯒ ꯍꯧꯖꯤꯛ ꯃꯇꯥꯏꯒ ꯃꯌꯥꯏꯒꯒꯤ ꯃꯈꯣꯟꯁꯦ ꯑꯩꯈꯣꯏꯗ ꯋꯥꯏꯀꯦꯟ ꯁ꯭ꯇꯤꯛꯁꯤꯅ ꯊꯦꯡꯕ ꯃꯇꯝꯗ ꯃꯈꯣꯟ ꯑꯝꯇ ꯃꯥꯟꯗꯦꯕ꯫ ꯁꯤ ꯃꯥꯟꯅꯗꯅꯕ ꯑꯗꯨꯒꯨꯝꯕꯒꯤ ꯁꯦꯝꯒꯗꯕꯅꯤ ꯈꯣꯠꯀꯗꯕꯅꯤ ꯒꯥꯏꯗꯂꯥꯏꯟ ꯈꯔ ꯌꯥꯎꯔꯤ, ꯑꯗꯨ ꯐꯣꯂꯣ ꯇꯧꯗꯕ꯫ ꯔꯨꯜꯗꯤ ꯉꯁꯥꯏ ꯁꯦꯝꯕꯤꯔꯦ ꯍꯥꯏꯗꯣ, ꯑꯗꯨꯒ ꯐꯣꯂꯣꯗꯣ ꯇꯧꯕꯤꯗꯕꯒꯤ ꯋꯥꯅꯦ꯫ ꯐꯣꯂꯣ ꯇꯧꯗ꯭ꯔꯤꯁꯤꯒꯤ ꯃꯔꯝꯁꯨ ꯉꯁꯥꯏꯒꯤ ꯃꯥꯒꯤ ꯗꯔꯀꯥꯔ ꯂꯩꯕ ꯃꯥꯒꯤ ꯕꯖꯦꯇꯔꯤ ꯀꯩꯅꯣ ꯁꯄꯣꯔꯠꯇꯨ ꯍꯥꯞꯄꯤꯗꯕ ꯍꯥꯏꯇꯥꯔꯦ ꯐꯖꯅ꯫ ꯅꯤꯡꯁꯤꯡꯕꯤꯗꯕ ꯈ꯭ꯋꯥꯏꯗꯒꯤ ꯅꯦꯒ꯭ꯂꯦꯛꯇꯦꯠ ꯀꯝꯃ꯭ꯌꯨꯅꯤꯇꯤ ꯍꯥꯏꯔꯒꯗꯤ ꯑꯩꯈꯣꯏ ꯗꯤꯁꯦꯕꯜ ꯀꯝꯃ꯭ꯌꯨꯅꯤꯇꯤꯁꯤ ꯑꯣꯏꯔꯝꯒꯅꯤ ꯑꯩꯈꯣꯏ ꯁꯣꯁꯥꯏꯇꯤꯁꯤꯗ꯫ ꯑꯗꯨꯅ ꯃꯁꯤꯅ ꯃꯔꯝ ꯑꯣꯏꯔꯒ ꯍꯧꯖꯤꯛꯀꯤ ꯑꯩꯈꯣꯏꯒꯤ PWD ꯑꯩꯈꯣꯏꯒꯤ ꯍꯧꯖꯤꯛ ꯅꯦꯁꯅꯦꯜ ꯕꯤꯜꯗꯤꯡ ꯀꯣꯗ ꯑꯩꯈꯣꯏ ꯂꯩꯔꯦ, 2016ꯒꯤ ꯑꯃꯦꯟꯃꯦꯟꯁꯤꯗꯁꯨ ꯌꯥꯝ ꯃꯌꯦꯛ ꯁꯦꯡꯅ ꯌꯥꯎꯔꯦ꯫ ꯑꯩꯈꯣꯏꯒꯤ ꯊꯣꯡꯁꯤ ꯌꯨꯝ ꯑꯃ ꯁꯥꯕ ꯃꯇꯝꯗ ꯅꯠꯇ꯭ꯔꯒ ꯑꯣꯐꯤꯁ ꯑꯃ ꯁꯦꯝꯕ ꯃꯇꯝꯗ ꯃꯥꯒꯤ ꯊꯣꯡꯗꯣ ꯀꯌꯥ ꯌꯥꯝꯅ ꯂꯥꯎꯒꯅꯤ, ꯑꯗꯨꯒ ꯔꯦꯝꯁꯤꯅ ꯀꯌꯥ ꯌꯥꯝꯅ ꯋꯥꯡꯒꯅꯤ, ꯀꯌꯥꯝ ꯄꯥꯛꯀꯅꯤ, ꯑꯗꯨꯒ ꯑꯩꯈꯣꯏꯒꯤ ꯊꯣꯡꯒꯤ ꯄꯨꯅꯥ ꯅꯣꯛꯁꯤ ꯀꯌꯥꯝ ꯋꯥꯡꯅ ꯄꯥꯟꯒꯅꯤ, ꯍꯥꯏꯗꯤ ꯋꯤꯜ ꯆꯤꯌꯔ ꯊꯧꯕ ꯃꯤ ꯑꯃꯅ ꯊꯣꯡꯗꯣ ꯏꯔꯥꯏ ꯂꯥꯏꯅ ꯍꯥꯡꯗꯣꯛ ꯌꯥꯅꯅꯕ, ꯑꯗꯒꯤ ꯃꯥꯒꯤ ꯕꯦꯁꯤꯟ, ꯋꯥꯁꯔꯨꯝꯒꯤ ꯀꯩꯒꯤ ꯃꯌꯥꯝꯁꯤ ꯀꯌꯥꯝ ꯋꯥꯡꯅ ꯄꯥꯟꯒꯅꯤ, ꯀꯃꯥꯏꯅ ꯁꯥꯏꯖ ꯀꯌꯥꯝꯅ ꯁ꯭ꯄꯦꯁ ꯂꯩꯍꯟꯒꯅꯤ ꯇꯣꯏꯂꯦꯠ ꯃꯅꯨꯡ, ꯑꯗꯒꯤ ꯑꯣꯐꯤꯁꯀꯤ ꯑꯦꯟꯇ꯭ꯔꯥꯟꯁꯁꯤ, ꯄꯥꯔꯀꯤꯡ ꯁ꯭ꯄꯦꯁꯁꯤ ꯑꯩꯈꯣꯏ ꯑꯣꯐꯤꯁꯀꯤ ꯑꯦꯟꯇ꯭ꯔꯥꯟꯁꯀ ꯀꯌꯥꯝ ꯂꯥꯞꯅꯒꯅꯤ ꯍꯥꯏꯕꯅꯆꯤꯡꯕ ꯇꯣꯉꯥꯟ ꯇꯣꯉꯥꯟꯕ ꯃꯥꯒꯤ ꯒꯥꯏꯗꯂꯥꯏꯟꯁ ꯃꯌꯥꯝ ꯄꯤꯔꯤ ꯍꯥꯏꯇꯥꯔꯦ꯫ ꯁꯤꯁꯤꯕꯨ ꯑꯩꯈꯣꯏꯅ ꯐꯖꯅ ꯑꯩꯈꯣꯏꯒꯤ ꯄꯕ꯭ꯂꯤꯛ ꯋꯥꯔꯛꯁ ꯗꯤꯄꯥꯔꯠꯃꯦꯟ, ꯃꯍꯨꯠꯀꯤ, ꯑꯗꯒꯤ ꯍꯥꯏꯔꯤꯕꯁꯤꯡꯁꯤꯅ ꯐꯖꯅ ꯑꯟꯗꯔꯁꯇꯦꯟ ꯇꯧꯕꯤꯔꯒ ꯅꯧꯅ ꯁꯦꯝꯒꯠꯂꯛꯏꯕ ꯑꯩꯈꯣꯏ ꯁ꯭ꯇ꯭ꯔꯛꯆꯔꯁꯤꯡ, ꯑꯗꯨꯒ ꯍꯧꯖꯤꯛ ꯂꯩꯔꯤꯕ ꯁ꯭ꯇ꯭ꯔꯛꯆꯔꯁꯤꯡꯁꯦ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯩꯈꯣꯏꯒꯤ ꯍꯧꯗꯣꯛꯄꯤꯈꯤꯕ ꯑꯩꯈꯣꯏꯒꯤ ꯑꯦꯛꯁꯦꯁꯤꯕꯤꯂꯤꯇꯤ ꯏꯟꯗꯤꯌꯥ ꯀꯦꯝꯄꯦꯟ, ꯑꯩꯈꯣꯏꯒꯤ ꯁꯨꯒꯝ ꯚꯥꯔꯠ ꯑꯚꯤꯌꯥꯟ ꯍꯥꯏꯅ 2015ꯒꯤ 3 ꯗꯤꯁꯦꯝꯕꯔꯗ ꯍꯧꯗꯣꯛꯄꯤꯈꯤꯕ, ꯑꯗꯣ 2022 ꯐꯥꯎ ꯑꯩꯈꯣꯏ ꯇꯥꯔꯒꯦꯠ ꯊꯝꯃꯤꯕ, ꯍꯥꯏꯔꯤꯕꯗꯤ ꯁꯤꯗꯩꯁꯤꯗ 50% of the Indian cities ꯍꯥꯏꯇꯥꯔꯦ, ꯁꯤ ꯂꯣꯏꯅ ꯑꯦꯛꯁꯦꯁꯤꯕꯜ ꯑꯣꯏꯍꯟꯒꯅꯤ ꯍꯥꯏꯕꯒꯤ ꯀꯩꯅꯣꯁꯤꯗ ꯑꯩꯈꯣꯏ ꯏꯝꯐꯥꯜꯁꯨ ꯌꯥꯎꯏ꯫ ꯑꯩꯈꯣꯏ ꯁꯤꯗꯩꯁꯤꯗ ꯍꯧꯖꯤꯛ ꯐꯥꯎꯕꯗꯤ ꯊꯕꯛ ꯊꯣꯏꯅ ꯂꯧꯈꯠꯄꯒꯤ ꯃꯃꯤꯗꯤ ꯑꯩꯈꯣꯏ ꯎꯕ ꯐꯪꯗ꯭ꯔꯤ꯫ ꯑꯩꯈꯣꯏꯒꯤ ꯏꯃꯥ ꯀꯩꯊꯦꯜꯒꯤ ꯑꯩꯈꯣꯏ ꯔꯦꯝ ꯀꯩꯀꯩ ꯑꯝꯇ ꯌꯥꯎꯗ꯭ꯔꯤ꯫ ꯑꯗꯒꯤ ꯄꯕ꯭ꯂꯤꯛ ꯇꯣꯏꯂꯦꯠ ꯁꯨꯂꯥꯞ ꯂꯩꯔꯤꯕ ꯑꯩꯈꯣꯏꯒꯤ ꯕꯖꯥꯔꯒꯤꯁꯤ ꯑꯩꯈꯣꯏ ꯁꯤ ꯑꯦꯛꯁꯦꯁꯤꯕꯤꯂꯤꯇꯤ ꯂꯩꯇ꯭ꯔꯤ꯫ ꯇꯣꯏꯂꯦꯠꯁꯤꯡꯁꯤ ꯂꯣꯏꯅꯃꯛ ꯑꯩꯈꯣꯏ ꯏꯟꯗꯤꯌꯟ ꯀꯨꯃꯨꯠꯁꯤꯡ ꯂꯣꯏꯅ ꯂꯩ, ꯑꯗꯨꯒ ꯍꯦꯟꯗꯤꯀꯦꯞꯀꯤ ꯋꯦꯁꯇꯔꯟ ꯀꯨꯃꯨꯠ ꯄꯥꯜꯂꯒ ꯑꯩꯈꯣꯏꯒꯤ ꯋꯤꯜ ꯆꯤꯌꯔ ꯊꯧꯖꯤꯟꯕ ꯌꯥꯕꯒꯤ ꯃꯑꯣꯡꯗꯨ ꯑꯣꯏꯗꯦ꯫ ꯁꯝ ꯁꯝꯅ ꯍꯥꯏꯔꯕꯗ ꯑꯩꯈꯣꯏꯒꯤ ꯂꯩꯔꯤꯁꯤꯡꯁꯦ ꯑꯩꯈꯣꯏꯒꯤ ꯕꯥꯏꯂꯣꯗꯗꯤ ꯂꯩꯔꯦ, ꯑꯗꯨꯒ ꯆꯦꯗꯗꯤ ꯃꯗꯨ ꯇꯥ ꯂꯩꯔꯦ, ꯑꯦꯛ ꯂꯩꯔꯦ꯫ ꯇꯧꯕꯇꯕꯨ ꯔꯤꯌꯦꯂꯤꯇꯤꯗꯗꯤ ꯑꯝꯇ ꯎꯗ꯭ꯔꯤ ꯍꯥꯏꯕꯗꯨꯅꯤ ꯍꯧꯖꯤꯛ ꯑꯣꯖꯥ ꯖꯁꯣꯄꯇꯅ ꯊꯝꯕꯤꯗꯨꯅꯤ꯫ ꯑꯩꯈꯣꯏꯒꯤ ꯏꯚꯟ ꯄꯕ꯭ꯂꯤꯛꯀꯤ ꯂꯩꯔꯤꯕ ꯇꯣꯏꯂꯦꯠ ꯁꯤꯗꯩꯁꯤꯗ ꯑꯩꯈꯣꯏ PWDꯅ ꯏꯂꯥꯏ ꯂꯥꯏꯅ ꯃꯗ ꯆꯪꯁꯤꯜꯂꯒ ꯃꯥꯒꯤ ꯇꯧꯐꯝ ꯊꯣꯛꯄ ꯇꯧꯔꯒ ꯊꯣꯛꯂꯛꯄ ꯌꯥꯕꯒꯤ ꯑꯗꯨꯝꯕ ꯈꯨꯗꯣꯡꯆꯥꯕ ꯂꯩꯇꯕꯅꯤꯅ ꯃꯗꯨ ꯍꯣꯠꯅꯔꯤ ꯃꯌꯥꯝꯁꯦ ꯑꯃꯔꯣꯝꯗꯗꯤ ꯏꯆꯥꯝ ꯆꯥꯝꯊꯣꯛꯄꯗꯧꯅ ꯇꯧꯔꯤ ꯍꯥꯏꯕꯒꯤ ꯋꯥꯈꯜꯂꯣꯟꯗꯨꯅꯦ ꯊꯝꯕꯤꯔꯤꯁꯦ꯫ ꯑꯗꯨꯅꯅꯤ ꯉꯁꯤꯒꯤ ꯁꯤꯒꯨꯝꯕ ꯗꯤꯁꯀꯁꯟꯁꯤꯗ ꯑꯩꯈꯣꯏꯅ ꯄꯨꯈꯠꯆꯅꯤꯡꯉꯤꯁꯤ, ꯍꯣꯏ, ꯂꯩꯉꯥꯛꯅꯗꯤ ꯊꯕꯛ ꯊꯧꯔꯝ ꯀꯌꯥ ꯑꯃꯕꯨꯗꯤ PWDꯒꯤꯗꯃꯛꯇ ꯄꯥꯏꯈꯠꯄꯤꯔꯤ, ꯑꯗꯨꯃꯛꯄꯨ ꯑꯗꯨꯒꯤꯁꯨ ꯃꯊꯛꯇ ꯑꯩꯈꯣꯏꯅ ꯍꯦꯟꯅ ꯇꯧꯍꯟꯖꯅꯤꯡꯉꯤꯁꯤ, ꯂꯩꯔꯤꯕ ꯑꯦꯟꯚꯥꯏꯔꯟꯃꯦꯟ, ꯌꯨꯝꯗ ꯁꯨꯝ ꯂꯩꯁꯤꯟꯕꯗꯤ ꯌꯥꯗꯕꯅꯤꯅ, ꯃꯥꯅ ꯃꯄꯥꯟ ꯊꯣꯛꯂꯛꯀꯗꯧꯔꯤꯕꯅꯤꯅ, ꯁꯣꯁꯥꯏꯇꯤꯁꯤꯗ ꯇꯤꯜꯂꯛꯀꯗꯧꯔꯤꯕꯅꯤꯅ, ꯃꯗꯨ ꯌꯨꯝꯗꯒꯤ ꯊꯣꯛꯂꯛꯄ ꯃꯇꯝꯗ ꯄꯔꯁꯟ ꯋꯤꯠ ꯗꯤꯁꯦꯕꯤꯂꯤꯇꯤꯁꯤꯡꯅ ꯏꯂꯥꯏ ꯂꯥꯏꯅ ꯃꯅꯤꯡ ꯇꯝꯅ, ꯑꯌꯦꯠꯄ ꯌꯥꯎꯗꯅ, ꯀꯅꯥꯝꯇꯒꯤ ꯃꯇꯦꯡ ꯌꯥꯎꯗꯅ ꯏꯂꯥꯏ ꯂꯥꯏꯅ ꯆꯠꯊꯣꯛ ꯆꯠꯁꯤꯟꯕꯕꯨ ꯑꯣꯏꯔꯣ, ꯀꯩꯒꯨꯝꯕ ꯑꯃ ꯇꯧꯅꯤꯡꯕ ꯃꯇꯝꯗ ꯃꯗꯨ ꯏꯂꯥꯏ ꯂꯥꯏꯅ ꯄꯥꯡꯊꯣꯛꯄ ꯌꯥꯅꯅꯕꯒꯤ ꯑꯗꯨꯒꯨꯝꯕ ꯁ꯭ꯇꯦꯞꯁꯦ ꯍꯧꯖꯤꯛꯇꯒꯤ ꯂꯧꯍꯧꯗ꯭ꯔꯒꯗꯤ, ꯍꯧꯖꯤꯛ ꯁꯥꯔꯤꯕ ꯒꯚꯔꯟꯃꯦꯟꯠꯅ ꯄꯥꯏꯈꯠꯂꯤꯕ ꯄ꯭ꯔꯣꯖꯦꯛꯁꯤꯡꯁꯤꯗ, ꯕꯤꯜꯗꯤꯡꯁꯤꯡꯁꯤꯗ ꯃꯗꯨꯒꯤ ꯄ꯭ꯔꯣꯚꯤꯖꯟꯗꯨ, ꯃꯗꯨꯒꯤ ꯀꯩꯅꯣꯗꯨ ꯌꯥꯎꯍꯧꯗ꯭ꯔꯒꯗꯤ ꯍꯌꯦꯡ ꯇꯨꯡ ꯀꯣꯏꯗ ꯆꯠꯄ ꯌꯥꯔꯣꯏꯗꯕꯒꯤ ꯑꯃ ꯂꯩꯕꯅꯤꯅ, ꯁꯤꯒꯨꯝꯕꯁꯤ ꯌꯦꯡꯁꯤꯟꯕꯤꯍꯧꯔꯒ ꯄꯥꯏꯈꯠꯍꯟꯅꯤꯡꯉꯤ꯫ ꯑꯗꯨꯒ ꯌꯥꯝꯅ ꯃꯔꯨ ꯑꯣꯏꯅ PWDꯒꯤ ꯐ꯭ꯔꯦꯟꯂꯤ ꯑꯣꯏꯕ ꯑꯗꯨꯒꯨꯝꯕ ꯑꯦꯟꯚꯥꯏꯔꯟꯃꯦꯟ ꯑꯃ, ꯕꯦꯔꯤꯌꯔ ꯐ꯭ꯔꯤ ꯑꯦꯟꯚꯥꯏꯔꯟꯃꯦꯟ ꯑꯃ ꯑꯩꯈꯣꯏ ꯁꯦꯝꯒꯠꯄꯗ ꯏꯝꯐꯥꯜꯁꯨ ꯌꯥꯎꯔꯤ ꯍꯥꯏꯕꯅꯤꯅ, ꯃꯁꯤꯒꯤ ꯊꯕꯛꯁꯤ ꯍꯦꯟꯅ ꯃꯤꯠꯌꯦꯡ ꯆꯪꯍꯟꯅꯤꯡꯉꯤ ꯍꯥꯏꯕ ꯋꯥꯐꯝꯗꯨꯅꯤ ꯊꯝꯖꯅꯤꯡꯉꯤꯁꯦ꯫ ꯌꯥꯝ ꯅꯨꯡꯉꯥꯏꯖꯩ꯫ ꯑꯣꯖꯥ ꯁꯝꯖꯥꯏ, ꯑꯣꯖꯥ ꯖꯁꯣꯕꯟꯗ ꯑꯃꯗꯤ ꯑꯣꯖꯥ ꯁꯔꯠ ꯀꯨꯃꯥꯔꯅ ꯁꯤ ꯂꯦꯡꯁꯤꯟꯕꯤꯔꯛꯑꯒ ꯗꯤꯁꯀꯁꯟꯁꯤ ꯃꯇꯦꯛ ꯈꯤꯇꯪ ꯂꯧꯖ ꯌꯥꯕ꯭ꯔꯥ? ꯃꯤꯅꯤꯠ ꯐꯥꯗꯕꯤꯗ ꯍꯥꯏꯕ ꯑꯩꯈꯣꯏ ꯄꯨꯡ ꯈꯤꯇꯪ ꯀꯩꯅꯣ ꯇꯧꯕꯅꯦ꯫ ꯍꯧꯖꯤꯛꯀꯤ ꯕꯥꯏꯂꯣꯁꯗ ꯂꯩꯕꯁꯦ, Central Public Works Department, Ministry of Urban Affairs and Employmentꯁꯤꯅ ꯍꯥꯟꯅ ꯔꯨꯜꯁꯦ ꯂꯣꯏ ꯁꯦꯝꯗꯣꯛꯑꯕꯅꯦ꯫ ꯏꯟꯆꯤ ꯑꯁꯨꯛ ꯂꯧꯍꯧꯒꯗꯕꯅꯤ ꯊꯣꯡ ꯄꯥꯟꯕꯗ, ꯀꯩꯅꯣꯗ ꯕꯤꯜꯗꯤꯡꯒꯤ ꯀꯟꯁꯇ꯭ꯔꯛꯁꯟ ꯃꯌꯥꯝꯁꯤꯒꯤ ꯔꯨꯜꯁ ꯃꯌꯥꯝ ꯑꯃ ꯒꯥꯏꯗꯂꯥꯏꯟꯁ ꯑꯣꯏꯅ ꯐꯣꯡꯉ ꯂꯩꯔꯕꯅꯦꯕ꯫ ꯁꯤ ꯇꯧꯒꯗꯕꯅꯤ, ꯁꯤ ꯇꯧꯒꯗꯕꯅꯦꯕ construction. Apart from that, even ꯍꯣꯇꯦꯜꯗꯁꯨ ꯆꯥꯛ ꯆꯥꯐꯝ ꯅꯠꯇ꯭ꯔꯒ ꯑꯦꯅꯤ ꯑꯩꯈꯣꯏ ꯏꯝꯐꯥꯜ ꯏꯚꯤꯅꯤꯡꯗ ꯍꯥꯏꯔꯦꯅꯦ, ꯇꯦꯕꯜ ꯇꯔꯦꯠ ꯇꯔꯦꯠ ꯃꯇꯨꯡꯗꯗꯤ ꯇꯦꯕꯜ ꯑꯃꯗꯤ ꯆꯧꯀꯤ ꯌꯥꯎꯗꯕ ꯊꯥꯒꯗꯕꯅꯤ ꯀꯥ ꯍꯥꯏꯕꯒꯨꯝꯕ ꯔꯨꯜꯁꯤꯗ ꯂꯣꯏ ꯄꯜꯂꯤꯕꯅꯤꯀꯣ ꯍꯥꯏꯁꯦ꯫ ꯃꯤꯟꯁ ꯍꯨꯏꯜ ꯆꯤꯌꯔꯗꯨꯒꯤ ꯃꯥꯒꯤ ꯆꯥꯅꯅꯕꯒꯤ ꯀꯩꯅꯣ, ꯑꯩꯈꯣꯏꯒꯤ ꯇꯦꯕꯜꯒꯤ ꯍꯩꯠ ꯃꯥꯒ ꯆꯥꯅꯅꯕ, ꯑꯗꯒꯤ ꯚꯤꯖꯨꯋꯦꯜ ꯏꯝꯄꯦꯌꯔ ꯑꯣꯏꯔꯕ ꯑꯗꯨꯒꯨꯝꯕ ꯃꯤ ꯑꯃꯅ ꯂꯥꯛꯑꯀꯥꯟꯗ ꯃꯉꯣꯟꯗ ꯑꯣꯕꯁꯇ꯭ꯔꯛꯁꯟ ꯉꯥꯛꯇ ꯏꯚꯟ ꯍꯧꯖꯤꯛꯀꯤ ꯂꯝꯕꯤꯗꯁꯨ ꯉꯥꯏꯔꯦ, ꯑꯩꯈꯣꯏ ꯁ꯭ꯃꯥꯔꯠ ꯁꯤꯇꯤꯒ ꯂꯥꯛꯄꯗꯁꯨ ꯑꯗꯨꯝ ꯉꯥꯏꯔꯦꯕ꯫ ꯐꯨꯠꯄꯥꯠꯅꯦꯅ ꯂꯩꯔꯒꯗꯤ ꯑꯗꯨ ꯎ ꯑꯃ ꯍꯦꯛ ꯊꯥꯖꯤꯜꯂꯝꯕꯒꯨꯝꯕ, ꯁꯤ ꯑꯗꯨꯝ ꯊꯣꯛꯏꯗꯅ꯫ ꯌꯨꯖꯔ ꯐ꯭ꯔꯦꯟꯂꯤ, ꯑꯩꯈꯣꯏꯒꯤ PWD friendly ꯑꯣꯏꯗ꯭ꯔꯤ ꯍꯥꯏꯕꯗꯨꯅꯤ꯫ ꯑꯣꯏꯗ꯭ꯔꯤ꯫ ꯏꯟꯚꯥꯏꯔꯟꯃꯦꯟꯠ ꯑꯗꯣ ꯑꯣꯏꯍꯟꯅꯅꯕꯒꯤ꯫ ꯄ꯭ꯂꯁ ꯑꯩ ꯁꯤꯗ ꯉꯁꯥꯏꯒꯤ ꯁꯥꯏꯟ ꯂꯦꯡꯒ꯭ꯋꯦꯖ ꯇꯧꯔꯤ ꯁꯨꯃꯥꯏꯅ ꯚꯤꯖꯨꯋꯦꯜ ꯏꯝꯄꯦꯌꯔꯃꯦꯟꯠꯁꯨ ꯑꯣꯗꯤꯑꯣ ꯁꯤꯁꯇꯦꯝ, ꯑꯣꯗꯤꯇꯔꯤ ꯁꯝ ꯁꯤꯒꯅꯦꯜꯁ ꯑꯃ, ꯃꯐꯝꯁꯦ ꯀꯩꯅꯣ ꯌꯧꯔꯦ, ꯇꯣꯏꯂꯦꯠ ꯌꯧꯔꯦ ꯀꯥꯏꯅ ꯑꯦꯅꯥꯎꯟꯁꯃꯦꯟꯠꯅꯤ ꯈꯪꯗꯦ, ꯑꯦ ꯀꯥꯏꯟ ꯑꯣꯐ ꯑꯦꯂꯥꯔꯝꯅꯤ ꯈꯪꯗꯦ, ꯁꯤ ꯑꯗꯨꯅꯤ, ꯁꯤ ꯑꯗꯨꯅꯤ ꯈꯪꯅꯅꯕ ꯁꯥꯎꯟꯗ꯫ ꯕꯤꯀꯣꯖ ꯑꯩꯈꯣꯏꯒꯤ ꯁꯦꯟꯁꯔꯤ ꯑꯣꯔꯒꯥꯟ ꯑꯌꯥꯕꯗꯣ, ꯑꯗꯨꯒꯤ ꯀꯝꯃꯨꯅꯤꯀꯦꯁꯟ ꯑꯃꯁꯦ ꯀꯝꯃꯨꯅꯤꯀꯦꯠ ꯇꯧꯕ ꯌꯥꯅꯅꯕꯒꯤ ꯑꯗꯨꯒꯨꯝꯕ ꯄꯥꯝꯕꯩꯗꯨ ꯊꯝꯕꯤꯗ꯭ꯔꯒꯗꯤ ꯑꯩꯈꯣꯏꯒꯤ PWDꯒꯤ ꯀꯝꯃ꯭ꯌꯨꯅꯤꯇꯤꯁꯤꯕꯨ ꯍꯦꯟꯅ ꯗꯤꯁꯀ꯭ꯔꯤꯃꯤꯅꯦꯠ ꯇꯧꯕꯔꯣꯝꯗ ꯑꯣꯏꯅ ꯄꯨꯈꯤꯕ ꯌꯥꯕꯅ, ꯃꯁꯤ ꯌꯥꯔꯒꯗꯤ ꯂꯩꯉꯥꯛꯁꯤꯅꯁꯨ ꯄꯥꯏꯈꯠꯄꯤꯕ ꯊꯕꯛ ꯊꯧꯔꯝꯁꯤꯡꯗ ꯃꯁꯤꯒꯤ ꯋꯥꯈꯜꯂꯣꯟꯁꯤ ꯊꯝꯕꯤꯔꯒ ꯇꯨꯡ ꯀꯣꯏꯅ ꯆꯠꯄ ꯌꯥꯅꯅꯕꯒꯤ ꯊꯕꯛ ꯊꯧꯔꯝꯁꯤ ꯄꯥꯏꯈꯠꯄꯤꯌꯨ ꯍꯥꯏꯕꯅꯤ꯫ ꯑꯣꯖꯥ ꯍꯣꯝꯕꯨ ꯑꯃꯨꯛꯀ ꯍꯟꯅ ꯊꯥꯒꯠꯆꯕ ꯐꯣꯡꯗꯣꯛꯆꯩ꯫ ꯑꯗꯨꯒ ꯂꯣꯏꯅꯅ RK ꯂꯦꯅꯤꯕꯨꯁꯨ ꯉꯁꯤꯒꯤ ꯑꯁꯤꯒꯨꯝꯂꯕ ꯗꯤꯁꯀꯁꯟ ꯑꯁꯤ ꯑꯩꯈꯣꯏꯒꯤ PWDꯁꯤꯡꯗ ꯌꯥꯝꯅ ꯃꯔꯤꯛ ꯆꯨꯝꯅ ꯌꯧꯍꯟꯕꯒꯤꯗꯃꯛꯇ RK ꯂꯦꯅꯤꯕꯨꯁꯨ ꯑꯃꯨꯛꯀ ꯊꯥꯒꯠꯆꯕ ꯐꯣꯡꯗꯣꯛꯆꯔꯤ꯫ ꯂꯣꯏꯅꯅ ꯃꯤꯠꯌꯦꯡ ꯇꯥꯕꯤꯔꯤꯕꯁꯤꯡꯕꯨꯁꯨ ꯉꯁꯤꯒꯤ ꯑꯣꯏꯅꯗꯤ ISTVꯒꯤ ꯗꯤꯁꯀꯁꯟ ꯑꯋꯥꯔ ꯃꯇꯥꯡ ꯁ꯭ꯋꯥꯏꯗ ꯂꯣꯏꯁꯤꯟꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯈꯨꯔꯨꯝꯖꯔꯤ꯫